ꯍꯜꯂꯣ꯫ ꯂꯝꯗꯝꯁꯤꯒꯤ ꯃꯥꯏꯀ꯭ꯔꯣꯐꯣꯟ ꯈꯤꯇꯪ ꯊꯦꯡꯒꯠꯂꯣ꯫ ꯂꯥꯏꯒꯤ ꯁꯛꯇꯥ ꯂꯝꯗꯥꯁꯤꯡ, ꯌꯨꯅꯤꯌꯟ ꯀꯥꯎꯟꯁꯤꯜ ꯑꯩꯈꯣꯏꯅ ꯇꯥꯕꯗ ꯂꯥꯏꯒꯤ ꯁꯛꯇꯥ ꯂꯝꯗꯥꯅꯤ ꯇꯥꯏ꯫ ꯉꯁꯤꯒꯤ ꯊꯧꯔꯝꯁꯤꯗ ꯏꯃꯥ ꯏꯕꯦꯟꯗꯗꯤ ꯑꯩꯒꯤ ꯃꯤꯁꯦ ꯌꯥꯝ, ꯑꯩꯒꯤ ꯑꯣꯏꯅꯗꯤ ꯃꯤꯁꯦ ꯌꯥꯝ ꯌꯥꯝꯅ ꯂꯧꯋꯤ, ꯃꯔꯝꯗꯤ ꯑꯊꯣꯏꯕ ꯃꯤ ꯉꯥꯛꯇꯅꯤ꯫ ꯉꯁꯤ ꯑꯩꯈꯣꯏꯒꯤ ꯏꯔꯛꯇ ꯂꯦꯡꯁꯤꯟꯕꯤꯔꯤꯕ, ꯑꯩꯈꯣꯏꯅꯗꯤ ꯋꯥ ꯌꯥꯝꯅ ꯇꯥꯕ ꯃꯣꯏꯒꯤ ꯃꯔꯝꯗ, ꯇꯥꯃꯣ ꯅꯤꯂꯃꯅꯤ, ꯆꯤꯡꯃꯨꯖꯕꯤꯁꯦ ꯇꯥꯃꯣ ꯅꯤꯂꯃꯅꯤ, ꯃꯈꯣꯏꯅ ꯏꯂꯦꯛꯇꯦꯗ ꯑꯣꯏꯅ ꯀꯥꯔꯤꯕꯁꯦ ꯑꯩꯈꯣꯏ ꯏꯀꯥꯏ ꯈꯨꯝꯅꯕ ꯐꯪꯗꯕꯒꯤ ꯃꯤ ꯌꯥꯝꯅ ꯌꯥꯔꯒ ꯂꯥꯛꯄ ꯑꯃꯅꯤ꯫ ꯃꯈꯣꯏ ꯌꯥꯎꯔꯕ ꯍꯥꯏꯕꯁꯦ ꯂꯩꯕꯥꯛ ꯃꯤꯌꯥꯝꯁꯤꯅ ꯑꯩꯈꯣꯏꯕꯨ ꯂꯥꯎꯊꯣꯛꯄꯤꯅꯦꯅ ꯈꯜꯂꯤ꯫ ꯑꯅꯤꯁꯨꯕꯗ ꯑꯩꯒꯤ ꯏꯌꯥꯝꯕ ꯑꯃꯁꯨꯡ ꯔꯦꯚꯔꯦꯟ ꯌꯥꯎꯕꯤꯔꯤ꯫ ꯑꯣꯅꯔꯦꯕꯜ ꯍꯥꯏꯕꯁꯦ ꯏꯚꯟ ꯏꯂꯦꯛꯇꯦꯗ ꯃꯦꯝꯕꯔ ꯈꯨꯗꯤꯡꯃꯛꯁꯦ ꯑꯩꯈꯣꯏꯅ ꯏꯀꯥꯏ ꯈꯨꯝꯅꯕ ꯐꯪꯐꯝ ꯊꯣꯛꯏ꯫ ꯃꯔꯝꯗꯤ ꯑꯩꯈꯣꯏꯅ ꯀꯔꯤꯒꯤꯗꯃꯛꯇ ꯑꯣꯅꯔꯦꯕꯜ ꯍꯥꯏꯅꯣ ꯍꯥꯏꯁꯦ ꯁꯪꯕꯤꯙꯥꯟꯗ ꯌꯥꯎꯔꯒ ꯂꯩꯕ ꯋꯥꯐꯝ ꯑꯃꯅ ꯉꯁꯤꯒꯤ ꯂꯥꯏꯅꯤꯡ ꯑꯇꯩꯒꯤ ꯊꯧꯖꯥꯜ ꯅꯠꯇꯦ, ꯃꯈꯣꯏ ꯃꯈꯣꯏꯅ ꯎꯅꯕ ꯉꯝꯕꯒꯤ ꯊꯧꯖꯥꯜ, ꯂꯥꯛꯄ ꯊꯧꯖꯥꯜ ꯃꯈꯣꯏꯒꯤ ꯋꯥꯔꯤ ꯑꯩꯈꯣꯏꯅ ꯇꯥꯏ꯫ ꯃꯔꯝꯗꯤ ꯌꯨꯔꯦꯟꯖꯝ ꯍꯥꯏꯔꯤꯕ ꯋꯥꯐꯝ ꯑꯁꯤ ꯏꯄꯥ ꯏꯄꯨꯁꯤꯡꯅ ꯂꯥꯏꯒꯤ ꯁꯛꯇꯥ ꯂꯝꯗꯥꯅꯤ, ꯂꯥꯏꯔꯤꯛ ꯁꯤꯗ ꯂꯩꯔꯤꯕ ꯃꯌꯥꯝꯁꯦ ꯍꯧꯖꯤꯛ ꯑꯩꯈꯣꯏꯅ ꯄꯥꯐꯝ ꯊꯣꯛꯇꯦ꯫ ꯑꯗꯨꯅ ꯉꯁꯤ ꯑꯩ ꯏꯌꯥꯝꯕꯒꯤ ꯑꯣꯏꯅ ꯈꯨꯔꯨꯝꯖꯒꯦ꯫ ꯑꯗꯨꯒ ꯑꯇꯣꯞꯄ ꯋꯥꯐꯝ ꯑꯩꯅ ꯑꯦꯀꯥꯗꯃꯤꯛ ꯅꯠꯇꯕ, ꯑꯩ ꯑꯉꯥꯡ ꯑꯣꯏꯖꯔꯒꯁꯨ, ꯑꯦꯀꯥꯗꯃꯤꯛ ꯅꯠꯇꯕ ꯋꯥꯐꯝ ꯑꯩ ꯊꯝꯖꯔꯣꯏ꯫ ꯍꯧꯖꯤꯛ ꯍꯧꯖꯤꯛꯁꯤ ꯑꯩꯈꯣꯏꯅ ꯃꯌꯥꯝ ꯍꯥꯏꯅꯩ, ꯏꯃꯥ ꯂꯣꯟꯁꯤ ꯃꯨꯟꯈꯤꯗꯧꯔꯦ ꯍꯥꯏꯗꯅ꯫ ꯑꯩꯈꯣꯏꯒꯤ ꯀꯩꯗꯧꯉꯩꯗꯁꯨ ꯁꯣꯛ 1930ꯗ ꯂꯥꯏꯅꯤꯡꯍꯟꯅ ꯑꯩꯈꯣꯏꯒꯤ ꯑꯄꯣꯛꯄ ꯅꯨꯃꯤꯠꯇꯒꯤ ꯉꯁꯤ 73ꯁꯨꯕ ꯃꯄꯥꯜ ꯑꯃ ꯄꯥꯡꯊꯣꯛꯄ ꯉꯝꯃꯤꯁꯦ ꯚꯥꯔꯠ ꯁꯪꯕꯤꯙꯥꯟꯒꯤ ꯑꯥꯔꯇꯤꯀꯜ 350Aꯗ ꯀꯔꯤ ꯍꯥꯏꯒꯦꯗ, ꯃꯃꯥ ꯂꯣꯟꯗ ꯂꯥꯏꯔꯤꯛ ꯇꯝꯕ ꯍꯥꯏꯕꯁꯦ ꯍꯧꯖꯤꯛꯐꯥꯎꯁꯨ ꯀꯛꯇꯅ ꯌꯥꯎꯔꯤꯑꯕ꯫ ꯅꯦꯁꯅꯦꯜ ꯄꯣꯂꯤꯁꯤ ꯑꯣꯟ ꯑꯦꯖꯨꯀꯦꯁꯟ 1986ꯇꯁꯨ ꯑꯩꯒꯤ ꯏꯃꯥ ꯂꯣꯟ ꯃꯩꯇꯩꯂꯣꯟ ꯇꯝꯒꯗꯧꯅꯤ ꯍꯥꯏꯕꯁꯦ ꯑꯗꯨꯝ ꯌꯥꯎꯔꯒ ꯂꯩ꯫ ꯑꯗꯨꯅ ꯀꯩꯗꯧꯉꯩꯗꯁꯨ ꯏꯃꯥ ꯂꯣꯟ ꯉꯥꯛ, ꯑꯗꯨꯒ ꯃꯐꯝ ꯑꯁꯤꯒꯤ ꯏꯃꯥ ꯏꯄꯥꯁꯤꯡꯅ ꯀꯜꯂꯒ ꯂꯩꯔꯝꯕ ꯍꯥꯏꯕꯁꯦ ꯉꯁꯤ ꯑꯇꯣꯞꯄ ꯂꯣꯟ ꯑꯃꯒꯤꯁꯨ ꯉꯥꯡꯗꯦ꯫ ꯀꯩꯗꯧꯉꯩꯗꯁꯨ ꯑꯩꯈꯣꯏ ꯍꯤꯟꯗꯤꯅ ꯃꯍꯨꯠ ꯁꯤꯜꯂꯣꯏ, ꯃꯔꯝꯗꯤ ꯑꯗꯨꯗ ꯍꯥꯏꯔꯤꯕꯗꯣ in lieu of English ꯍꯥꯏꯕꯅꯦꯕ, in lieu of Manipuri ꯍꯥꯏꯕ ꯅꯠꯇꯦ ꯍꯥꯏꯕ꯫ ꯑꯩꯈꯣꯏꯅ ꯍꯦꯛ ꯍꯦꯛ ꯃꯌꯦꯛꯀ ꯂꯣꯟꯒꯤ ꯃꯇꯥꯡꯗ ꯆꯌꯦꯠꯅꯕ ꯑꯃ ꯐꯥꯎꯏ꯫ ꯂꯣꯟ ꯍꯥꯏꯕꯗꯨ ꯀꯩꯅꯣ ꯁꯝꯅ ꯍꯥꯏꯖꯒꯦ꯫ ꯏꯪꯂꯤꯁ ꯑꯃ ꯄꯟꯗꯕ ꯌꯥꯔꯣꯏ꯫ ꯂꯣꯟ ꯍꯥꯏꯕꯁꯤ ꯃꯤꯑꯣꯏꯕꯅ ꯄꯥꯝꯕꯤꯒ ꯑꯃꯒ ꯄꯥꯎ ꯐꯥꯎꯅꯅꯕꯅꯤ꯫ ꯃꯁꯤ ꯃꯤꯑꯣꯏꯕꯅ ꯎꯕ ꯉꯝꯗꯦ꯫ ꯑꯗꯨꯕꯨ ꯎꯕ ꯉꯝꯃꯤ꯫ ꯍꯧꯖꯤꯛ ꯏꯁꯣꯔꯒꯤ ꯃꯣꯕꯥꯏꯜꯗ ꯄꯥꯏꯕꯤꯔꯤꯕꯁꯦ, ꯁꯤꯗ ꯑꯩꯈꯣꯏꯅ ꯃꯤꯑꯣꯏꯕꯅ ꯋꯥ ꯉꯥꯡꯉꯤꯁꯦ ꯏꯄꯣꯝ ꯅꯥꯏꯅ ꯆꯠꯂꯤ꯫ ꯏꯄꯣꯝꯁꯤꯡ ꯑꯗꯨꯅ ꯑꯩꯈꯣꯏꯒꯤ ꯍꯁ ꯑꯣꯜꯂꯕ ꯃꯇꯨꯡꯗ ꯑꯩꯈꯣꯏꯒꯤ ꯂꯣꯟꯁꯦ ꯑꯣꯏꯔꯤꯅꯦꯕ꯫ ꯑꯗꯨꯒ ꯃꯌꯦꯛ ꯍꯥꯏꯕꯁꯤꯗꯤ ꯃꯤꯑꯣꯏꯕꯅ ꯆꯥꯎꯈꯠꯂꯕ ꯃꯇꯨꯡꯗ ꯂꯥꯛꯄꯅꯤ꯫ ꯑꯗꯨꯕꯨ ꯂꯥꯏꯅꯤꯡ ꯁꯣꯛ 1960ꯒꯤ ꯃꯃꯥꯡ ꯑꯗꯨꯋꯥꯏꯗ ꯚꯥꯔꯠꯇ ꯂꯤꯡꯒ꯭ꯋꯤꯁꯇꯤꯛ ꯍꯥꯏꯕ ꯁꯕꯖꯦꯛꯁꯦ ꯂꯩꯇ꯭ꯔꯤꯉꯩꯗ, ꯐꯤꯂꯣꯂꯣꯖꯤ ꯂꯩꯕ ꯃꯇꯝꯗ ꯑꯩꯈꯣꯏꯒꯤ ꯑꯣꯏꯕ ꯌꯦꯜꯍꯧ ꯃꯌꯦꯛ ꯑꯃ ꯄꯨꯊꯣꯛꯄꯤꯔꯝꯕ ꯍꯥꯏꯕꯁꯦ, ꯃꯁꯦ ꯑꯩꯈꯣꯏꯒꯤ ꯃꯤꯔꯣꯟꯁꯤꯅ ꯃꯐꯝ ꯑꯁꯤꯒꯤ ꯇꯤꯜꯂꯤꯕ ꯄ꯭ꯔꯖꯥꯁꯤꯡ ꯑꯩꯅ ꯈꯪꯍꯟꯖꯅꯤꯡꯕꯗꯤ ꯃꯥꯕꯨ ꯂꯥꯏꯄꯣꯛ ꯅꯠꯇꯦ ꯍꯥꯏꯕ ꯉꯝꯃꯣꯏ꯫ ꯃꯐꯝ ꯑꯁꯤꯗ ꯑꯩꯈꯣꯏꯅ ꯂꯥꯡꯑꯣꯟ ꯂꯝꯗꯥꯏ ꯍꯥꯏꯕꯁꯤꯗ ꯀꯔꯤꯒꯤꯗꯃꯛꯇ ꯌꯨꯔꯦꯟ ꯖꯦꯝꯗꯣ ꯃꯁꯤ ꯃꯐꯝ ꯑꯁꯤꯗ ꯄꯥꯡꯊꯣꯛꯏꯕ ꯍꯥꯏꯕꯁꯦ ꯂꯥꯡꯑꯣꯟ ꯂꯝꯗꯥꯏꯅ ꯍꯧꯔꯛꯄꯅꯦ ꯍꯥꯏꯅ ꯂꯧꯔꯦ꯫ ꯑꯩꯈꯣꯏ ꯏꯌꯥꯝꯕ ꯅꯤꯂꯃꯅꯤ ꯂꯦꯡꯁꯤꯟꯕꯤꯔꯦ, ꯏꯌꯥꯝꯕ ꯗꯦꯕ ꯂꯦꯡꯁꯤꯟꯕꯤꯔꯦ꯫ ꯉꯁꯤ ꯑꯩꯅ ꯒꯥꯔꯤ ꯄꯥꯔꯀꯤꯡ ꯊꯥꯒꯦ ꯇꯧꯕꯗ, ꯁꯤꯗꯗꯤ ꯀꯝꯃꯨꯅꯤꯇꯤ ꯍꯣꯜ ꯑꯃ ꯁꯥꯔꯅꯤ, ꯏꯌꯥꯝꯕ ꯗꯦꯕ, ꯏꯌꯥꯝꯕ ꯗꯦꯕ꯫ ꯃꯣꯏꯅ ꯑꯆꯧꯕ ꯄꯩꯁꯥꯗꯣ ꯑꯩꯈꯣꯏꯒꯤ ꯗꯤꯄꯥꯔꯠꯃꯦꯟꯠꯀꯤꯁꯨ ꯗꯥꯏꯔꯦꯛꯇꯔꯁꯤꯅ ꯑꯩ ꯑꯗꯨꯝ ꯃꯇꯦꯡ ꯄꯥꯡꯖꯒꯦ ꯍꯥꯏꯁꯦ꯫ ꯀꯔꯤꯒꯤꯅꯣꯗ ꯂꯝꯗꯝ ꯑꯁꯤꯒꯤ ꯁꯤ ꯄꯣꯂꯤꯇꯤꯛꯁꯀꯤ ꯋꯥꯐꯝ ꯑꯣꯏꯕ ꯅꯠꯇꯦ꯫ ꯑꯩꯗꯤ ꯑꯦꯀꯥꯗꯃꯤꯛꯁ ꯑꯣꯏꯅ ꯆꯠꯆꯒꯦ꯫ ꯑꯗꯨꯕꯨ ꯃꯐꯝ ꯑꯁꯤꯗ ꯑꯩꯈꯣꯏꯒꯤ ꯃꯨꯁꯂꯤꯝꯁꯤꯡꯒꯤ ꯑꯣꯏꯅꯗꯤ ꯀꯨꯔꯥꯟ ꯏꯅꯅꯕ ꯃꯐꯝ ꯂꯩ, ꯕꯥꯏꯕꯜꯒꯤꯗꯤ ꯂꯩꯇꯦ꯫ ꯃꯣꯏꯒꯤ ꯂꯩꯔꯒꯁꯨ ꯃꯈꯣꯏꯗꯤ ꯆꯔꯆꯇ ꯂꯩꯌꯦꯕ꯫ ꯑꯩꯈꯣꯏꯒꯤ ꯑꯣꯏꯅ ꯃꯐꯝ ꯑꯃꯈꯛ, ꯃꯐꯝꯁꯤꯗ ꯀꯝꯃꯨꯅꯤꯇꯤ ꯍꯣꯜ ꯑꯃꯁꯨ ꯃꯌꯥꯝ ꯄꯨꯜꯂꯒ ꯋꯥꯔꯤ ꯁꯥꯟꯅꯅꯕ, ꯃꯤꯇꯩꯂꯣꯟꯗ ꯄꯥꯎ ꯐꯥꯎꯅꯕ ꯏꯌꯥꯝꯕ ꯂꯩꯃꯤꯟꯅꯕ ꯇꯥꯔꯅꯤ ꯍꯥꯏꯕ ꯑꯃ ꯇꯥꯔꯛꯄꯁꯦ, ꯃꯁꯤꯃꯛꯁꯦ ꯏꯌꯥꯝꯕꯅ ꯂꯦꯡꯁꯤꯟꯕꯤꯔꯝꯕꯁꯦ ꯑꯩꯈꯣꯏꯒꯤ ꯂꯥꯏꯕꯛ ꯐꯕꯅꯦꯅ ꯂꯧꯋꯦ꯫ ꯑꯗꯣ ꯂꯥꯏꯕꯛ ꯐꯕ ꯑꯃꯁꯨ ꯏꯌꯥꯝꯕ ꯌꯥꯎꯕꯁꯦ ꯌꯥꯝ ꯅꯨꯡꯉꯥꯏ꯫ ꯑꯩꯈꯣꯏ ꯂꯤꯗꯔ ꯏꯌꯥꯝꯕꯁꯦ ꯃꯥ ꯍꯥꯏꯗꯕꯅꯤ꯫ ꯃꯥꯅꯕꯨ ꯌꯥꯔꯤꯕ ꯀꯩꯅꯣ ꯑꯃ, ꯄ꯭ꯔꯄꯣꯖꯦꯜ ꯑꯃ ꯉꯁꯤ ꯐꯥꯎꯕ ꯔꯟꯗꯣ CMꯅ ꯊꯤꯡꯕ ꯂꯩꯇꯦ꯫ ꯉꯁꯤ ꯑꯩꯈꯣꯏꯒꯤ ꯃꯥꯡꯗ ꯂꯦꯡꯁꯤꯟꯕꯤꯔꯤꯕ ꯑꯍꯜ ꯏꯕꯣꯇꯣꯟ ꯅꯧꯕꯁꯨ ꯑꯔꯥꯏꯕꯗꯤ ꯅꯠꯇꯦ꯫ ꯁꯣꯛ 2040 ꯑꯗꯨꯋꯥꯏꯗ ꯑꯣꯏꯒꯅꯤ꯫ ꯑꯩꯈꯣꯏꯅ ꯉꯁꯤ ꯁꯥꯀꯣꯛ ꯊꯤꯅꯅꯗꯅ ꯑꯩꯈꯣꯏꯒꯤ ꯏꯄꯥ ꯏꯄꯨꯁꯤꯡꯅ, ꯏꯃꯥ ꯏꯕꯦꯟꯁꯤꯡꯅ ꯂꯥꯏꯔꯤꯛ ꯇꯥꯕꯗ ꯁꯤꯖꯤꯟꯅꯕꯁꯦ ꯅꯣꯡꯄꯣꯛ ꯀꯣꯏꯕꯒꯤ ꯋꯥꯔꯤ, ꯅꯣꯡꯄꯣꯛ ꯀꯣꯏꯕꯒꯤ ꯋꯥꯔꯤꯗ ꯌꯥꯎꯔꯤꯁꯦ ꯌꯨꯅꯤꯚꯔꯁꯦꯜ ꯀ꯭ꯌꯨꯔꯤꯑꯣꯁꯤꯇꯤ ꯃꯥꯂꯦꯝ ꯃꯐꯝ ꯈꯨꯗꯤꯡꯃꯛꯇ ꯂꯩ꯫ ꯑꯗꯨꯕꯨ ꯑꯩꯈꯣꯏꯒꯤꯗꯁꯨ ꯂꯩꯔꯝꯃꯦ ꯅꯣꯡꯄꯣꯛ ꯀꯣꯏꯕ ꯍꯥꯏꯕ꯫ ꯍꯥꯏꯔꯤꯕ ꯅꯣꯡꯄꯣꯛ ꯀꯣꯏꯕꯗꯣ ꯀꯣꯡꯕꯁꯤꯗ ꯀꯔꯤ ꯍꯥꯏꯒꯦꯗ, ꯍꯉꯣꯏꯅ ꯀꯨꯝꯗꯝꯃꯦ, ꯉꯥꯃꯨꯅ ꯀꯨꯝꯗꯝꯃꯦ, ꯉꯥꯅꯨꯅ ꯃꯤꯇꯝꯃꯦ, ꯍꯉꯣꯏꯅ ꯀꯨꯝꯗꯝꯃꯦ ꯍꯥꯏꯁꯦ ꯐꯖꯅ ꯄꯜꯂꯦꯕ꯫ ꯃꯗꯨꯒꯤ ꯊꯤꯑꯣꯔꯤꯗꯣ ꯏꯪꯂꯤꯁꯇ ꯄꯜꯂꯨꯔꯒ, ꯍꯥꯏꯕꯗꯤ, ꯃꯗꯨ ꯍꯟꯗꯣꯛꯑꯒ ꯇꯥꯍꯜꯂꯨꯕ ꯃꯇꯝꯗ ꯑꯣꯅꯔꯦꯕꯜ ꯄ꯭ꯔꯁꯤꯗꯦꯟꯠꯁꯦ ꯄ꯭ꯔꯅꯕ ꯃꯨꯈꯔꯖꯤꯅ ꯌꯥꯕꯤꯕꯗꯒꯤ ꯃꯁꯤ ꯁꯥꯀꯣꯛ ꯊꯤꯔꯦꯟ ꯍꯥꯏꯕꯁꯦ ꯑꯩꯈꯣꯏꯒꯤ ꯍꯣꯂꯤ ꯕꯨꯛ ꯑꯁꯦ ꯉꯁꯤ ꯅꯈꯣꯏꯒꯤ ꯇꯧꯔꯣ ꯍꯥꯏꯗꯅ ꯂꯨꯄꯥ 32,000 ꯍꯥꯞꯄꯤꯔꯒ ꯒ꯭ꯔꯥꯝꯒꯤ ꯄꯦꯖꯁꯦ ꯅꯨꯃꯤꯠꯇꯨ ꯂꯥꯏꯔꯤꯛꯇꯨꯕꯨꯗꯤ ꯑꯩꯅ ꯀꯝꯄꯥꯏꯜ ꯇꯧꯖꯩ꯫ ꯑꯗꯨꯕꯨ ꯑꯣꯅꯔꯦꯕꯜ ꯄ꯭ꯔꯅꯕ ꯃꯨꯈꯔꯖꯤꯅ ꯃꯗꯨ ꯅꯈꯣꯏꯒꯤꯁꯨ ꯃꯤꯑꯣꯏ ꯃꯩꯔꯣꯟꯒꯤ ꯍꯥꯏꯕꯗꯤ Origin and the migration of early Proterozoic with reference to Meitei state. ꯑꯩꯈꯣꯏ ꯃꯤꯑꯣꯏꯕꯅ ꯃꯤ ꯍꯧꯔꯛꯄ ꯃꯇꯝꯗ ꯅꯈꯣꯏꯒꯤꯁꯨ ꯃꯩꯍꯧꯔꯣꯟꯒꯤ ꯋꯥꯔꯤ ꯑꯃ ꯃꯐꯝꯁꯤꯗ ꯎꯕ ꯐꯪꯕꯁꯨ ꯌꯥꯝ ꯅꯨꯡꯉꯥꯏ꯫ ꯑꯩ ꯃꯇꯦꯡ ꯄꯥꯡꯖꯒꯦ ꯍꯥꯏꯕꯗꯒꯤ on behalf of the President ꯂꯨꯄꯥ 30,000 ꯍꯥꯞꯄꯤꯗꯨꯅ ꯉꯁꯤꯗꯤ ꯚꯥꯔꯠ ꯁꯔꯀꯥꯔ ꯁꯛꯈꯪ ꯁꯛꯈꯪ ꯑꯣꯏꯔꯦ꯫ ꯃꯁꯤ ꯃꯅꯤꯄꯨꯔꯒꯤ ꯑꯣꯏꯅ ꯅꯣꯔꯠ ꯏꯁꯀꯤ ꯑꯣꯏꯅ ꯑꯍꯥꯟꯕ ꯑꯁꯤ ꯂꯥꯏꯔꯤꯛ ꯇꯥꯛꯂꯤꯕ ꯉꯁꯥꯏ ꯏꯁꯩ ꯁꯛꯄꯤꯔꯤꯕ ꯃꯌꯥꯝꯗ ꯌꯥꯎꯔꯤꯕ ꯁꯥꯀꯧ ꯐꯤꯔꯦꯟꯗꯣ ꯚꯥꯔꯠ ꯁꯔꯀꯥꯔꯅ ꯃꯁꯛ ꯈꯪꯂꯕꯅꯦ꯫ ꯁꯤ ꯍꯥꯏꯖꯤꯟꯕ ꯅꯠꯇꯦ ꯍꯥꯏꯕ꯫ ꯃꯇꯝꯗꯨꯗ ꯑꯩꯅ ꯇꯝꯂꯝꯗꯨꯗ ꯆꯠꯇ꯭ꯔꯤꯉꯩ ꯃꯃꯥꯡꯗ ꯑꯩꯈꯣꯏ ꯏꯌꯥꯝꯕ, ꯑꯩꯈꯣꯏ ꯂꯥꯏꯅꯤꯡꯒ ꯁꯝꯅꯕꯗ ꯃꯥꯡꯕ ꯂꯩꯇꯦ ꯍꯥꯏꯕ ꯑꯩꯈꯣꯏ ꯑꯦꯛꯖꯥꯝꯄꯜ ꯑꯃ ꯍꯧꯖꯤꯛ ꯅꯨꯃꯤꯠꯇꯨ ꯑꯌꯨꯛꯅꯤ, ꯏꯌꯥꯝꯕꯁꯨ ꯆꯠꯀꯗꯕꯅꯤ꯫ ꯑꯗꯨꯗ ꯏꯌꯥꯝꯕ ꯀꯩꯝꯇ ꯅꯪ ꯂꯥꯛꯑꯣ ꯍꯥꯏ ꯂꯨꯄꯥ 5,000, ꯑꯩꯉꯣꯟꯗ ꯂꯨꯄꯥ 5,000 ꯄꯤ꯫ ꯑꯩꯈꯣꯏꯁꯦ ꯄꯩꯁꯥ ꯃꯤ 40ꯅꯤ ꯆꯠꯂꯤꯁꯦ꯫ ꯀꯩꯅꯣꯗꯨꯗ International Dance and Music Festival ꯑꯃ ꯇꯧꯒꯗꯧꯔꯤ꯫ ꯑꯗꯨꯗ ꯑꯩꯈꯣꯏꯒꯤ ꯁꯥꯀꯧ ꯐꯤꯔꯦꯟ ꯃꯅꯤꯄꯨꯔꯗꯗꯤ ꯑꯊꯤꯡꯕ ꯂꯩꯕꯅꯤꯅ ꯃꯇꯝꯗꯨꯗ ꯑꯩꯈꯣꯏ ꯀꯃꯥꯏꯅ ꯇꯧꯔꯒ ꯐꯣꯡꯗꯣꯛꯀꯗꯒꯦ? ꯃꯥꯂꯦꯝꯒꯤ ꯐꯝꯕꯥꯛꯇ ꯆꯠꯁꯦ ꯍꯥꯏꯕꯗꯒꯤ ꯏꯌꯥꯝꯕꯒꯤ ꯂꯨꯄꯥ 5,000ꯗ ꯀꯌꯥꯝ ꯊꯧꯅꯥ ꯄꯤꯒꯦ ꯍꯥꯏꯕꯁꯦ, 5,000ꯗ ꯑꯥꯗ 7,000 ꯍꯦꯟꯅ ꯆꯣꯡꯊꯣꯛꯀꯅꯤ꯫ ꯃꯔꯝꯗꯤ ꯄꯩꯁꯥꯒꯤ ꯚꯦꯂꯨꯁꯦ ꯑꯥꯗꯗꯤ ꯋꯥꯡꯉꯦꯕ꯫ ꯃꯁꯛ ꯈꯪꯗꯕ ꯃꯤ ꯑꯃꯅ ꯂꯨꯄꯥ 40,000 ꯊꯥꯔꯛꯏ, ꯑꯥꯗꯗꯤ 60 ꯆꯣꯡꯊꯣꯛꯑꯦꯕ꯫ ꯍꯥꯏꯗꯤ ꯃꯔꯝ ꯆꯥꯔꯒꯗꯤ ꯃꯗꯨꯒꯤꯗꯃꯛꯇ ꯃꯇꯦꯡ ꯄꯥꯡꯒꯦ ꯍꯥꯏꯕ ꯆꯞ ꯆꯞ ꯆꯥꯅ ꯉꯁꯤ ꯑꯩꯈꯣꯏ ꯂꯝ ꯑꯍꯥꯡꯕ ꯑꯃ ꯊꯦꯡꯅꯕ ꯃꯇꯝꯗꯨꯗ ꯂꯝꯄꯥꯛꯇꯨꯗ ꯑꯩꯈꯣꯏ ꯃꯌꯥꯝ ꯄꯨꯟꯅ ꯀꯝꯃꯨꯅꯤꯇꯤ ꯍꯣꯜ ꯑꯃ ꯂꯝꯗꯝꯁꯤꯒꯤ ꯑꯣꯏꯅ ꯁꯥꯅꯕ ꯍꯣꯠꯅꯕꯗ ꯃꯩꯇꯩ ꯏꯆꯥ ꯏꯅꯥꯎꯁꯤꯡ ꯄꯨꯟꯅ ꯃꯐꯝ ꯑꯃ ꯁꯥꯔꯦ꯫ ꯑꯩꯈꯣꯏꯒꯤꯗꯃꯛ ꯁꯄꯣꯔꯠ ꯇꯧꯕꯤꯗꯅ ꯒꯣꯔꯃꯦꯟꯅ ꯇꯧꯗ꯭ꯔꯒꯁꯨ ꯏꯌꯥꯝꯕ ꯂꯩꯅ ꯍꯧꯖꯤꯛ ꯑꯣꯏꯔꯤꯕ ꯃꯤꯅꯤꯁꯇꯔ ꯏꯌꯥꯝꯕ ꯑꯕꯗꯨꯜ ꯅꯥꯁꯤꯔ ꯑꯩꯒꯤ ꯕꯦꯁ ꯐ꯭ꯔꯦꯟꯅꯤ꯫ ꯃꯤꯅꯤꯁꯇꯔ ꯑꯍꯨꯝ ꯑꯩꯒꯤ ꯕꯦꯁ ꯐ꯭ꯔꯦꯟ ꯑꯣꯏꯔꯤꯁꯤꯗꯤ ꯁꯦꯇ꯭ꯔꯄꯇꯤ ꯑꯩꯒꯤ ꯁꯥꯒꯩꯅꯤ꯫ ꯀꯩꯗꯧꯕꯩ ꯉꯝꯃꯣꯏꯗꯣꯏꯅꯣ? ꯃꯣꯏ ꯃꯤꯇꯩ ꯑꯩꯈꯣꯏꯒꯤ ꯏꯄꯥ ꯏꯄꯨ ꯉꯥꯛꯇꯅꯦꯕ꯫ ꯏꯌꯥꯝꯕꯅ ꯇꯧꯕ ꯃꯇꯝꯗ ꯑꯩꯈꯣꯏꯅ ꯄ꯭ꯔꯄꯣꯖꯦꯜ ꯒꯣꯔꯃꯦꯟꯒꯤ ꯁꯥꯏꯠꯇꯒꯤ ꯑꯊꯤꯡꯕ ꯑꯝꯇ ꯑꯩꯈꯣꯏ ꯏꯌꯥꯝꯕ ꯂꯩꯔꯤꯉꯩꯗ ꯄ꯭ꯔꯄꯣꯖꯦꯜ ꯇꯧꯕꯤꯍꯧꯒꯗꯕꯅꯦꯕ꯫ ꯏꯌꯥꯝꯕ ꯂꯣꯌꯥ ꯂꯩꯔꯤꯉꯩꯗ ꯉꯁꯤ ꯍꯧꯖꯤꯛ ꯑꯩꯗꯤ ꯂꯥꯎꯊꯣꯛꯀꯦ ꯈꯟꯕꯅꯦꯕ꯫ ꯑꯁꯣꯝꯒꯤ ꯃꯈꯥꯒꯤ ꯂꯝꯄꯥꯛꯁꯤ ꯌꯦꯡꯒꯦ ꯈꯟꯕꯅꯦꯕ꯫ ꯑꯩꯈꯣꯏꯅ ꯆꯤꯡꯗ ꯆꯠꯂꯀꯥꯟꯗ ꯇꯔꯥꯎ ꯈꯨꯟꯗ ꯀꯝꯃꯨꯅꯤꯇꯤ ꯍꯣꯜ ꯑꯃ ꯏꯔꯥꯏ ꯂꯥꯏꯅ ꯊꯣꯡ ꯑꯃ ꯁꯥꯍꯟꯕꯗꯤ ꯉꯝꯃꯒ ꯑꯩꯒꯤ ꯃꯩꯇꯩ ꯏꯄꯥ ꯏꯆꯥꯁꯤꯡꯅ ꯄꯨꯟꯅꯅꯕ ꯀꯝꯃꯨꯅꯤꯇꯤ ꯍꯣꯜ ꯑꯃ ꯁꯥꯒꯦ ꯍꯥꯏꯕꯗ ꯒꯣꯔꯃꯦꯟꯅ ꯊꯤꯡꯒꯗꯧꯕꯁꯨ ꯂꯩꯇꯦ꯫ ꯑꯩꯈꯣꯏꯅ ꯃꯁꯤ ꯄꯣꯂꯤꯇꯤꯛꯁꯀꯤ ꯋꯥꯐꯝ ꯅꯠꯇꯦꯀꯣ꯫ ꯂꯝꯄꯥꯛ ꯑꯃ ꯂꯩꯔꯀꯥꯟꯗ ꯂꯝ ꯀꯩꯅꯣ ꯑꯃ ꯁꯥꯖꯤꯟꯕꯁꯨ ꯐꯠꯇꯕꯁꯨ ꯂꯩꯌꯦꯕꯀꯣ꯫ ꯑꯗꯨ ꯑꯣꯏꯇꯥꯔꯒꯁꯨ ꯑꯩꯈꯣꯏꯒꯤ ꯄꯨꯟꯐꯝ ꯑꯃ ꯂꯩꯕꯒꯤ ꯉꯁꯤ ꯉꯁꯥꯏ ꯅꯣꯡ ꯇꯥꯔꯛꯀꯦ ꯇꯧꯕ ꯃꯇꯝꯗꯁꯨ ꯅꯨꯡꯉꯥꯏꯇ꯭ꯔꯤꯁꯦ꯫ ꯑꯁꯤꯗ ꯑꯩꯈꯣꯏ ꯄꯨꯟꯐꯝ ꯑꯃ ꯂꯩꯔꯗꯤ ꯌꯥꯝ ꯅꯨꯡꯉꯥꯏꯗꯣꯏꯅꯦꯕ꯫ ꯑꯗꯨꯕꯨ ꯑꯗꯣꯝꯗ ꯅꯠꯇ꯭ꯔꯒ ꯑꯐꯕꯅꯦꯕꯨ ꯍꯥꯏꯔꯒꯗꯤ ꯑꯩꯅ ꯍꯥꯏꯖꯕꯗꯤ ꯃꯇꯦꯡ ꯄꯥꯡꯅꯕ ꯃꯤ ꯂꯩ ꯍꯥꯏꯕꯅꯤ꯫ ꯁꯥꯀꯧ ꯐꯤꯔꯦꯟꯒꯤꯗꯃꯛꯇ ꯃꯁꯛ ꯈꯪꯗꯕ ꯑꯃꯅ ꯑꯦꯀꯥꯎꯟꯗ ꯂꯨꯄꯥ 40,000 ꯍꯥꯞꯄꯤ, ꯑꯥꯗ ꯌꯧꯔꯒ ꯂꯨꯄꯥ 60 ꯌꯧꯔꯦ ꯍꯥꯏꯕꯅꯤ꯫ ꯑꯇꯣꯞꯄ ꯃꯤ ꯑꯃꯁꯨ ꯂꯣꯟꯅ ꯂꯨꯄꯥ 40,000 ꯍꯥꯞꯄꯦ꯫ ꯑꯗꯨꯃꯥꯏꯅ ꯇꯧꯗꯅ ꯂꯨꯄꯥ 40,000 85,000 ꯏꯌꯥꯝꯕꯁꯤꯅ ꯍꯥꯞꯄꯤꯔꯛꯄꯗꯨꯒ ꯑꯩꯈꯣꯏ ꯏꯌꯥꯝꯕꯒꯤ ꯃꯔꯝꯁꯤꯗ ꯍꯥꯏꯖꯒꯦ꯫ ꯏꯌꯥꯝꯕꯒꯤ ꯇꯥꯃꯣꯒꯤ ꯏꯄꯥꯁꯦ ꯕ꯭ꯔꯍ꯭ꯃ ꯁꯚꯥꯁꯤꯗ ꯃꯇꯝꯗꯨꯗ ꯃꯩꯇꯩ ꯏꯔꯣꯟꯗ ꯉꯥꯡꯗꯅ ꯂꯥꯏꯔꯤꯛ ꯇꯥꯟꯊꯣꯛꯄꯁꯤꯡꯗꯨꯒꯤ ꯏꯃꯨꯡ ꯃꯅꯨꯡꯅꯤ ꯍꯥꯏꯕ ꯇꯥꯔꯦ꯫ ꯀꯣꯅꯨꯡꯗ ꯇꯥꯟꯊꯣꯛꯄꯒꯤ ꯃꯅꯨꯡꯗ ꯑꯣꯅꯔꯦꯕꯜ ꯆꯤꯐ ꯃꯤꯅꯤꯁꯇꯔꯒꯤ ꯄꯥꯕꯨꯡꯁꯨ ꯃꯇꯝꯗ ꯐꯣꯟꯗ꯭ꯔꯤ ꯀꯧ, ꯃꯌꯦꯛ ꯁꯥꯕ ꯍꯥꯏꯕꯁꯦ ꯐꯣꯟꯗ꯭ꯔꯤ ꯀꯧꯋꯦ꯫ ꯀꯜꯀꯇꯥꯗ ꯐꯤꯂꯣꯂꯣꯖꯤ ꯍꯥꯏꯔꯝꯃꯤ꯫ ꯄꯥꯕꯨꯡ ꯃꯅꯥꯎꯄꯤꯅ ꯃꯇꯝ ꯑꯗꯨꯗ 1976 ꯑꯗꯨꯋꯥꯏꯗ ꯐꯣꯟꯗ꯭ꯔꯤ ꯁꯥꯕ ꯂꯥꯛꯄꯗ ꯃꯇꯝꯗꯨꯗ ꯀꯣꯛ ꯁꯝ ꯂꯥꯏꯁꯦ ꯁꯥꯗꯦ꯫ ꯃꯇꯝ ꯑꯗꯨꯗ ꯂꯩꯔꯤꯁꯦ ꯑꯜꯐꯥ ꯕꯤꯇꯥ ꯒꯥꯃꯥꯅ ꯂꯩꯔꯝꯃꯤ꯫ ꯃꯇꯝꯗꯨꯒꯤ ꯑꯩꯈꯣꯏꯒꯤ ꯂꯤꯡꯒ꯭ꯋꯤꯁꯇꯤꯛ ꯍꯥꯏꯕꯁꯨ ꯂꯩꯇꯦ꯫ ꯀꯜꯀꯇꯥꯗ ꯑꯣꯖꯥ ꯄꯨꯔꯅꯆꯟꯗ꯭ꯔ ꯊꯧꯗꯥꯝ, ꯄꯤ.ꯁꯤ. ꯊꯧꯗꯥꯝꯅ ꯑꯩꯈꯣꯏꯒꯤ ꯃꯅꯤꯄꯨꯔ ꯌꯨꯅꯤꯚꯔꯁꯤꯇꯤꯒꯤ ꯀꯟꯇ꯭ꯔꯣꯂꯔ ꯑꯦꯛꯖꯥꯝ ꯀꯔꯤꯝꯇ ꯑꯣꯏꯗ꯭ꯔꯤꯉꯩ ꯃꯃꯥꯡꯗ ꯃꯥꯁꯦ ꯀꯜꯀꯇꯥꯗ ꯐꯤꯂꯣꯂꯣꯖꯤ ꯂꯧꯔꯤꯉꯩ ꯃꯇꯝꯗ ꯄꯥꯕꯨꯡ ꯃꯅꯥꯎꯒꯤ ꯃꯁꯥꯃꯛ ꯂꯥꯛꯑꯒ ꯀꯜꯀꯇꯥꯗ ꯐꯣꯟꯗ꯭ꯔꯤ ꯁꯥꯈꯤ꯫ ꯃꯗꯨꯒꯤ ꯃꯃꯥꯡꯗ ꯀꯣꯛ ꯁꯝ ꯂꯥꯏ ꯍꯥꯏꯕꯁꯦ ꯂꯩꯕꯒꯤ ꯈꯨꯗꯝ ꯐꯪꯗꯦ꯫ ꯂꯩꯇꯦ, ꯂꯩꯇꯦ꯫ ꯃꯁꯤ ꯑꯦꯛꯖꯥꯝ ꯑꯩꯈꯣꯏ ꯔꯦꯀꯣꯔꯗ ꯇꯧꯔꯒ ꯂꯩꯔꯦ꯫ ꯃꯁꯤ ꯑꯩꯈꯣꯏꯅ ꯈꯠꯅꯕꯗꯤ ꯅꯠꯇꯦꯀꯣ꯫ ꯃꯌꯦꯛ ꯑꯃ ꯂꯥꯜꯂꯤ ꯅꯠꯇ꯭ꯔꯒ ꯆꯨꯝꯃꯤ ꯍꯥꯏꯕꯁꯦ ꯑꯩꯈꯣꯏꯅ ꯍꯥꯏꯕ ꯌꯥꯗꯦꯀꯣ꯫ ꯑꯗꯨꯕꯨ ꯃꯌꯦꯛ ꯑꯃ ꯑꯔꯤꯕꯅꯤ ꯍꯥꯏꯕꯁꯤꯗꯤ ꯑꯦꯛꯁꯄꯔꯠꯁꯤꯡꯅ ꯍꯥꯏꯕ ꯌꯥꯏ꯫ ꯃꯌꯦꯛ ꯑꯊꯣꯏꯕ ꯃꯌꯦꯛ ꯍꯥꯏꯕ ꯂꯩꯇꯦ꯫ ꯀꯅꯥꯒꯨꯝꯕ ꯑꯃꯅ ꯌꯦꯔꯨꯝ ꯃꯌꯦꯛꯁꯦ ꯑꯊꯣꯏꯕꯅꯤ ꯍꯥꯏ, ꯃꯁꯤ ꯂꯥꯟꯅ ꯁꯟꯗꯣꯛꯄꯤꯒꯅꯨ꯫ ꯃꯌꯦꯛꯇ ꯑꯊꯣꯏꯕ ꯍꯥꯏꯕ ꯂꯩꯇꯦ꯫ ꯃꯌꯦꯛꯇ ꯑꯃꯗꯤ ꯂꯩ꯫ ꯑꯔꯤꯕ ꯏꯀꯣꯅꯣꯃꯤ, ꯐꯤꯖꯤꯕꯜ, ꯑꯦꯛꯁꯦꯞꯇꯦꯕꯤꯂꯤꯇꯤ꯫ ꯌꯥꯏ, ꯐꯔꯦ꯫ ꯏꯀꯣꯅꯣꯃꯤ ꯍꯥꯏꯕꯗꯤ ꯂꯥꯏꯅ ꯏꯕ ꯌꯥꯕ꯫ ꯑꯗꯨꯒ ꯐꯤꯖꯤꯕꯜ ꯍꯥꯏꯕꯗꯤ ꯑꯣꯏꯊꯣꯛꯄ ꯌꯥꯕ, ꯑꯦꯛꯁꯦꯞꯇꯦꯕꯤꯂꯤꯇꯤꯗꯤ ꯄ꯭ꯔꯖꯥꯅ ꯌꯥꯕ꯫ ꯇꯥꯃꯣ ꯀꯩꯅꯣ, ꯚꯣꯠ ꯀꯥꯔꯤꯁꯦ ꯄ꯭ꯔꯖꯥꯅ ꯌꯥꯕꯒꯤꯅꯦ꯫ ꯄ꯭ꯔꯖꯥꯅ ꯌꯥꯗ꯭ꯔꯒ ꯚꯣꯠ ꯈꯤꯇ ꯀꯥ ꯌꯥꯄꯣꯠꯇꯦ, ꯑꯩꯈꯣꯏ ꯀꯩꯅꯣ ꯀꯥꯗꯤ ꯀꯩꯅꯣꯗ, ꯋꯥꯡꯒꯣꯏꯗ ꯇꯥꯃꯣ ꯀꯩꯅꯣ ꯀꯥꯕ꯭ꯔꯣ? ꯌꯥꯗ꯭ꯔꯒꯗꯤ ꯌꯥꯄꯣꯠꯇꯦ, ꯑꯦꯛꯁꯦꯞꯇꯦꯕꯤꯂꯤꯇꯤ ꯍꯥꯏꯁꯦ꯫ ꯑꯗꯨꯕꯨ ꯃꯇꯝꯗꯨꯗ ꯑꯊꯤꯡꯕ ꯂꯩꯕꯗꯨꯗ ꯑꯀꯤꯕꯗꯨ ꯌꯥꯎꯗꯅ ꯑꯦꯛꯁꯦꯞꯇꯦꯕꯜꯗꯤ ꯑꯣꯏꯊꯣꯛꯈꯤ꯫ ꯃꯔꯝꯗꯤ ꯄꯨꯊꯣꯛꯄ ꯌꯥꯔꯣꯏ, ꯆꯍꯤ 100 ꯉꯥꯏꯌꯨ, ꯆꯍꯤ 100 ꯉꯥꯏꯌꯨ, ꯑꯩꯕꯨ ꯍꯟꯅꯨꯔꯛꯇꯣꯔꯦ, ꯇꯣꯏꯅ ꯍꯟꯅꯨꯔꯛꯇꯣꯔꯦ꯫ ꯑꯗꯨꯕꯨ ꯑꯩꯈꯣꯏꯅ ꯍꯟꯅꯨꯗ꯭ꯔꯤꯉꯩꯗ ꯀꯩꯒꯨꯝꯕ ꯈꯨꯗꯣꯜ ꯑꯃꯗꯤ ꯇꯝꯅꯤꯡꯕꯒꯤꯗꯃꯛꯇ ꯉꯁꯤꯗꯤ ꯁꯥꯀꯣꯛ ꯊꯤꯔꯦꯟꯗꯣ ꯃꯥꯂꯦꯝꯒꯤ ꯂꯩꯃꯥꯏꯗ ꯑꯩꯈꯣꯏꯒꯤ ꯃꯥꯏꯍꯣꯔꯣꯝꯗ ꯃꯤ ꯑꯣꯏꯅ ꯄꯨꯊꯣꯛꯄ ꯑꯣꯖꯥ ꯗꯥꯔꯋꯤꯟꯒꯤ ꯃꯁꯨ ꯅꯨꯄꯥ, the great grandson Philip ꯄꯇꯦꯜꯅ ꯂꯥꯏꯔꯤꯛꯇꯨ ꯄꯨꯔꯒ ꯃꯥꯒꯤ ꯗꯥꯔꯋꯤꯟꯒꯤ ꯊꯤꯑꯣꯔꯤꯗꯨ ꯃꯗꯨ ꯌꯨꯅꯤꯚꯔꯁꯦꯜ ꯀ꯭ꯔꯤꯌꯦꯁꯟꯁꯦ ꯏꯁꯥꯅ ꯋꯥꯔꯤ ꯂꯥꯏꯔꯤꯛ ꯐꯥꯎꯗꯤ ꯈꯨꯗꯣꯡꯆꯥꯕ ꯑꯃ ꯐꯪꯃꯤꯟꯅꯗꯅ ꯃꯥꯅ ꯃꯥꯒꯤ ꯑꯩꯈꯣꯏꯒꯤ ꯁꯥꯀꯣꯛ ꯊꯤꯔꯦꯟꯁꯦ ꯄꯨꯔꯒ ꯅꯩꯅꯈ꯭ꯔꯕꯅꯦꯕ꯫ ꯑꯗꯨꯒ ꯍꯣꯂꯤꯋꯨꯗꯇꯁꯨ ꯄꯨꯈ꯭ꯔꯕꯅꯦ ꯃꯁꯤ꯫ ꯌꯥꯝꯅ ꯂꯥꯏꯅꯗꯤ ꯂꯧꯕꯤꯒꯅꯨ ꯍꯥꯏꯕꯅꯤꯗ꯫ ꯕꯥꯏꯔꯣꯟ ꯂꯍꯤꯔꯤꯌꯥꯅ ꯑꯩꯈꯣꯏꯒꯤ ꯍꯣꯂꯤꯋꯨꯗꯀꯤ ꯄ꯭ꯔꯣꯗ꯭ꯌꯨꯁꯔ ꯗꯥꯏꯔꯦꯛꯇꯔꯁꯤꯅ ꯁꯥꯀꯣꯛ ꯊꯤꯔꯦꯟ ꯃꯆꯥ ꯑꯃꯁꯨ ꯁꯣꯏ ꯇꯧꯔꯒ ꯂꯥꯏꯔꯤꯛꯇꯨꯁꯨ ꯄꯨꯈ꯭ꯔꯕꯅꯦ꯫ ꯌꯥꯏ ꯐꯔꯦ꯫ ꯀꯔꯤꯒꯤꯗꯃꯛꯇ ꯃꯥꯂꯦꯝꯁꯤꯗ ꯃꯤ ꯍꯧꯏ ꯀꯥꯏꯅ ꯍꯥꯏꯕꯁꯤ ꯂꯥꯏꯔꯕ ꯂꯝꯗꯝꯁꯤꯗ ꯑꯩꯈꯣꯏꯒꯤ ꯆꯤꯡꯅ ꯀꯣꯏꯅ ꯄꯟꯁꯥꯕ ꯃꯔꯛꯁꯤꯗ ꯀꯔꯝꯍꯥꯏꯅ ꯌꯨꯅꯤꯚꯔꯁꯦꯜ ꯊꯤꯑꯣꯔꯤ ꯑꯣꯐ ꯀ꯭ꯔꯤꯌꯦꯁꯟꯁꯦ ꯂꯩꯔꯝꯃꯤꯅꯣ ꯍꯥꯏꯕꯁꯦ ꯃꯈꯣꯏ ꯉꯛꯈ꯭ꯔꯕꯅꯦ ꯍꯥꯏꯕꯅꯤꯗ꯫ ꯑꯗꯨꯅ ꯁꯤꯗꯗꯤ ꯑꯩꯈꯣꯏꯅ ꯆꯌꯦꯠꯅꯤꯡꯉꯥꯏ ꯂꯩꯇꯦ꯫ ꯑꯥꯔꯇꯤꯀꯜ 350Aꯗ ꯀꯔꯤ ꯌꯥꯎꯒꯦꯗ, ꯁꯪꯕꯤꯙꯥꯟꯒꯤ 350ꯒꯤ A ꯁꯣꯔꯣꯁꯤꯗ ꯀꯔꯤ ꯌꯥꯎꯏ? ꯃꯥꯒꯤ ꯃꯃꯥꯂꯣꯟꯗ ꯂꯥꯏꯔꯤꯛ ꯇꯝꯕ ꯍꯥꯏꯕꯁꯤ ꯌꯥꯎꯋꯦ꯫ ꯑꯥꯔꯇꯤꯀꯜ 350Bꯗ ꯀꯔꯤ ꯍꯥꯏꯒꯦꯗ, ꯃꯥꯒꯤ ꯃꯥꯏꯅꯣꯔꯤꯇꯤ ꯑꯣꯏꯔꯤꯕ, ꯍꯥꯏꯗꯤ ꯑꯄꯤꯛꯄ ꯂꯣꯟꯁꯤꯡ ꯑꯗꯨꯒꯤ ꯂꯦꯡꯒ꯭ꯋꯦꯖ ꯑꯣꯐꯤꯁꯥꯔ ꯑꯃꯃꯝ ꯈꯟꯒꯗꯕꯅꯤ, ꯁꯤ ꯌꯥꯎꯔꯤ꯫ ꯑꯗꯨꯒ 1986ꯀꯤ ꯅꯦꯁꯅꯦꯜ ꯄꯣꯂꯤꯁꯤ ꯑꯣꯐ ꯑꯦꯖꯨꯀꯦꯁꯟꯗ ꯍꯣꯝ ꯂꯦꯡꯒ꯭ꯋꯦꯖ, ꯍꯣꯝ ꯍꯥꯏꯁꯤ ꯃꯌꯥꯝ ꯆꯠꯃꯤꯟꯅꯔꯤꯀꯣ, ꯆꯠꯃꯤꯟꯅꯒꯅꯤ꯫ ꯑꯩꯒꯤ ꯀꯅꯥꯒꯨꯝꯕ, ꯑꯩꯈꯣꯏꯒꯤ, ꯑꯩꯒꯤ ꯏꯃꯥꯟꯅꯕ ꯑꯃꯒꯤ ꯃꯆꯥꯅꯨꯄꯥꯅ ꯂꯣꯟ ꯃꯔꯥꯡꯁꯦ ꯃꯅꯤꯄꯨꯔꯤ ꯑꯣꯏꯔꯁꯨ ꯃꯥ ꯃꯩꯇꯩꯂꯣꯟ ꯉꯥꯡꯗꯦ꯫ ꯃꯥ ꯕꯦꯡꯒꯣꯂꯤ ꯉꯥꯡꯉꯤ, ꯃꯔꯝꯗꯤ ꯃꯥꯒꯤ ꯃꯃꯥꯗꯣ ꯕꯦꯡꯒꯣꯂꯤ ꯑꯣꯏ꯫ ꯑꯗꯨ ꯃꯇꯝꯗꯗꯤ ꯍꯣꯝ ꯂꯦꯡꯒ꯭ꯋꯦꯖ ꯍꯥꯏꯕꯁꯦ ꯑꯃꯨꯛ ꯆꯌꯦꯠꯅꯔꯦ꯫ ꯑꯗꯨꯅ ꯀꯔꯤ ꯇꯧꯒꯦꯗ, 1996ꯀꯤ ꯍꯣꯝ ꯂꯦꯡꯒ꯭ꯋꯦꯖ ꯍꯥꯏꯕꯗꯤ ꯃꯥꯒꯤ ꯌꯨꯝꯗ ꯉꯥꯡꯅꯕꯗꯨꯅꯦꯕ꯫ ꯑꯗꯨ ꯑꯩꯈꯣꯏꯅ ꯉꯁꯤ ꯀ꯭ꯂꯥꯁꯤꯀꯦꯜ ꯊꯥꯛꯇ ꯄꯨꯔꯛꯅꯕ ꯍꯣꯠꯅꯕꯗ ꯑꯆꯧꯕꯗ ꯃꯗꯨꯒꯤ ꯄ꯭ꯔꯣꯖꯦꯛꯁꯦ ꯑꯩꯈꯣꯏꯅ ꯄꯨꯔꯒ ꯂꯥꯛꯄꯅꯦꯕ꯫ ꯂꯥꯏꯔꯤꯛ ꯍꯧꯖꯤꯛ ꯑꯩꯅ ꯚꯥꯔꯠ ꯁꯔꯀꯥꯔꯒꯤ ꯅꯣꯗꯦꯜ, ꯍꯧꯖꯤꯛꯁꯦ ꯗꯥꯏꯔꯦꯛꯇꯣꯔꯦꯠ ꯑꯣꯐ ꯔꯤꯖꯅꯦꯜ ꯂꯦꯡꯒ꯭ꯋꯦꯖ ꯁꯦꯟꯇꯔꯗ ꯂꯩꯔꯤꯉꯩ ꯃꯃꯥꯡꯗ ꯚꯥꯔꯠ ꯁꯔꯀꯥꯔꯒꯤ ꯅꯣꯗꯦꯜ ꯑꯦꯖꯦꯟꯁꯤꯗ ꯂꯩꯔꯨꯕꯒꯤ ꯀꯥꯟꯅꯕꯁꯦ, ꯃꯌꯦꯛ ꯑꯃ ꯍꯥꯏꯕꯁꯦ ꯃꯁꯤ ꯑꯩꯈꯣꯏꯅ ꯉꯥꯛꯆꯒꯗꯕꯅꯦ ꯍꯥꯏꯕ꯫ ꯍꯟꯗꯛꯀꯤ ꯁꯨꯄ꯭ꯔꯤꯝ ꯀꯣꯔꯠꯀꯤ ꯔꯨꯂꯤꯡ ꯍꯥꯏꯔꯤꯁꯦ, ꯃꯌꯦꯛ ꯑꯃ ꯉꯥꯛꯄ ꯍꯥꯏꯁꯦ ꯚꯥꯔꯠ ꯁꯪꯕꯤꯙꯥꯟꯅ ꯉꯥꯛꯀꯗꯕ ꯅꯠꯇꯦ, ꯑꯩꯈꯣꯏꯅ ꯉꯥꯛꯀꯗꯕꯅꯦ꯫ ꯑꯗꯨꯒ ꯃꯌꯦꯛ ꯑꯃ ꯅꯤꯄꯥꯟꯁꯨꯕ ꯁꯦꯗꯨꯜꯗ ꯆꯟꯕ ꯍꯥꯏꯕ ꯂꯩꯇꯦ ꯍꯥꯏꯕ꯫ ꯃꯌꯦꯛ ꯑꯃ ꯅꯤꯄꯥꯟꯁꯨꯕ ꯁꯦꯗꯨꯜꯗ ꯆꯟꯕ ꯍꯥꯏꯕꯁꯦ ꯂꯣꯟꯗꯨ ꯈꯛꯇꯅꯦꯕ꯫ No provision in the part of the Eighth Schedule. ꯃꯌꯦꯛꯀꯤ ꯄ꯭ꯔꯣꯚꯤꯖꯟꯁꯦ ꯅꯤꯄꯥꯟꯁꯨꯕ ꯁꯦꯗꯨꯜꯗ ꯌꯥꯎꯗꯦ꯫ ꯑꯗꯨꯕꯨ ꯚꯥꯔꯠꯀꯤ ꯄꯣꯂꯤꯁꯤꯅ ꯀꯃꯥꯏꯅ ꯇꯧꯒꯦꯗ, ꯄꯣꯄꯨꯂꯦꯁꯟ ꯂꯦꯁ ꯗꯦꯟ 10,000ꯁꯦ ꯀꯥꯎꯟ ꯇꯧꯗꯦ꯫ ꯑꯗꯨ ꯃꯩꯇꯩꯗꯤ ꯇꯧꯋꯦ꯫ ꯑꯗꯨꯕꯨ ꯑꯩꯈꯣꯏꯅ ꯌꯨꯝꯗ ꯉꯥꯡꯅꯔꯒ ꯁ꯭ꯀꯨꯜ ꯀꯣꯂꯦꯖꯇ ꯉꯥꯡꯉꯛꯇꯕꯗꯒꯤ ꯑꯦꯟꯗꯦꯟꯖꯔꯒꯤ ꯇꯥꯡꯀꯛ ꯃꯉꯥꯒꯤ ꯃꯅꯨꯡꯗ ꯑꯃ ꯑꯣꯏꯔꯤꯕ ꯚꯜꯅꯔꯦꯕꯜꯁꯦ ꯑꯣꯏꯔꯦ꯫ ꯋꯥꯔꯧꯕꯤꯅ ꯃꯩꯇꯩ ꯍꯥꯏꯔꯤꯁꯦ ꯃꯩꯇꯩꯅ ꯍꯥꯠꯄꯅꯤ, ꯑꯇꯣꯞꯄꯅ ꯍꯥꯠꯄ ꯅꯠꯇꯦ ꯍꯥꯏꯕ꯫ ꯁꯪꯕꯤꯙꯥꯟꯗ ꯆꯜꯂꯦ ꯍꯥꯏꯕ꯫ ꯀꯔꯤ ꯍꯥꯏꯒꯦꯗ, ꯃꯃꯥꯂꯣꯟꯁꯦ ꯌꯨꯝꯗꯗꯤ ꯉꯥꯡꯉꯦꯕ, ꯁ꯭ꯀꯨꯜ ꯀꯣꯂꯦꯖꯇ ꯂꯥꯛꯑꯒ thank you ꯍꯥꯏꯔꯤꯅꯤ꯫ Thank you ꯍꯥꯏꯁꯦ ꯑꯩꯅꯕꯨ ꯍꯥꯏꯕ ꯍꯩꯄꯣꯠꯇꯦ, ꯑꯩ ꯂꯤꯡꯒ꯭ꯋꯤꯁꯇꯤꯛ ꯑꯦꯛꯁꯄꯥꯔꯠ ꯑꯩꯕꯨ ꯍꯥꯏꯕ ꯉꯝꯗꯦ꯫ ꯂꯩꯒꯤ ꯂꯩꯇꯣꯟꯁꯤꯅ ꯃꯊꯛꯇ ꯑꯃ ꯌꯥꯒꯤ ꯃꯊꯛꯇ ꯇꯤꯞ ꯑꯣꯐ the ꯇꯪꯗ ꯍꯥꯞꯄꯛꯇꯦꯗ ꯊꯦꯡꯗꯣꯏꯅꯦꯕ꯫ ꯑꯩꯈꯣꯏꯅ ꯉꯥꯡꯉꯤꯕ thank ꯌꯨꯁꯦ ꯑꯣꯏꯔꯣꯏꯗꯕꯅꯦꯕ꯫ ꯀꯔꯤꯒꯤ? ꯑꯩꯈꯣꯏꯒꯤꯗꯤ ꯂꯩꯒꯤ ꯂꯩꯌꯥꯏꯁꯤꯅ ꯉꯧꯒꯤ ꯑꯅꯤ ꯊꯣꯛꯅ ꯈꯥꯏꯗꯣꯛꯀꯅꯤ, ꯉꯧꯒꯤ ꯑꯀꯟꯕ ꯁꯔꯨꯛꯁꯤꯗ ꯊꯦꯡꯉꯀꯥꯟꯗ ꯑꯦꯜꯚꯤꯑꯣꯂꯔ ꯁꯥꯎꯟ ꯑꯃ ꯄꯨꯊꯣꯛꯀꯥꯟꯗ ꯑꯩꯈꯣꯏꯒꯤꯗꯤ thank you ꯍꯥꯏꯗꯣꯏꯅꯦꯕ꯫ ꯑꯩꯈꯣꯏꯒꯤꯗꯤ ꯗꯦꯟꯇꯦꯜ, ꯗꯟꯇ, ꯌꯥꯗꯒꯤ ꯊꯣꯛꯂꯛꯄ ꯈꯣꯟꯖꯦꯜꯁꯦ ꯂꯩꯇꯦꯕ꯫ ꯑꯩꯈꯣꯏꯗ ꯇꯥ ꯑꯁꯥꯡꯕ, ꯇꯥ ꯑꯇꯦꯟꯕ ꯂꯩꯇꯦ ꯍꯥꯏꯕ꯫ ꯑꯦꯛꯁꯇ꯭ꯔꯥ ꯑꯣꯔꯗꯤꯅꯔꯤ ꯂꯦꯇꯔꯁꯦ ꯑꯩꯈꯣꯏꯅ ꯑꯉꯥꯡ ꯑꯣꯏꯔꯤꯉꯩꯗ ꯑꯍꯦꯟꯕ ꯁꯥꯎꯟ ꯄꯣꯠꯊꯣꯛ ꯃꯌꯥꯝ ꯑꯃ ꯇꯝꯍꯟꯈ꯭ꯔꯦ꯫ ꯑꯗꯨ ꯂꯥꯏꯅꯤꯡꯅ ꯃꯗꯨ ꯌꯥꯗꯅꯕꯒꯤꯗꯃꯛꯇ ꯂꯣꯏ ꯄꯨꯝꯅꯃꯛꯅ ꯌꯥꯗꯅꯕ ꯃꯌꯦꯛ ꯑꯃ ꯄꯨꯊꯣꯛꯂꯝꯃꯤ꯫ ꯑꯗꯨ ꯌꯦꯂꯪ ꯃꯌꯦꯛ ꯀꯧꯏ ꯍꯥꯏꯕꯅꯤꯗ꯫ ꯑꯗꯨꯒ ꯒ꯭ꯔꯥꯃꯥꯔ ꯑꯃ ꯄꯨꯊꯣꯛꯂꯝꯃꯤ꯫ ꯒ꯭ꯔꯥꯃꯥꯔ ꯍꯥꯏꯕꯗꯤ ꯅꯤꯌꯝ ꯍꯥꯏꯕꯅꯦ꯫ ꯅꯤꯌꯝꯅ ꯄꯨꯟꯁꯤꯟꯕ ꯍꯥꯏꯕꯅꯦ꯫ ꯑꯩ ꯉꯔꯥꯡ ꯆꯥꯛ ꯆꯥꯔꯅꯤ ꯍꯥꯏ ꯌꯥꯄꯣꯠꯇꯦ꯫ ꯑꯩ ꯍꯌꯦꯡ ꯆꯥꯛ ꯆꯥꯈ꯭ꯔꯦ ꯍꯥꯏ ꯌꯥꯄꯣꯠꯇꯦ꯫ ꯑꯗꯨꯅ ꯂꯥꯏꯅꯤꯡꯅ ꯑꯩꯈꯣꯏꯒꯤ ꯑꯣꯏꯅ ꯄꯔꯝ ꯅꯥꯏꯅ ꯒ꯭ꯔꯥꯃꯥꯔ, ꯒ꯭ꯔꯥꯃꯥꯔ ꯍꯥꯏꯕꯗꯤ ꯅꯤꯌꯝ, ꯒ꯭ꯔꯥꯃꯥꯔꯗꯨꯒꯤ ꯃꯃꯤꯡꯅ ꯋꯥꯍꯧꯔꯣꯜ ꯍꯥꯏꯅ ꯄꯨꯊꯣꯛꯄꯤꯔꯝꯃꯦ꯫ ꯑꯩꯈꯣꯏꯒꯤꯗꯃꯛꯇ ꯂꯣꯏꯅ ꯊꯝꯕꯤꯔꯝꯃꯕꯅꯦ ꯍꯥꯏꯕꯅꯤꯗ꯫ ꯍꯥꯠꯂꯤꯁꯦ ꯍꯤꯟꯗꯤ ꯇꯝꯕꯒꯤ ꯅꯠꯇꯦ ꯍꯥꯏꯕ꯫ ꯍꯤꯟꯗꯤꯗꯤ ꯇꯝꯕ ꯀꯩꯁꯨ ꯀꯥꯏꯗꯦ ꯍꯥꯏꯕ꯫ ꯃꯔꯝꯗꯤ ꯖꯣꯕ ꯃꯤ 22,000ꯁꯦ ꯖꯣꯕ ꯀ꯭ꯔꯤꯌꯦꯁꯟ꯫ ꯑꯩꯅ ꯗꯤꯄꯥꯔꯠꯃꯦꯟꯒꯤ ꯊꯕꯛ ꯑꯃ ꯇꯧꯔꯦꯅ ꯍꯤꯟꯗꯤ ꯁꯞꯄꯣꯔꯠ ꯇꯧꯕꯒꯤ ꯅꯠꯇꯦꯕ꯫ ꯁꯪꯕꯤꯙꯥꯟꯗ ꯃꯅꯤꯄꯨꯔꯤ ꯂꯣꯟꯁꯦ, ꯃꯩꯇꯩꯂꯣꯟꯁꯦ ꯉꯥꯡꯉꯤ꯫ ꯑꯗꯨꯒ ꯑꯩꯈꯣꯏꯅ ꯃꯩꯇꯩ ꯍꯥꯏꯅ ꯂꯩꯒ ꯈꯔ ꯄꯨꯟꯁꯤꯜꯂꯒ ꯃꯩꯇꯩ ꯍꯥꯏꯅ ꯃꯥꯟꯅꯕꯗꯤ ꯇꯧꯕꯤꯔꯛꯀꯅꯣꯕ꯫ ꯕ꯭ꯔꯤꯇꯤꯁꯅ ꯑꯩꯈꯣꯏꯒꯤ ꯈꯣꯟꯊꯣꯛ ꯍꯥꯏꯕ ꯉꯝꯗꯦ꯫ ꯑꯩꯈꯣꯏꯅ ꯈꯣꯟꯖꯦꯜ ꯑꯃ ꯍꯥꯏꯕ ꯃꯇꯝꯗ ꯑꯩꯈꯣꯏ ꯏꯃꯥ ꯏꯕꯦꯟꯁꯤꯡꯅ, "ꯏꯕꯨꯡꯉꯣ, ꯑꯥꯗꯒꯤꯁꯤ ꯀꯔꯤꯅꯣ? ꯏꯪꯈꯣꯜꯁꯤꯒꯤ ꯃꯔꯛꯇ ꯂꯩꯁꯤ ꯀꯔꯤꯅꯣ? ꯃꯁꯤ ꯒꯦꯠꯅꯤ", ꯑꯕꯣꯛꯇꯨꯅ ꯍꯥꯏꯔꯛꯏꯅꯦ꯫ ꯑꯩꯅ, "ꯑꯕꯣꯛ, ꯒꯦꯠ ꯍꯥꯏꯁꯤ ꯀꯩꯅꯣ?" ꯃꯩꯇꯩꯂꯣꯟꯅꯦ꯫ "ꯑꯕꯣꯛ, ꯑꯗꯨꯗꯤ ꯀꯩ ꯍꯥꯏꯕ?" "ꯑꯥꯒꯦ"꯫ ꯑꯕꯣꯛꯀꯤ ꯑꯣꯏꯅꯗꯤ ꯃꯩꯇꯩꯂꯣꯟꯗꯣ ꯑꯥꯒꯦ ꯍꯥꯏꯕ ꯃꯩꯇꯩꯂꯣꯟꯅꯦ ꯍꯥꯏꯕꯅꯤꯗ꯫ ꯑꯗꯨꯗꯤ ꯑꯥꯗ ꯗꯥꯔꯤꯗ ꯅꯈꯣꯡ ꯌꯥꯟꯊꯔꯒ ꯐꯝꯕ ꯑꯗꯨꯃꯥꯏꯅ ꯗꯥꯔꯤ ꯍꯥꯏꯁꯦ ꯄꯥꯡꯒꯜ ꯂꯣꯟꯅꯤ, ꯄꯥꯔꯁꯤꯌꯥꯟ ꯂꯣꯟꯅꯤ꯫ ꯃꯩꯇꯩ ꯌꯨꯝꯖꯥꯎꯁꯣꯛꯇ ꯄꯥꯡꯒꯜ, ꯃꯩꯇꯩ ꯄꯥꯡꯒꯜꯒꯤ ꯑꯩꯈꯣꯏꯒꯤ ꯂꯩꯇꯨꯝ ꯑꯃ ꯐꯥꯎꯕꯗ, ꯂꯩꯇꯨꯝ ꯑꯃ ꯌꯥꯎꯗ꯭ꯔꯗꯤ ꯌꯨꯝ ꯁꯥꯕ ꯌꯥꯗꯦ ꯍꯥꯏꯔꯤꯁꯦ ꯀꯔꯤꯒꯤꯅꯣ ꯍꯥꯏꯕ ꯃꯇꯝꯗ, ꯃꯩꯇꯩ ꯌꯨꯝꯖꯥꯎꯁꯤꯡꯅ ꯁꯤꯖꯤꯟꯅꯔꯤꯕ ꯗꯥꯔꯤ, ꯕꯦꯔꯦꯟꯗꯥ ꯂꯣꯏꯅꯃꯛ ꯄꯥꯔꯁꯣ ꯑꯔꯥꯕꯤ ꯂꯣꯟ ꯀꯧꯋꯦ ꯍꯥꯏꯕ꯫ ꯂꯣꯟꯌꯥꯟ 2250ꯁꯦ ꯅꯨꯃꯤꯠ ꯈꯨꯗꯤꯡꯒꯤ ꯑꯩꯈꯣꯏꯅ ꯁꯤꯖꯤꯟꯅꯔꯤꯕ ꯂꯥꯏꯔꯤꯛ ꯍꯥꯏꯕꯁꯦ ꯃꯩꯇꯩꯂꯣꯟ ꯅꯠꯇꯦ꯫ ꯑꯗꯨ ꯑꯩꯈꯣꯏꯒꯤ ꯅꯠꯇꯦ ꯅꯠꯇꯦ ꯁꯨꯝ ꯍꯨꯟꯗꯣꯛꯈꯤ ꯇꯥꯔꯒꯗꯤ ꯂꯣꯟ ꯍꯥꯏꯁꯤ ꯁꯤꯔꯅꯦꯕ꯫ ꯂꯣꯟ ꯍꯥꯏꯕꯁꯤꯗꯤ ꯏꯀꯥꯏꯕ ꯍꯪꯒꯣꯏꯗꯅ ꯉꯥꯡꯒꯗꯕꯅꯤ꯫ ꯍꯣꯡꯕ ꯅꯥꯏ, ꯍꯣꯡꯕ ꯅꯥꯏ꯫ ꯁꯣꯔ ꯂꯣꯟꯁꯤꯜꯂꯒ ꯂꯩꯔꯒ ꯑꯗꯨꯝ ꯌꯥꯔꯔꯣꯏ꯫ ꯁꯣꯔ ꯍꯦꯛ ꯂꯣꯟꯁꯤꯜꯂꯒ ꯂꯩꯔꯕ ꯑꯗꯨꯝ ꯁꯪꯁꯀ꯭ꯔꯤꯠ ꯑꯃ ꯁꯤꯈ꯭ꯔꯅꯤ꯫ ꯑꯗꯨꯕꯨ ꯔꯤꯆꯨꯋꯦꯜ, ꯂꯥꯏ ꯇꯤꯟꯒꯤ ꯊꯧꯔꯝꯗ ꯉꯁꯤ ꯆꯥꯛꯀꯧ ꯐꯤꯔꯦꯟꯗꯤ ꯉꯁꯥꯏ ꯂꯥꯛꯂꯤꯕ, ꯉꯁꯥꯏ ꯑꯩꯈꯣꯏ ꯂꯣꯟꯅ ꯆꯥꯛꯀꯧ ꯐꯤꯔꯦꯟꯗ ꯋꯥ ꯉꯥꯡꯉꯤꯕ꯫ ꯑꯗꯨꯅ ꯑꯩꯈꯣꯏꯅ ꯆꯪꯒꯗꯕ ꯑꯔꯥꯏꯕ ꯄꯥꯝꯕꯩꯗꯤ, ꯑꯩꯅ ꯃꯤꯒꯤ ꯃꯃꯥ ꯐꯖꯕꯤꯗꯣ ꯏꯀꯣꯅꯣꯃꯤ ꯑꯣꯏꯗꯦꯁꯦ ꯑꯩꯈꯣꯏ ꯈꯪꯉꯦꯕ꯫ ꯌꯦꯡꯉꯨꯀꯣ, ꯀꯣꯛ ꯑꯣꯏꯔꯗꯤꯀꯣ, ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ, ꯌꯥꯝ ꯏꯀꯣꯅꯣꯃꯤ ꯑꯣꯏꯗ꯭ꯔꯕꯅꯦ, ꯑꯗꯨꯝ ꯈꯪꯉꯕ ꯄꯣꯠꯅꯤ꯫ ꯏꯔꯥꯏ ꯂꯥꯏꯅ ꯑꯗꯨ ꯌꯦꯡꯉꯨ꯫ ꯀꯣꯛ ꯃꯤ ꯏꯔꯁꯤꯀꯣ, ꯑꯗꯒꯤ ꯑꯃꯨꯛ ꯌꯦꯂꯪ ꯃꯌꯦꯛꯀꯤ ꯀꯔꯤꯁꯦ ꯁ꯭ꯇ꯭ꯔꯣꯛ ꯑꯍꯨꯝ ꯈꯛꯇꯅꯤ꯫ ꯑꯍꯨꯝ ꯈꯛꯇꯅꯤ ꯍꯥꯏꯁꯦ ꯀꯅꯥꯅ ꯌꯦꯡꯒꯦ? ꯃꯤꯅꯤꯠ 1, ꯁꯦꯀꯦꯟ 1 ꯄꯤꯔꯒꯅꯦ, ꯌꯦꯜꯍꯧꯉꯩꯒꯤ ꯀꯥꯁꯤꯒ ꯑꯆꯨꯝꯕ ꯂꯥꯟꯕ ꯇꯣꯉꯥꯟꯕ ꯑꯃ ꯏꯀꯣꯅꯣꯃꯤ ꯑꯣꯏꯕ ꯍꯧꯖꯤꯛ ꯃꯇꯝꯗ ꯑꯩꯈꯣꯏꯅ ꯗꯔꯀꯥꯔ ꯑꯣꯏꯕꯁꯦ ꯀꯝꯄ꯭ꯌꯨꯇꯔꯁꯤꯅꯦꯕ꯫ ꯁꯤꯕꯨ ꯑꯩꯈꯣꯏꯅ ꯃꯦꯁꯤꯟ ꯇ꯭ꯔꯥꯟꯁꯂꯦꯁꯟ ꯀꯧꯋꯦ꯫ ꯑꯩꯈꯣꯏꯅ ꯉꯥꯡꯉꯤꯕꯁꯦ ꯈꯣꯟꯖꯦꯜꯁꯤꯅ ꯀꯝꯄ꯭ꯌꯨꯇꯔꯗ ꯈꯣꯟꯖꯦꯜ ꯑꯃꯗ ꯊꯣꯛꯍꯜꯂꯀꯥꯟꯗ ꯔꯦꯀꯣꯔꯗ ꯇꯧꯔꯒ ꯊꯣꯛꯂꯛꯄ ꯄꯣꯠꯁꯤꯕꯨ ꯑꯩꯈꯣꯏꯅ ꯃꯁꯤ ꯃꯦꯁꯤꯟ, ꯍꯧꯖꯤꯛꯇꯤ ꯗꯤꯖꯤꯇꯦꯜ ꯑꯦꯖꯁꯤꯗ ꯃꯦꯁꯤꯟ ꯇ꯭ꯔꯥꯟꯁꯂꯦꯁꯟ ꯂꯥꯛꯈ꯭ꯔꯦ꯫ ꯉꯁꯤꯗꯤ ꯗ꯭ꯔꯣꯟ ꯄꯥꯏꯔꯦꯕ꯫ ꯗ꯭ꯔꯣꯟꯁꯦ ꯀꯃꯥꯏꯅ ꯄꯥꯏꯒꯦ? ꯃꯁꯤꯕꯨ ꯀꯔꯤ ꯀꯧꯒꯦꯗ ꯑꯩꯈꯣꯏ ꯑꯥꯔꯇꯤꯐꯤꯁꯤꯌꯦꯜ ꯏꯟꯇꯦꯂꯤꯖꯦꯟꯁ ꯀꯧꯋꯦ꯫ ꯑꯩꯈꯣꯏ ꯃꯤꯑꯣꯏꯕꯒꯤ ꯕ꯭ꯔꯦꯟꯁꯦ ꯃꯦꯁꯤꯟꯗ ꯊꯥꯖꯤꯜꯂꯦ꯫ ꯑꯗꯨꯒꯤ ꯄ꯭ꯔꯣꯖꯦꯛꯇꯣ ꯑꯩꯈꯣꯏ ꯏꯍꯥꯟ ꯍꯥꯟꯅ ꯇꯧꯋꯦ꯫ ꯑꯗꯨꯅꯦ ꯍꯟꯗꯛ ꯃꯅꯤꯄꯨꯔꯗ ꯇꯧꯅꯕ ꯍꯣꯠꯅꯔꯤꯁꯦ꯫ ꯑꯗꯨꯅ ꯑꯩꯈꯣꯏꯒꯤ ꯍꯧꯖꯤꯛ ꯂꯩꯔꯤꯕ ꯄꯣꯠꯁꯦ ꯚꯥꯔꯠ ꯁꯔꯀꯥꯔꯅ ꯗꯤꯖꯤꯇꯦꯜ ꯋꯥꯔꯜ ꯍꯥꯏꯁꯦ ꯂꯩꯔꯕꯅꯦ꯫ ꯗꯤꯖꯤꯇꯦꯜ ꯏꯟꯗꯤꯌꯥ ꯂꯥꯛꯄꯗꯨꯗ ꯌꯦꯜꯍꯧ ꯃꯌꯦꯛ ꯁꯥꯄꯣꯛ ꯐꯤꯔꯦꯜ ꯂꯣꯏ ꯌꯥꯔꯦꯕ꯫ ꯄꯨꯌꯥ ꯄꯥꯕ ꯌꯥꯅꯕꯒꯤꯗꯃꯛꯇ꯫ ꯅꯠꯇ꯭ꯔꯗꯤ ꯅꯣꯏ ꯃꯌꯦꯛꯇꯨ ꯂꯥꯜꯂꯦ ꯍꯥꯏꯕ ꯌꯥꯔꯣꯏ꯫ ꯃꯌꯦꯛꯇ ꯑꯔꯥꯟꯕ ꯍꯥꯏꯕ ꯂꯩꯇꯦꯕ꯫ ꯂꯥꯏꯅꯤꯡꯍꯟꯕ ꯄꯣꯛꯈ꯭ꯔꯕ ꯃꯇꯨꯡ, ꯂꯥꯏꯅꯤꯡꯍꯟ ꯃꯆꯥ ꯃꯅꯥꯎꯗ ꯆꯍꯤ 100ꯁꯦ ꯊꯣꯛꯂꯛꯄ ꯌꯥꯔꯔꯣꯏꯅ ꯍꯥꯏꯔꯝꯃꯤ꯫ ꯀꯅꯥꯅ ꯍꯥꯏꯔꯤꯅꯣ? ꯃꯌꯦꯛꯇꯨ ꯄꯨꯊꯣꯔꯛꯑꯦ ꯍꯥꯏꯗꯦ꯫ ꯑꯩꯅ ꯂꯥꯏꯅꯤꯡꯍꯟꯕ ꯊꯤꯡꯉꯝꯃꯦ ꯍꯥꯏꯕꯗꯨꯗꯤ, ꯊꯤꯡꯉꯦ ꯍꯥꯏꯕꯗꯨꯗꯤ ꯄꯥꯎ ꯄꯨꯊꯣꯔꯛꯑꯣ ꯍꯥꯏꯕ ꯌꯥꯗꯦ꯫ ꯑꯗꯨꯕꯨ ꯑꯩꯅ ꯃꯇꯝꯗ ꯑꯩꯈꯣꯏꯁꯦ ꯑꯉꯥꯎꯕꯅꯦ ꯍꯥꯏꯔꯦ꯫ ꯑꯗꯨꯕꯨ ꯂꯥꯏꯔꯤꯛ ꯐꯕꯗꯒꯤ ꯑꯩꯅ ꯂꯤꯡꯒ꯭ꯋꯤꯁꯇꯤꯛ ꯂꯧꯔꯦ, ꯒꯣꯜ ꯃꯦꯗꯜ ꯂꯧꯔꯦ, ꯁꯔꯀꯥꯔꯒꯤ ꯁꯥꯔꯚꯤꯁ ꯇꯧꯔꯦ꯫ ꯑꯗꯨꯃꯥꯏꯅ ꯂꯥꯛꯑꯕ ꯃꯇꯨꯡꯗꯒꯤꯗꯤ ꯑꯩ ꯉꯥꯎꯕ ꯌꯥꯗ꯭ꯔꯦꯅ ꯔꯤꯁꯥꯔꯆꯇꯨ ꯇꯧꯔꯕ ꯃꯇꯨꯡꯗꯗꯤ ꯈꯪꯉꯦ, ꯃꯌꯦꯛ ꯊꯤꯡꯕ ꯑꯣꯏꯔꯝꯗ꯭ꯔꯦ꯫ ꯑꯗꯨꯕꯨ ꯂꯥꯏꯅꯤꯡꯍꯟꯗꯤ ꯌꯥꯝ ꯉꯟꯅ ꯊꯔꯝꯃꯦ ꯍꯥꯏꯕꯅꯤ꯫ ꯊꯕꯣꯡꯕꯗꯒꯤ ꯊꯣꯛꯂꯛꯄ ꯅꯨꯡꯁꯥ ꯁꯣꯔ ꯈꯔ ꯈꯅꯥꯎꯗ ꯑꯊꯤꯡꯕ ꯑꯃꯠꯇ ꯊꯝꯗꯅ ꯄꯨꯊꯣꯔꯛꯄ ꯃꯔꯣꯜꯗꯨꯕꯨ ꯀꯔꯤ ꯀꯧꯏ? ꯊꯤꯡꯗꯕ ꯁꯥꯎꯟ ꯅꯠꯇ꯭ꯔꯣ? ꯚꯥꯋꯦꯜ ꯀꯧꯋꯦ ꯑꯗꯣ꯫ ꯚꯥꯋꯦꯜ ꯍꯥꯏꯗꯤ ꯀꯩꯅꯣ? ꯈꯅꯥꯎꯗ ꯑꯊꯤꯡꯕ, ꯊꯕꯣꯡꯕꯗꯒꯤ ꯊꯣꯛꯂꯛꯄ ꯅꯨꯡꯁꯥ ꯁꯣꯔ ꯈꯔ ꯈꯅꯥꯎꯗ ꯑꯊꯤꯡꯕ ꯑꯃꯠꯇ ꯌꯥꯎꯗꯅ ꯀꯣꯂꯤꯛ ꯈꯨꯠꯂꯥꯏ ꯑꯃ ꯚꯥꯏꯕ꯭ꯔꯦꯁꯟ ꯂꯩꯔꯒ ꯊꯣꯛꯄ ꯊꯧꯗꯣꯛꯇꯣ ꯚꯥꯋꯦꯜ ꯀꯧꯋꯦ ꯍꯥꯏꯕꯅꯦꯕ꯫ ꯑꯗꯨ ꯂꯥꯏꯅꯤꯡꯅ ꯊꯝꯕꯤꯔꯝꯃꯦꯕ꯫ ꯑꯗꯣ ꯑꯩꯈꯣꯏ ꯆꯍꯤ 100ꯗ ꯊꯣꯛꯄ ꯌꯥꯗꯦ ꯍꯥꯏꯕꯅꯦꯕ, ꯀꯅꯥꯅ ꯍꯥꯏꯅꯣ ꯈꯪꯗꯦ꯫ ꯑꯗꯣ ꯁꯥꯄꯣꯛ ꯐꯤꯔꯦꯜ ꯄꯨꯊꯣꯛꯄꯒꯤꯗꯃꯛꯇ ꯑꯩ ꯀꯦꯁ ꯇꯧꯔꯛꯑꯦꯕ꯫ ꯑꯩ ꯑꯗꯨ ꯁꯥꯎꯖꯔꯔꯣꯏꯕ꯫ ꯑꯗꯨꯕꯨ ꯇꯦꯛꯅꯣꯂꯣꯖꯤꯁꯤꯅ ꯀꯌꯥꯝ ꯑꯦꯗꯚꯥꯟꯁ ꯑꯣꯏꯒꯦꯗ, ꯊꯕꯣꯡꯕꯗꯒꯤ ꯊꯣꯛꯂꯛꯄ ꯅꯨꯡꯁꯥ ꯁꯣꯔꯒꯤ ꯈꯣꯟꯖꯦꯜ ꯈꯔ ꯈꯅꯥꯎꯒꯤ ꯆꯔꯝ ꯑꯁꯤꯗ ꯑꯊꯤꯡꯕ ꯈꯔ ꯊꯝꯃꯒ ꯏꯀꯪ ꯈꯪꯍꯧꯗꯅ ꯕꯣꯝ ꯕ꯭ꯂꯥꯁ ꯇꯧꯔ ꯄꯣꯛꯈꯥꯏ꯫ ꯑꯗꯨꯕꯨ ꯀꯌꯥꯝ ꯄꯣꯛꯈꯥꯏꯔꯦ? ꯖꯤꯂꯥ ꯄꯔꯤꯁꯠ ꯑꯩꯒꯤꯗꯤ ꯏꯅꯦꯅꯤꯀꯣ, ꯑꯃꯁꯨ ꯄꯣꯛꯈꯥꯏꯔꯦ꯫ ꯑꯗꯒꯤ ꯑꯩꯒꯤ ꯃꯔꯨꯞ ꯑꯃ, ꯑꯩꯒꯤꯗꯤ ꯏꯆꯟꯅꯨꯄꯤꯒꯨꯝꯕꯅꯤ, ꯃꯣꯏꯗꯁꯨ ꯕꯣꯝ ꯄꯣꯛꯈꯥꯏꯔꯦ꯫ ꯀꯩꯗꯧꯕꯒꯤ ꯂꯩ ꯍꯥꯏꯔꯣ? ꯃꯣꯏ ꯄꯣꯛꯄꯤꯕ꯭ꯔꯥ ꯍꯥꯏꯁꯤꯗꯤ? ꯃꯣꯏ ꯑꯗꯨꯃꯥꯏꯅ ꯄꯣꯛꯈꯥꯏꯕꯗ ꯏꯈꯪ ꯈꯪꯍꯧꯗꯅ ꯕꯣꯝ ꯕ꯭ꯂꯥꯁ ꯇꯧꯔꯒ ꯄꯣꯛꯈꯥꯏꯌꯦꯕ꯫ ꯑꯩꯈꯣꯏꯒꯤ ꯈꯣꯟꯖꯦꯜꯁꯦ ꯁꯤꯗ ꯑꯊꯤꯡꯕ ꯉꯥꯛ ꯊꯝꯕ ꯑꯗꯨꯅ ꯀꯔꯤ ꯀꯧꯏ? ꯐꯨꯗꯣꯛꯇꯕ ꯁꯥꯎꯟ ꯀꯧꯏ꯫ ꯂꯥꯏꯅꯤꯡꯅ ꯏꯔꯝꯕ ꯑꯗꯨ ꯀꯔꯤ ꯀꯧꯏ? ꯏꯪꯂꯤꯁꯇ ꯀꯟꯁꯣꯅꯦꯟ ꯁ꯭ꯇꯣꯞ ꯁꯥꯎꯟ ꯀꯧꯏ꯫ ꯍꯥꯏꯗꯤ ꯊꯕꯣꯡꯕꯗꯒꯤ ꯊꯣꯛꯂꯛꯄ ꯅꯨꯡꯁꯥ ꯁꯣꯔ ꯈꯔ ꯕꯣꯝ ꯑꯃ ꯉꯥꯏꯍꯥꯛꯇꯪꯁꯤꯗ ꯊꯝꯃꯒ ꯏꯈꯪ ꯈꯪꯍꯧꯗꯅ ꯊꯥꯗꯣꯔꯛꯄ ꯈꯣꯟꯖꯦꯜꯁꯦ ꯃꯗꯨ ꯂꯥꯏꯅꯤꯡꯅ ꯂꯣꯏ ꯏꯔꯒ ꯊꯝꯂꯝꯃꯦ꯫ ꯑꯗꯨ ꯆꯍꯤ 100 ꯄꯨꯊꯣꯛꯄ ꯌꯥꯔꯔꯣꯏꯅ ꯍꯥꯏꯔꯝꯃꯤ꯫ ꯀꯅꯥꯅ ꯍꯥꯏꯅꯣ ꯈꯪꯗꯦ꯫ ꯅꯠꯇꯦ, ꯑꯩ ꯉꯛꯈ꯭ꯔꯦꯕ꯫ ꯑꯗꯨꯕꯨ ꯃꯌꯦꯛ ꯑꯃ, ꯂꯣꯟ ꯑꯃ ꯍꯥꯏꯁꯦ ꯏꯇꯣꯝ ꯏꯅꯔꯁꯨ ꯄꯨꯊꯣꯛꯑꯁꯨ ꯌꯥꯏꯌꯦꯕ ꯁꯤ꯫ ꯃꯔꯝꯗꯤ ꯑꯩꯈꯣꯏ ꯃꯁꯦꯟ ꯃꯔꯛꯇ ꯑꯩꯈꯣꯏꯅ ꯍꯥꯏꯗꯣꯛꯅꯗꯕ ꯃꯇꯝꯗ ꯑꯩꯈꯣꯏꯅ ꯂꯣꯏ ꯌꯥꯅꯔꯀꯥꯟꯗ ꯑꯩꯅ ꯄꯨꯊꯣꯛꯄ ꯌꯥꯏꯌꯦꯕ꯫ ꯀꯔꯤꯒꯤ? ꯑꯩꯈꯣꯏꯅ ꯑꯗꯨꯅ ꯁꯥꯟꯅꯕꯗ ꯇꯥꯗꯅꯕ꯫ ꯑꯗꯨꯃꯥꯏꯅ ꯑꯐ꯭ꯔꯤꯀꯥꯗ ꯕ꯭ꯔꯤꯇꯤꯁꯅ ꯇꯧꯔꯝꯃꯦꯕ꯫ ꯕ꯭ꯔꯤꯇꯤꯁꯅ ꯍꯥꯏꯌꯦꯕ ꯁꯨꯂꯩꯃꯥꯟ ꯈꯥꯇꯦ, "ꯅꯣꯏ ꯃꯌꯦꯛ ꯏꯖꯔꯣ" ꯍꯥꯏꯌꯦꯕ꯫ ꯃꯥ ꯁꯨꯂꯩꯃꯥꯟ ꯈꯥꯇꯦꯅ ꯁꯥꯎꯅꯤꯡꯃꯟꯕꯒꯤ ꯃꯥ ꯃꯌꯦꯛ ꯑꯃ ꯄꯨꯊꯣꯛꯑꯦ, ꯃꯌꯦꯛꯀꯤ ꯃꯃꯤꯡ ꯀꯔꯤ ꯀꯧꯒꯦ? ꯑꯦꯟꯀꯣ ꯀꯧꯋꯦ꯫ N ꯍꯥꯏꯕ ꯑꯃꯒ K ꯍꯥꯏꯕ ꯑꯃꯒ꯫ ꯑꯦꯟꯀꯣ ꯀꯧꯋꯦ꯫ 1949, 42ꯗ꯫ ꯑꯗꯣ ꯂꯩꯃꯔꯦꯟꯗꯤ 1930ꯗ ꯊꯕꯛ ꯇꯧꯈ꯭ꯔꯕꯅꯦ꯫ ꯂꯣꯏꯔꯕꯅꯦ, ꯄꯨꯂꯞ ꯀꯝꯄ꯭ꯂꯤꯠ ꯂꯣꯏꯔꯕꯅꯦꯕ꯫ ꯃꯥꯅ ꯃꯌꯦꯛ ꯄꯨꯊꯣꯛꯑꯦ, ꯃꯌꯦꯛꯀꯤ ꯃꯃꯤꯡ ꯑꯦꯟꯀꯣ ꯀꯧꯋꯦ꯫ ꯉꯁꯤꯗꯤ ꯄ꯭ꯔꯤꯊꯤꯕꯤꯗ ꯈ꯭ꯋꯥꯏꯗꯒꯤ ꯃꯃꯤꯡ ꯆꯠꯄ ꯃꯌꯦꯛ ꯑꯃ, ꯃꯌꯦꯛ ꯑꯃ ꯍꯦꯛꯇ ꯄꯨꯊꯣꯛꯄ ꯌꯥꯏꯌꯦꯕ꯫ ꯑꯗꯣ ꯄ꯭ꯔꯖꯥꯅ ꯌꯥꯗ꯭ꯔꯗꯤ ꯌꯥꯝ ꯂꯨꯏꯌꯦꯕ꯫ ꯑꯗꯨꯅ ꯄ꯭ꯔꯖꯥꯅ ꯌꯥꯗꯕ ꯄꯣꯠ ꯑꯃ ꯑꯩꯈꯣꯏꯅ ꯌꯥꯏ ꯌꯥꯗꯦ ꯀꯥꯏꯅ ꯌꯦꯠꯂꯁꯨ ꯐꯠꯇꯕ ꯂꯩꯌꯦ꯫ ꯑꯗꯨꯕꯨ ꯑꯩꯈꯣꯏꯅ ꯆꯪꯅꯕꯒꯤ ꯄꯥꯝꯕꯩ ꯑꯃꯗ ꯂꯩ꯫ ꯀꯔꯝꯕ ꯄꯥꯝꯕꯩ? ꯂꯥꯏꯔꯤꯛ ꯇꯥꯕꯗ, ꯁꯥꯒꯩꯒꯤ ꯄꯤꯕꯥꯁꯤꯡꯅ ꯁꯛ ꯁꯣꯟꯅꯕꯗ, ꯑꯉꯥꯡꯒꯤ ꯃꯅꯤꯡ ꯀꯨꯝꯕꯗ, ꯑꯗꯒꯤ ꯑꯉꯥꯡꯒꯤ ꯂꯥꯏꯅꯤꯡ ꯂꯥꯏꯁꯣꯟꯗ, ꯑꯗꯨꯒ ꯌꯨꯝ ꯁꯪꯒꯥꯕꯗ, ꯁꯤꯒꯨꯝꯕꯗ ꯁꯤꯖꯤꯟꯅꯔꯤꯕ ꯃꯌꯥꯝꯁꯦ ꯔꯤꯆꯨꯋꯦꯜ ꯑꯣꯏꯅ ꯁꯪꯁꯀ꯭ꯔꯤꯠꯁꯦ ꯀ꯭ꯂꯥꯁꯤꯀꯦꯜꯗ ꯆꯟꯕꯗꯧꯅ ꯌꯦꯜꯍꯧ ꯃꯌꯦꯛꯀꯤ ꯄꯣꯠꯁꯦ ꯆꯜꯍꯟꯕ ꯌꯥꯏ ꯍꯥꯏꯕꯒꯤ ꯑꯍꯥꯟꯕ ꯇꯥꯡꯀꯛ ꯑꯣꯏꯅ ꯉꯁꯤ ꯚꯥꯔꯠ ꯁꯔꯀꯥꯔꯅ ꯈꯪꯂꯕꯅꯦꯕ꯫ ꯀꯣꯔꯠꯇꯁꯨ ꯖꯅꯋꯥꯔꯤ ꯇꯥꯡ 9ꯗꯒꯤ ꯍꯧꯖꯤꯛ ꯁꯥꯒꯣꯛ ꯍꯤꯔꯦꯟꯁꯦ ꯃꯅꯤꯄꯨꯔꯒꯤ ꯅꯠꯇꯅ ꯑꯋꯥꯡ ꯅꯣꯡꯄꯣꯛꯀꯤ ꯑꯣꯏꯅ ꯃꯩꯇꯩꯁꯤꯡꯅ ꯈꯨꯟꯗꯥꯔꯤꯕ ꯃꯐꯝ ꯂꯣꯏꯅꯃꯛꯀꯤ ꯑꯣꯏꯅꯅꯦ, ꯀꯣꯔꯠꯇ ꯖꯨꯗꯤꯁꯤꯌꯦꯜ ꯀꯃꯤꯁꯟꯗꯅꯦ, ꯑꯩꯈꯣꯏꯒꯤ ꯁꯥꯒꯣꯛ ꯍꯤꯔꯦꯟ ꯄꯥꯏꯔꯒ ꯋꯥꯁꯛꯄ ꯌꯥꯕ ꯑꯇꯣꯞꯄ ꯂꯥꯏꯔꯤꯛ ꯑꯃꯠꯇ ꯌꯥꯗꯦ꯫ ꯁꯤ ꯇꯥꯃꯣ ꯃꯌꯥꯏꯒꯤ ꯑꯆꯧꯕ ꯈꯨꯗꯣꯜ ꯑꯃꯅꯦ꯫ ꯑꯗꯣ ꯍꯧꯖꯤꯛꯀꯤ ꯑꯣꯏꯅꯗꯤ ꯇꯥꯃꯣ ꯃꯌꯥꯏꯒꯤ ꯑꯆꯧꯕ ꯃꯤ ꯑꯃꯅꯦ ꯍꯥꯏꯕꯁꯦ ꯍꯥꯏꯗ ꯌꯥꯗꯕꯅꯦꯕ꯫ ꯀꯔꯤꯒꯤ? ꯁꯦꯝꯅ ꯈ꯭ꯋꯥꯏ ꯌꯥꯕꯁꯦ ꯃꯥꯅꯦ ꯍꯧꯖꯤꯛꯀꯤ ꯑꯣꯏꯅꯗꯤ꯫ ꯍꯥꯏꯖꯤꯟꯕ ꯅꯠꯇꯕ ꯄꯣꯠ ꯈꯔꯗꯤ ꯇꯧꯍꯧꯁꯦ ꯍꯥꯏꯕ꯫ ꯇꯥꯃꯣ ꯂꯩꯔꯤꯉꯩꯗ ꯄ꯭ꯔꯄꯣꯖꯦꯜ ꯇꯧꯕꯤꯌꯨ, ꯑꯣꯅꯔꯦꯕꯜ ꯃꯦꯝꯕꯔꯁꯨ ꯂꯩꯔꯦ, ꯑꯣꯅꯔꯦꯕꯜ, ꯑꯩ ꯃꯤ ꯌꯥꯝ ꯌꯥꯎꯕꯒꯤ ꯃꯊꯧ ꯇꯥꯗꯦ ꯈꯜꯂꯤ꯫ ꯃꯆꯪ ꯑꯣꯏꯕ꯫ ꯑꯩꯒꯤ ꯕꯣꯁꯅ ꯀꯔꯤ ꯍꯥꯏꯔꯝꯃꯤ? ꯖꯣꯏꯟꯠ ꯁꯦꯀ꯭ꯔꯦꯇꯔꯤ ꯑꯅꯤꯇꯥ ꯕꯗꯅꯅ ꯀꯔꯤ ꯍꯥꯏ? ꯅꯪꯅ ꯃꯥꯏ ꯄꯥꯛꯏꯁꯦ ꯅꯪꯕꯨ ꯑꯩꯅ ꯔꯤꯀ꯭ꯔꯨꯠ ꯇꯧꯕꯗꯒꯤꯅꯤ ꯍꯥꯏ꯫ ꯀꯃꯤꯇꯤ ꯃꯥꯏ ꯑꯃ ꯄꯥꯛꯂꯣꯏ ꯍꯥꯏ ꯇꯥꯔꯗꯤ ꯀꯃꯤꯇꯤ ꯁꯦꯝꯃꯣ ꯍꯥꯏ꯫ ꯅꯪꯅ ꯀꯔꯤꯒꯨꯝꯕ ꯊꯕꯛ ꯑꯃ ꯇꯧꯒꯦ ꯍꯥꯏꯔ ꯃꯥꯏ ꯄꯥꯛꯂꯣꯏ ꯍꯥꯏꯔꯗꯤ, ꯗꯥꯛꯇꯔ, ꯑꯩꯅ ꯃꯣꯏꯅ ꯑꯩꯁꯦ ꯗꯥꯛꯇꯔ ꯀꯧꯏ, ꯆꯟꯗ꯭ꯔꯃꯩꯗꯤ ꯊꯣꯛꯆꯣꯝ ꯀꯧꯏ, ꯃꯣꯏꯗꯤ ꯑꯩꯈꯣꯏꯒꯤ ꯁꯔꯅꯦꯝꯁꯦ ꯃꯥꯟꯅꯗꯦ꯫ ꯑꯩꯈꯣꯏꯒꯤꯗꯤ ꯌꯨꯝꯅꯥꯛꯅ ꯍꯥꯟꯕꯅꯤ ꯃꯥꯅ, ꯗꯥꯛꯇꯔ ꯊꯣꯛꯆꯣꯝ, ꯅꯍꯥꯛꯅ ꯄꯣꯠ ꯑꯃꯕꯨ ꯃꯥꯏ ꯄꯥꯛꯍꯜꯂꯣꯏ ꯍꯥꯏ ꯇꯥꯔꯗꯤ ꯀꯃꯤꯇꯤ ꯁꯦꯝꯃꯣ ꯍꯥꯏꯌꯦ꯫ ꯀꯃꯤꯇꯤ ꯑꯃ, ꯀꯃꯤꯇꯤ ꯁꯦꯝꯃꯣ, ꯃꯇꯝ ꯃꯥꯡꯍꯜꯂꯣ ꯍꯥꯏ꯫ ꯑꯗꯨ ꯃꯥꯏ ꯄꯥꯛꯍꯟꯒꯦ ꯇꯥꯔꯗꯤ, I appoint you as a linguist, you go and collect those data. You are the first doctor, trained linguist of dimension of ꯂꯣꯟ ꯃꯥꯡꯊꯔꯛꯄ ꯑꯁꯤꯗ ꯅꯪꯅ ꯆꯠꯇꯨꯅ ꯃꯥꯏ ꯄꯥꯛꯑꯦ, ꯁ꯭ꯀꯤꯝ ꯑꯃꯅꯦ꯫ ꯒꯣꯔꯃꯦꯟꯅ ꯄ꯭ꯔꯣꯖꯦꯛ ꯄꯤꯕꯗ, ꯑꯦꯝ ꯄꯤꯕ ꯃꯇꯝꯗꯅꯦ, ꯃꯥꯏ ꯃꯁꯤꯡꯁꯦ ꯊꯤ, ꯃꯥꯗꯤ ꯄ꯭ꯔꯣꯖꯦꯛ ꯄꯩꯁꯥ ꯄꯥꯏꯗꯤ ꯆꯠꯇꯦꯕ꯫ ꯗꯔꯀꯥꯔ ꯑꯣꯏ꯫ DPR, detail project report, ꯃꯗꯨꯕꯨ ꯊꯥꯔꯛꯏꯕ ꯃꯤꯗꯣ ꯌꯦꯡꯉꯦ ꯍꯥꯏꯕ꯫ ꯑꯣꯏꯒꯗꯧꯕ ꯄ꯭ꯔꯣꯖꯦꯛ, ꯒꯣꯔꯃꯦꯟꯅ ꯃꯥꯏ ꯃꯁꯛ ꯊꯤ, ꯐꯖꯩ ꯌꯦꯡꯉꯦ ꯍꯥꯏꯕ꯫ ꯍꯧꯖꯤꯛꯐꯥꯎꯗ ꯑꯩꯈꯣꯏꯅ ꯄꯥꯏꯔꯛꯄ ꯄ꯭ꯔꯣꯖꯦꯛ ꯑꯁꯤꯕꯨ ꯀꯅꯥ ꯃꯥꯏꯊꯤꯕ ꯑꯝꯇ ꯌꯥꯎꯔꯦ ꯌꯦꯡꯉꯨꯅꯦ꯫ ꯂꯣꯟ ꯇ꯭ꯔꯥꯏꯕꯦꯜ ꯀꯝꯃꯨꯅꯤꯇꯤ 30 ꯂꯧꯕꯗ 20 ꯈꯛꯇ ꯍꯥꯞꯄꯤ ꯅꯠꯇ꯭ꯔꯣ? ꯀꯩꯗꯧꯕ ꯌꯥꯔꯤꯅꯣ? ꯄꯩꯁꯥ ꯑꯝꯇ ꯇꯤꯡꯗꯅ꯫ ꯉꯁꯤꯅ ꯄꯩꯁꯥ ꯇꯤꯡꯉꯒ ꯍꯥꯞꯄꯛꯄ ꯀꯩꯒꯤ? ꯑꯗꯨ ꯄꯤꯛꯈ꯭ꯔꯕ ꯑꯀꯨꯞꯄ ꯃꯆꯥ ꯃꯆꯥ ꯑꯩꯈꯣꯏꯅ ꯑꯀꯨꯞꯄ ꯇꯤꯟꯅꯔꯨꯕꯗꯒꯤ ꯈꯪꯕ ꯀꯌꯥꯗꯨꯅ ꯖꯣꯏꯟꯠ ꯁꯦꯀ꯭ꯔꯦꯇꯔꯤꯗ ꯄꯤꯕ ꯃꯇꯝꯗ ꯑꯦꯛꯁꯦꯞ ꯇꯧꯔꯦ ꯀꯔꯤꯒꯤꯅꯣ ꯍꯥꯏ? ꯄꯤꯛꯈ꯭ꯔꯕ ꯃꯅꯤꯄꯨꯔꯗꯒꯤ ꯐꯥꯔꯁ ꯑꯦꯟꯗꯦꯟꯖꯔ ꯁ꯭ꯄꯤꯁꯤꯁ ꯈꯜꯂꯤ ꯀꯔꯤꯒꯤꯅꯣ ꯍꯥꯏ? ꯃꯔꯝꯗꯤ ꯃꯥꯏ ꯄꯥꯛꯇꯕ ꯂꯩ꯫ ꯃꯔꯝꯗꯤ ꯚꯥꯔꯠꯇ ꯂꯣꯟ 198 ꯂꯩꯕꯒꯤ ꯃꯅꯨꯡꯗ 120ꯁꯦ ꯑꯋꯥꯡ ꯅꯣꯡꯄꯣꯛꯇ ꯂꯩꯕ, ꯃꯗꯨ ꯑꯦꯟꯗꯦꯟꯖꯔ꯫ ꯃꯁꯤꯒꯤ ꯃꯅꯨꯡꯗ ꯉꯁꯤ ꯄꯥꯛ ꯁꯟꯅ ꯏꯃꯥ ꯏꯕꯦꯟꯅ ꯉꯥꯡꯅꯔꯤꯕ ꯂꯣꯟ ꯃꯅꯤꯄꯨꯔꯤꯁꯦ ꯚꯜꯅꯔꯦꯕꯜ ꯑꯣꯏ ꯍꯥꯏꯕꯅꯦꯕ꯫ ꯚꯜꯅꯔꯦꯕꯜ ꯍꯥꯏꯕꯗꯤ ꯌꯨꯝꯗꯗꯤ ꯉꯥꯡꯕ, ꯃꯄꯥꯟꯗ ꯆꯠꯂꯒꯗꯤ ꯏꯀꯥꯏꯕ꯫ ꯃꯩꯇꯩꯂꯣꯟ ꯉꯥꯡꯕ ꯏꯀꯥꯏꯕ ꯌꯥꯝ ꯂꯩꯌꯦ꯫ ꯃꯨꯝꯕꯥꯏꯗ, ꯑꯗꯨꯒ ꯗꯨꯕꯥꯏꯗ, ꯗꯨꯕꯥꯏ ꯋꯥꯔꯜ ꯇ꯭ꯔꯦꯗ ꯁꯦꯟꯇꯔꯗ ꯃꯥꯅ, ꯑꯩꯅ ꯏꯁꯝ ꯁꯝꯅ ꯍꯪꯉꯨꯕꯅꯦ, "ꯏꯇꯥꯎ ꯏꯀꯥꯏꯗꯦꯅ" ꯍꯪꯉꯨꯕꯅꯦ꯫ ꯃꯥꯅ ꯃꯩꯇꯩꯂꯣꯟ ꯉꯥꯡꯉꯛꯇꯦꯕ, ꯃꯥꯅ ꯈꯨꯝꯃꯛꯇꯦꯕ꯫ ꯑꯩ ꯉꯛꯈ꯭ꯔꯦ ꯑꯗꯨꯗ꯫ ꯑꯗꯨꯕꯨ ꯍꯣꯔꯦꯟ ꯑꯦꯌꯥꯔꯄꯣꯔꯠ ꯌꯧꯔꯀꯥꯟꯗꯗꯤ ꯃꯥꯅ ꯂꯣꯟ ꯑꯃ ꯃꯩꯇꯩꯂꯣꯟꯗ ꯉꯥꯡꯉꯛꯏꯅꯦ꯫ ꯍꯥꯏꯅꯤꯡꯉꯤꯗꯤ, ꯏꯀꯥꯏꯕ ꯍꯪꯒꯣꯏꯕ ꯂꯩꯇꯅ ꯂꯣꯟ ꯑꯃ ꯉꯥꯡꯕ ꯏꯀꯥꯏ ꯂꯩꯇꯦ꯫ ꯃꯗꯨ 2019ꯒꯤ ꯃꯥꯔꯆꯀꯤ ꯇꯥꯡ 15ꯗ ꯑꯣꯏꯒꯅꯤ, ꯋꯥꯔꯜ ꯇ꯭ꯔꯦꯗ ꯁꯦꯟꯇꯔꯗ, ꯗꯨꯕꯥꯏ ꯋꯥꯔꯜ ꯇ꯭ꯔꯦꯗ, ꯃꯥꯂꯦꯝꯒꯤ ꯈ꯭ꯋꯥꯏꯗꯒꯤ ꯆꯥꯎꯕ ꯋꯥꯔꯜ ꯇ꯭ꯔꯦꯗ ꯁꯦꯟꯇꯔꯗ ꯋꯥ ꯉꯥꯡꯅꯕꯒꯤ ꯇꯥꯟꯖꯥ ꯐꯪꯉꯤ꯫ ꯃꯗꯨ ꯑꯃꯠꯇ ꯅꯠꯇꯦ, ꯏꯃꯥ ꯂꯣꯟꯁꯤꯗ ꯃꯅꯤꯄꯨꯔꯒꯤ ꯐꯨꯗ ꯑꯦꯛꯁꯄꯣꯁꯦ ꯚꯥꯔꯠ ꯁꯤꯜꯂꯒ ꯋꯥ ꯉꯥꯡꯕꯗꯨꯗ ꯑꯩ ꯑꯗꯨꯗ ꯆꯃꯨ ꯀꯕꯣꯛꯀꯤ ꯃꯇꯥꯡꯗ ꯑꯗꯨꯗ ꯍꯪꯈꯤꯕꯗꯣ ꯑꯃꯠꯇ ꯅꯠꯇꯦ꯫ ꯋꯥꯔꯜ ꯇ꯭ꯔꯦꯗ ꯁꯦꯟꯇꯔ ꯗꯨꯕꯥꯏꯗꯅꯦ ꯆꯃꯨ ꯀꯕꯣꯛꯁꯦ ꯑꯩꯈꯣꯏ ꯄꯨꯊꯣꯛꯈ꯭ꯔꯕꯅꯦ ꯍꯥꯏꯕ꯫ ꯑꯗꯣ ꯃꯣꯏꯅ ꯊꯤꯔꯤꯁꯦ ꯆꯃꯨ ꯀꯕꯣꯛ꯫ ꯑꯩꯈꯣꯏ ꯁꯤꯗ ꯌꯥꯝ ꯅꯣꯛꯅꯤꯡꯕ ꯑꯃ ꯂꯩ꯫ ꯑꯩ ꯌꯥꯝ ꯀꯟꯅꯗꯤ ꯍꯥꯏꯔꯔꯣꯏ꯫ ꯑꯩꯈꯣꯏꯒꯤ ꯀꯔꯤ, ꯀꯤꯍꯣꯝ ꯂꯣꯟ ꯑꯃ ꯊꯥꯈ꯭ꯔꯦ꯫ ꯑꯗꯨ ꯐꯣꯔꯦꯅꯔꯁꯤꯡꯅ ꯂꯧꯔꯤꯕ, ꯚꯥꯔꯠꯇ, ꯃꯥꯂꯦꯝꯗ ꯂꯩꯔꯤꯕ ꯂꯣꯟ ꯑꯌꯥꯝꯕ, ꯅꯠꯇ꯭ꯔꯒ ꯃꯥꯂꯦꯝꯗ ꯂꯩꯔꯤꯕ ꯑꯦꯛꯁꯄꯔꯠꯁꯤꯡꯅ, ꯇꯦꯛꯅꯣꯂꯣꯖꯤꯁ ꯃꯌꯥꯝꯁꯤꯅ ꯂꯩꯔꯤꯁꯦ, ꯎ ꯃꯣꯔꯣꯛ ꯘꯔꯤ ꯂꯣꯛꯄ ꯅꯠꯇꯤꯌꯦ, ꯆꯝꯄ꯭ꯔꯥ ꯘꯔꯤ ꯂꯣꯛꯄ ꯅꯠꯇꯤꯌꯦ꯫ ꯑꯗꯨꯗ ꯑꯩꯅ ꯅꯣꯛꯅꯤꯡꯉꯤꯁꯦ꯫ ꯑꯗꯨꯗꯤ ꯄꯩꯁꯥ ꯆꯥꯊꯣꯛꯅꯕ ꯀꯗꯔꯅꯤ꯫ ꯇꯦꯛꯅꯣꯂꯣꯖꯤꯅꯤ ꯌꯥꯎꯔꯤꯁꯦ꯫ ꯃꯣꯔꯣꯛꯇꯨꯗ ꯌꯥꯎꯔꯤꯕ ꯑꯁꯥꯕꯗꯨꯅꯦ, ꯀꯤꯍꯣꯝꯗꯨꯗ ꯌꯥꯎꯔꯤꯕ ꯇꯦꯛꯅꯣꯂꯣꯖꯤꯗꯨꯅꯦ, ꯀꯃꯥꯏꯅ ꯊꯨꯝꯃꯤꯅꯣ, ꯀꯃꯥꯏꯅ ꯂꯩꯍꯥꯎꯗ ꯌꯥꯎꯔꯤꯅꯣ, ꯑꯗꯨꯅꯦ ꯌꯣꯜꯂꯤꯁꯦ꯫ ꯆꯃꯨ ꯀꯕꯣꯛꯇꯣ ꯏꯇꯣꯝꯅ ꯑꯩꯉꯣꯟꯗ ꯄꯤꯕꯤꯔꯦ, ꯆꯃꯨ ꯀꯕꯣꯛꯇ ꯑꯥꯗ ꯁꯥꯔ ꯌꯣꯟꯗꯧ ꯅꯠꯇꯦ꯫ ꯇꯦꯛꯅꯣꯂꯣꯖꯤꯗꯨꯅꯦ ꯍꯥꯏꯕ ꯗꯔꯀꯥꯔ ꯑꯣꯏꯔꯤꯁꯦ꯫ ꯃꯣꯏꯅ ꯑꯩꯈꯣꯏꯗꯒꯤ ꯂꯩꯔꯤꯁꯦ ꯇꯦꯛꯅꯣꯂꯣꯖꯤ ꯂꯩꯒꯦ ꯍꯥꯏꯕꯅꯦꯕ꯫ ꯑꯗꯨ ꯑꯩꯈꯣꯏ ꯁꯤꯗꯩꯗꯤ ꯀꯤꯍꯣꯝꯗꯣ ꯂꯨꯄꯥ 45ꯗ ꯂꯧꯔꯦ꯫ ꯑꯗꯣ ꯗꯦꯜꯂꯤꯗꯗꯤ ꯂꯨꯄꯥ 500 ꯄꯤꯔꯒ ꯂꯩꯕ ꯃꯤ ꯂꯩꯕ꯭ꯔꯣ? ꯀꯅꯥ ꯂꯩ? ꯏꯅꯥꯛ ꯈꯨꯟꯕ ꯂꯩꯔꯣꯏ꯫ ꯑꯗꯨꯒ ꯃꯈꯣꯏꯗ ꯑꯩꯈꯣꯏꯅ ꯌꯣꯜꯂꯨꯕꯁꯦ, ꯎ ꯃꯣꯔꯣꯛꯇ ꯌꯥꯎꯔꯤꯕ ꯇꯤꯌꯥꯔ ꯒ꯭ꯌꯥꯁꯇ ꯁꯦꯝꯅꯅꯕ ꯃꯤꯒꯤ ꯄꯦꯄꯔ ꯁ꯭ꯄ꯭ꯔꯦꯗꯅ ꯅꯨꯄꯤ ꯑꯣꯏꯕꯤꯁꯤꯡꯗ ꯆꯦꯟꯁꯤꯟꯅꯔꯛꯄ ꯃꯇꯝꯗ ꯎ ꯃꯣꯔꯣꯛꯀꯤ ꯁ꯭ꯄ꯭ꯔꯦꯁꯤꯅꯅꯦ ꯉꯥꯏꯍꯥꯛꯇꯪꯒꯤ ꯑꯣꯏꯅ ꯃꯃꯤꯠ ꯊꯨꯞꯍꯟꯅꯕꯒꯤꯗꯃꯛ ꯃꯗꯨꯒꯤ ꯇꯦꯛꯅꯣꯂꯣꯖꯤꯒꯤ ꯑꯁꯥꯕꯗꯨꯅꯦ ꯃꯌꯥꯝꯅ ꯈꯜꯂꯤꯁꯤꯅ ꯑꯩꯈꯣꯏꯁꯤꯗ ꯈꯜꯂꯤꯁꯦ꯫ ꯎ ꯃꯣꯔꯣꯛ ꯂꯣꯟ ꯑꯃ ꯊꯥꯗꯣꯔꯦ, ꯀꯤꯍꯣꯝ ꯂꯣꯟ ꯑꯃ ꯊꯥꯗꯣꯔꯦ, ꯊꯕꯛ ꯑꯦꯗꯚꯔꯇꯥꯏꯁ ꯇꯧꯔꯦ꯫ ꯄ꯭ꯔꯣꯕ꯭ꯂꯦꯝ ꯑꯗꯨ ꯅꯠꯇꯦ, ꯇꯦꯛꯅꯣꯂꯣꯖꯤꯅꯦꯕ꯫ ꯃꯣꯔꯣꯛꯇꯨꯗ ꯌꯥꯎꯔꯤꯕ ꯑꯁꯥꯕꯁꯦ ꯁꯤꯅ ꯁ꯭ꯄ꯭ꯔꯦ ꯁꯥꯗꯣꯏꯅꯦꯕ꯫ ꯑꯗꯨꯒꯤ ꯇꯦꯛꯅꯣꯂꯣꯖꯤꯗꯨꯅꯦ ꯑꯩꯈꯣꯏꯗꯤ ꯂꯩꯒꯦ ꯍꯥꯏꯁꯦ꯫ ꯑꯃꯅ ꯁꯤꯇꯥꯀꯦ ꯃꯁꯔꯨꯝ ꯃꯅꯤꯄꯨꯔꯗ ꯁꯥꯕ ꯌꯥꯔꯦ꯫ ꯃꯁꯔꯨꯝ ꯑꯃꯨꯕꯁꯦ, ꯕ꯭ꯂꯦꯛ ꯗꯥꯏꯃꯟ ꯍꯥꯏ꯫ ꯑꯗꯨꯅ ꯍꯥꯏꯅꯤꯡꯉꯤꯗꯤ ꯃꯃꯥ ꯂꯣꯟ ꯉꯥꯡꯕꯗ ꯀꯩꯁꯨ ꯏꯀꯥꯏꯅꯤꯡꯉꯥꯏ ꯂꯩꯇꯦ꯫ ꯑꯩ ꯃꯩꯇꯩꯂꯣꯟꯗ ꯑꯗꯨꯝ ꯉꯥꯡꯉꯤ꯫ ꯗꯨꯕꯥꯏꯒꯤ ꯋꯥꯔꯜ ꯇ꯭ꯔꯦꯗ ꯁꯦꯟꯇꯔꯗ, ꯗꯨꯕꯥꯏꯁꯤ ꯃꯤꯅ ꯌꯥꯝ ꯆꯠꯅꯤꯡꯕ ꯂꯝꯅꯦ, ꯐꯤꯂꯝꯗ ꯗꯨꯕꯥꯏ ꯍꯥꯏꯔꯗꯤ ꯗꯣꯟꯒꯤ ꯂꯝꯅꯦ ꯍꯥꯏꯔꯤꯅꯦꯕ꯫ ꯑꯩꯈꯣꯏ ꯆꯠꯂꯨꯔꯒ ꯋꯥ ꯉꯥꯡꯉꯤ꯫ ꯃꯩꯇꯩ ꯔꯤꯄ꯭ꯔꯖꯦꯟ ꯇꯧꯔꯒ ꯆꯠꯂꯨꯔꯒ, ꯏꯟꯗꯤꯌꯥ ꯔꯤꯄ꯭ꯔꯖꯦꯟ ꯇꯧꯔꯒ꯫ ꯚꯥꯔꯠ ꯁꯔꯀꯥꯔꯅ ꯌꯦꯡꯕꯁꯦ ꯃꯥꯏ ꯃꯁꯛ ꯐꯖꯩ, ꯃꯥꯏ ꯀꯔꯣꯔ ꯄꯥꯏꯅ ꯆꯠꯇꯦ ꯍꯥꯏꯕꯅꯤꯗ꯫ ꯑꯩꯈꯣꯏꯅ ꯊꯥꯒꯠꯂꯤꯕ DPRꯁꯦ, ꯗꯤꯇꯦꯜ ꯄ꯭ꯔꯣꯖꯦꯛ ꯔꯤꯄꯣꯔꯠ꯫ DPRꯗ ꯌꯦꯡꯉꯀꯥꯟꯗ ꯅꯪ ꯆꯠꯀꯗꯧꯔꯦꯅ ꯍꯥꯏꯔꯛꯏꯅꯦ ꯍꯥꯏꯕ꯫ ꯑꯩꯈꯣꯏꯒꯤ ꯁꯛꯇ, ꯑꯩꯈꯣꯏ ꯃꯤꯗꯤ ꯆꯥꯎꯁꯨ ꯆꯥꯎꯗꯦ, ꯀꯔꯣꯔꯄꯇꯤꯁꯨ ꯅꯠꯇꯦ, ꯆꯠꯂꯤꯁꯤꯗꯤ꯫ ꯍꯧꯖꯤꯛ ꯑꯩꯈꯣꯏꯅ ꯇꯧꯔꯤꯕ ꯚꯥꯔꯠ ꯁꯔꯀꯥꯔꯒꯤ Scheme for Protection, Promotion Endangered Languageꯁꯦ ꯀꯔꯤꯒꯤ ꯌꯥꯗꯅ ꯉꯁꯤꯗꯤ ꯁ꯭ꯀꯤꯝ ꯑꯣꯜꯂꯒ Scheme for Protection Promotion ꯑꯣꯜꯂꯛꯏꯅꯣ ꯍꯥꯏꯕ? ꯀꯔꯤꯒꯤ? ꯏꯃꯥ ꯂꯣꯟꯁꯤꯗꯤ ꯃꯩꯇꯩꯂꯣꯟꯗ ꯑꯗꯨꯝ ꯑꯥꯔꯊ, ꯑꯗꯨꯕꯨ ꯑꯥꯔꯊ ꯍꯟꯗꯣꯛꯏꯅꯦꯅ ꯊꯧꯅꯤꯜ ꯇꯥꯃꯤꯜ ꯂꯝꯇꯥꯛꯄ ꯅꯨꯃꯤꯠꯅ ꯀꯣꯛꯊꯣꯡ ꯂꯣꯝꯕ ꯂꯣꯝꯗ ꯉꯥꯏꯖꯔꯝꯃꯦ꯫ ꯑꯗꯨꯕꯨ ꯑꯩꯗꯤ ꯏꯆꯟ ꯅꯨꯄꯤ ꯑꯃ ꯃꯥꯂꯪ ꯆꯅꯨꯗꯣ ꯑꯣꯛꯅꯕꯒꯤꯗꯣ ꯀꯥꯡꯈꯣꯠ ꯇꯣꯡꯉꯒ, ꯃꯥꯂꯪ ꯍꯤꯊꯥꯡ, ꯃꯥꯂꯪ ꯍꯤꯊꯥꯡ꯫ ꯃꯥꯂꯪ ꯍꯤꯊꯥꯡ ꯑꯗꯨꯒꯨꯝꯕ ꯇ꯭ꯔꯥꯟꯁꯂꯦꯁꯟꯗꯤ ꯇꯧꯔꯛꯀꯅꯨ ꯍꯥꯏꯕ꯫ ꯊꯧꯅꯤꯜ ꯇꯥꯃꯤꯜ ꯂꯝꯊꯥꯛꯐꯝ ꯍꯥꯏꯁꯦ ꯀꯗꯥꯏꯗꯅꯣ? ꯊꯧꯅꯤꯜ ꯇꯥꯃꯤꯜ ꯂꯝꯊꯥꯛꯐꯝ ꯍꯥꯏꯁꯦ ꯀꯥꯟꯆꯤꯄꯨꯔꯗꯅꯦ꯫ ꯌꯨꯅꯤꯚꯔꯁꯤꯇꯤꯗ ꯂꯥꯛꯑꯣ ꯍꯥꯏꯅꯦ꯫ ꯅꯨꯃꯤꯠꯅ ꯀꯣꯛꯊꯣꯡ 12 ꯇꯥꯕꯗ ꯂꯥꯛꯑꯣ ꯍꯥꯏꯅꯦ꯫ ꯑꯗꯣ ꯑꯩꯗꯤ ꯈꯤꯇꯪ ꯊꯦꯡꯅꯔꯦ, ꯀꯩꯒꯤꯅꯣ ꯊꯦꯡꯅꯔꯒꯗꯤ ꯏꯆꯟ ꯏꯕꯦꯝꯃ ꯃꯥꯂꯪ ꯆꯅꯨ ꯍꯥꯏꯗꯤ ꯑꯦꯌꯔ ꯍꯣꯁꯇꯦꯁꯇꯨꯅꯦ꯫ ꯃꯥꯂꯪ, ꯑꯗꯒꯤ ꯃꯥꯂꯪ ꯍꯤꯊꯥꯡꯐꯝ ꯑꯦꯌꯥꯔꯄꯣꯔꯠ ꯑꯗꯨꯃꯥꯏꯅ ꯁꯨꯝ ꯍꯜꯂꯛꯑꯦꯕ꯫ ꯑꯗꯨꯗꯤ ꯇ꯭ꯔꯥꯟꯁꯂꯦꯁꯟ ꯅꯠꯇꯦꯕ꯫ ꯑꯗꯨꯗꯤ ꯑꯟꯗꯔꯒ꯭ꯔꯥꯎꯟꯁꯦ ꯂꯩꯅꯨꯡ ꯂꯝꯄꯥꯛ ꯍꯥꯏꯇꯥꯔꯦ꯫ ꯑꯗꯨꯅ ꯏꯃꯥ ꯂꯣꯟꯁꯤ ꯐꯖꯅ ꯉꯥꯡꯅꯕꯒꯤꯗꯃꯛꯇ ꯂꯥꯏꯅꯤꯡꯍꯟꯅ ꯑꯩꯒꯤ ꯋꯥꯔꯦꯡ ꯊꯝꯕꯤꯔꯝꯃꯦ꯫ ꯃꯤꯇꯩ꯫ ꯁꯛ ꯊꯝꯕꯤꯔꯝꯃꯦ, ꯃꯩꯇꯩ ꯌꯦꯜꯍꯧ ꯃꯌꯦꯛ ꯊꯝꯕꯤꯔꯝꯃꯦ, ꯋꯥꯍꯧꯔꯣꯜ ꯊꯝꯕꯤꯔꯝꯃꯦ, ꯗ꯭ꯔꯃꯥ ꯊꯝꯕꯤꯔꯝꯃꯦ꯫ ꯑꯩꯅ ꯗ꯭ꯔꯃꯥ ꯍꯥꯏꯕꯗꯣ ꯁꯤꯗ ꯑꯃꯨꯛ ꯑꯩ ꯁꯦꯡꯗꯣꯛꯀꯦ꯫ ꯑꯩꯈꯣꯏꯅ ꯑꯉꯥꯡꯁꯤꯡꯗ ꯇꯥꯛꯄ ꯃꯇꯝꯗꯅꯦ, ꯑꯉꯥꯡ ꯑꯣꯏꯔꯤꯉꯩꯗ ꯇꯥꯛꯄ ꯂꯥꯏꯅꯤꯡꯒꯤ ꯃꯇꯥꯡꯗꯁꯨ ꯑꯍꯜ ꯑꯣꯏꯔꯒ ꯇꯥꯛꯄ ꯑꯅꯤꯁꯤ ꯈꯦꯠꯅꯅ ꯇꯝꯕꯤꯌꯣ꯫ ꯍꯧꯖꯤꯛꯁꯦ ꯑꯩ ꯑꯦꯛꯖꯥꯝꯄꯜ ꯑꯃ ꯇꯧꯖꯒꯦꯕꯀꯣ꯫ ꯏꯇꯣꯟ ꯑꯁꯤ ꯅꯥꯎꯅꯦ ꯍꯥꯏꯔꯤꯁꯤ ꯅꯨꯡꯅꯦꯕ ꯏꯇꯣꯟ꯫ ꯏꯇꯣꯟ ꯑꯁꯤ ꯅꯥꯎꯅꯦ ꯍꯥꯏꯔꯤꯅꯦꯕꯀꯣ꯫ ꯑꯩꯅ ꯅꯨꯡꯁꯦ ꯊꯥꯡꯒꯠꯂꯦ, I pick up stone, ꯑꯩ ꯅꯨꯡ ꯊꯥꯡꯒꯠꯂꯦ ꯏꯇꯣꯟ꯫ ꯁꯤ ꯅꯥꯎ ꯑꯣꯏꯔꯦꯀꯣ꯫ ꯑꯩ ꯂꯪꯉꯒꯦꯀꯣ꯫ I throw him. ꯚꯥꯞ ꯆꯪꯗ꯭ꯔꯦ ꯑꯗꯨꯗꯤ now, stone is a noun ꯁꯦ ꯂꯥꯟꯕ꯭ꯔꯣ? Noun is a naming word, noun ꯍꯥꯏꯕꯁꯦ ꯃꯃꯤꯡ ꯈꯪꯅꯕ ꯋꯥꯍꯩꯕꯨ ꯅꯥꯎꯟ ꯍꯥꯏꯕꯁꯦ ꯂꯥꯜꯂꯦ꯫ ꯑꯗꯨꯅ ꯂꯥꯏꯅꯤꯡꯁꯨ ꯏꯇꯣꯟꯅ ꯇꯦꯛꯅꯣꯂꯣꯖꯤ ꯁꯤꯖꯤꯟꯅꯒꯗꯕꯅꯦ ꯍꯥꯏꯕ꯫ ꯊꯥꯏꯅꯒꯤ ꯑꯁ ꯑꯩꯈꯣꯏ ꯏꯄꯥ ꯏꯄꯨꯅ ꯊꯝꯃꯝꯕꯗꯤ ꯌꯥꯔꯣꯏ ꯑꯗꯨꯃꯥꯏꯅ ꯍꯥꯏꯕꯗꯨꯗꯤ꯫ ꯑꯗꯨꯅ ꯑꯩꯅ ꯉꯁꯥꯏ ꯅꯨꯡꯗꯣ ꯊꯥꯡꯒꯠꯂꯦ, ꯅꯨꯡꯁꯦ ꯅꯥꯎꯟ ꯑꯣꯏꯅ ꯊꯥꯡꯒꯠꯂꯤꯅꯦ꯫ ꯑꯩꯅ ꯅꯨꯡꯗꯣ ꯊꯥꯔꯣꯝꯗ ꯁꯤꯗ ꯄꯥꯟꯈ꯭ꯔꯦꯕꯀꯣ꯫ ED ꯍꯥꯞꯆꯜꯂꯣ, ꯁ꯭ꯇꯣꯟ ꯍꯤꯝ꯫ ꯑꯗꯨꯗꯤ ꯅꯥꯎꯟ ꯑꯣꯏꯗ꯭ꯔꯦ, ꯚꯔꯕ ꯑꯣꯏꯔꯦ꯫ ꯑꯗꯨꯗꯤ noun is a naming word, noun ꯍꯥꯏꯕꯁꯦ ꯃꯃꯤꯡ ꯈꯪꯅꯕ ꯋꯥꯍꯩꯗꯣ ꯂꯥꯟꯕ꯭ꯔꯥ? ꯅꯥꯎꯟ ꯍꯥꯏꯕꯁꯦ ꯒ꯭ꯔꯥꯃꯥꯇꯤꯀꯦꯜ ꯀꯦꯇꯦꯒꯣꯔꯤ ꯍꯥꯏꯔꯅꯤ꯫ ꯑꯗꯨ ꯑꯣꯏꯇꯥꯔꯗꯤ ꯀꯩꯗꯧꯔꯦ? ꯏꯇꯣꯟ ꯍꯣꯏꯅ ꯂꯥꯏꯅꯤꯡ ꯁꯟꯗꯣꯛꯄ ꯃꯇꯝꯗ ꯃꯤ ꯍꯨꯜꯂꯒ ꯇꯧꯕꯁꯦ ꯇꯣꯛꯄꯤꯌꯣ ꯍꯥꯏꯕ꯫ ꯃꯥꯏ ꯃꯤꯡꯗꯣ ꯂꯥꯜꯂꯦ, ꯑꯩꯁꯨ ꯆꯨꯝꯃꯦ ꯍꯥꯏꯔꯒꯗꯤ ꯃꯣꯏꯅꯁꯨ ꯑꯦꯛꯁꯦꯞ ꯇꯧꯔꯔꯣꯏ, ꯑꯩꯈꯣꯏꯅꯁꯨ ꯑꯦꯛꯁꯦꯞ ꯊꯣꯛꯂꯛꯄꯗꯤ ꯉꯁꯥꯏ ꯂꯨꯍꯣꯡ ꯅꯥꯎꯔꯤ ꯀꯥꯞꯄꯛꯀꯅꯤ꯫ ꯀꯥꯞꯄꯛꯀꯅꯤ꯫ ꯍꯧꯖꯤꯛꯇꯤ ꯅꯥꯎꯔꯤ ꯀꯥꯞꯄꯔꯣꯏ, ꯅꯥꯎꯔꯤ ꯌꯥꯝ ꯃꯔꯨ ꯃꯔꯨ ꯂꯨꯄꯥ 45ꯗ ꯍꯧꯔꯦ꯫ ꯕꯣꯝꯅ 5000ꯗꯤ ꯌꯧꯔꯦ꯫ ꯑꯗꯨꯝ ꯀꯥꯞꯁꯤꯜꯂꯛꯀꯅꯤꯌꯦ꯫ ꯑꯩꯒꯤ ꯃꯔꯨꯞꯇꯨꯁꯨ ꯅꯥꯎꯔꯤ ꯅꯍꯥꯟ ꯒꯦꯠꯇ ꯀꯥꯞꯁꯤꯜꯂ ꯇꯤꯚꯤꯗ ꯄꯨꯔꯥ ꯉꯥꯡꯉꯦ꯫ ꯍꯦꯛꯇ ꯑꯦꯛꯁꯄꯔꯠ ꯑꯣꯏꯅ ꯉꯥꯡꯕꯤꯌꯣ ꯍꯥꯏꯕ꯫ ꯃꯥꯅ ꯈꯪꯉꯤꯕ ꯂꯥꯏꯟꯗꯨꯗ ꯈꯪꯉꯣ꯫ ꯍꯥꯏꯖꯤꯜꯂꯨꯔꯕꯅꯤꯅ ꯃꯥꯒꯤ ꯒꯦꯠꯇꯨꯗ ꯅꯥꯎꯔꯤ ꯀꯥꯞꯁꯤꯜꯂꯦ꯫ ꯑꯩꯈꯣꯏ ꯀꯃꯥꯏꯅ ꯁꯦꯡꯗꯣꯛꯎꯗꯣꯏꯅꯣ? ꯃꯤꯗꯨꯅ ꯀꯥꯞꯄꯛꯏꯗꯣ, ꯃꯤꯗꯨ ꯅꯨꯡꯉꯥꯏꯇꯕꯗꯣ, ꯃꯥꯅ ꯉꯥꯡꯉꯨꯕꯒꯤꯅꯦꯕ꯫ ꯑꯩꯅ ꯍꯥꯏꯖꯅꯤꯡꯕꯗꯤ, ꯑꯩꯈꯣꯏꯅ ꯂꯥꯏꯅꯤꯡꯒꯤ ꯃꯇꯝꯁꯨ ꯃꯇꯝꯒꯤ ꯑꯍꯣꯡꯕꯒꯤ ꯃꯇꯨꯡ ꯏꯟꯅ ꯇꯦꯛꯅꯣꯂꯣꯖꯤꯗ ꯕꯦꯁ ꯇꯧꯁꯦ ꯍꯥꯏꯕꯅꯤꯗ꯫ ꯑꯩ ꯅꯪ ꯂꯥꯏꯔꯤꯛ ꯇꯝꯕ ꯆꯠꯇ꯭ꯔꯤꯉꯩꯗ ꯑꯩꯈꯣꯏꯅ ꯖꯦꯂꯁꯤ ꯅꯠꯇꯕꯤꯗꯅꯦ, ꯑꯩꯈꯣꯏꯒꯤꯁꯤ ꯀꯔꯝꯕ ꯃꯑꯣꯡꯗ ꯇꯦꯛꯅꯣꯂꯣꯖꯤ ꯂꯣꯝꯗ ꯆꯪꯉꯀꯥꯟꯗ ꯏ-ꯗꯤꯛꯁꯅꯔꯤ ꯇꯧꯔꯒ ꯄꯥꯔꯣꯅꯦ꯫ ꯁꯤ ꯑꯗꯨꯝ ꯇꯝꯒꯗꯧꯔꯕꯅꯤ꯫ ꯃꯌꯦꯛ ꯂꯥꯜꯂꯤ ꯍꯥꯏꯕꯤꯒꯅꯨ꯫ ꯉꯁꯥꯏ ꯁꯨꯂꯩꯃꯥꯟ ꯀꯥꯟꯇꯤꯅ ꯄ꯭ꯔꯤꯊꯤꯕꯤꯗ ꯃꯌꯦꯛ ꯑꯅꯤ ꯂꯩ, ꯀꯔꯝꯕ ꯃꯌꯦꯛ? ꯏꯟꯗꯤꯌꯥꯗꯁꯨ, ꯃꯅꯤꯄꯨꯔꯗꯁꯨ ꯌꯦꯠꯂꯣꯝꯗꯒꯤ ꯑꯣꯏꯔꯣꯝꯗ ꯏꯕꯁꯤꯅ ꯈꯔꯣꯁꯇꯤ ꯀꯧꯏ, ꯑꯣꯏꯔꯣꯝꯗꯒꯤ ꯌꯦꯠꯂꯣꯝꯗ ꯏꯕ ꯉꯁꯤ ꯌꯦꯜꯍꯧ ꯃꯌꯦꯛ ꯏꯔꯤꯕ, ꯁ꯭ꯀ꯭ꯔꯤꯞ ꯏꯔꯤꯕ ꯃꯌꯥꯝꯁꯦ, ꯃꯩꯇꯩ ꯃꯌꯦꯛ ꯍꯥꯏꯅ ꯏꯔꯤꯕ ꯃꯌꯥꯝꯁꯦ, ꯃꯁꯤ ꯀꯔꯤ ꯀꯧꯒꯦꯗ, ꯃꯁꯤꯕꯨ ꯑꯩꯈꯣꯏꯅ ꯕ꯭ꯔꯍꯃꯤ ꯀꯧꯏ, ꯑꯣꯏꯔꯣꯝꯗꯒꯤ ꯌꯦꯠꯂꯣꯝꯗ ꯏꯕ꯫ ꯃꯗꯨ ꯍꯤꯟꯗꯨꯒ ꯀꯔꯤꯝ ꯃꯔꯤ ꯂꯩꯅꯗꯦ, ꯃꯌꯦꯛ ꯑꯅꯤ ꯈꯛꯇꯅꯤ ꯂꯩꯔꯤꯁꯦ꯫ ꯑꯗꯨꯒ ꯃꯅꯤꯄꯨꯔꯗ ꯂꯣꯟ ꯃꯌꯥꯝ ꯑꯃ ꯂꯩꯌꯦꯅ ꯍꯥꯏꯖꯔꯤꯅꯤ꯫ ꯍꯣꯏ, ꯅꯦꯆꯔꯦꯜꯂꯤꯗꯤ 39 ꯂꯩꯔꯝꯕ ꯌꯥꯏꯑꯕꯀꯣ, ꯃꯩꯇꯩꯂꯣꯟ ꯊꯥꯔꯒ ꯑꯟꯗ꯭ꯔꯣ ꯐꯌꯦꯡ ꯁꯦꯛꯃꯥꯏꯁꯤ ꯃꯇꯝ ꯑꯃꯗ 1961ꯒꯤ ꯁꯦꯟꯁꯁꯇ ꯃꯣꯏꯁꯦ ꯂꯣꯟ ꯑꯣꯏꯅ ꯂꯩꯔꯝꯃꯦꯕ, ꯆꯠꯄꯒꯤ ꯃꯅꯨꯡ ꯆꯜꯂꯝꯃꯦꯕ꯫ ꯍꯧꯖꯤꯛꯇꯤ ꯃꯣꯏ ꯗꯥꯏꯂꯦꯛ ꯑꯣꯏꯔꯦꯕ꯫ ꯑꯗꯨꯒ ꯂꯣꯟ 39 ꯍꯥꯏꯕꯗꯤ ꯁꯦꯗꯨꯜ ꯇ꯭ꯔꯥꯏꯕꯁꯦ ꯁꯤꯗꯤ ꯗꯥꯏꯂꯦꯛ ꯅꯠꯇꯦꯕ꯫ ꯗꯥꯏꯂꯦꯛ ꯍꯥꯏꯕꯗꯤ ꯂꯣꯟꯖꯥꯎ ꯑꯃ ꯂꯩꯒꯗꯧꯅꯦ ꯍꯥꯏꯕ꯫ ꯑꯗꯨꯅꯗꯤ ꯉꯁꯥꯏꯒꯤ ꯁꯨꯃꯥꯏꯅ ꯉꯁꯥꯏꯒꯤ ꯑꯉꯥꯡ ꯃꯌꯥꯝꯗ, ꯁꯦ, ꯅꯍꯥꯁꯤꯡꯗ ꯑꯩꯈꯣꯏꯒꯤ ꯑꯣꯅꯔꯦꯕꯜ ꯄ꯭ꯔꯙꯥꯟ ꯃꯌꯥꯝ ꯌꯥꯎꯕꯤꯔꯦ꯫ ꯑꯩꯈꯣꯏꯅ ꯂꯥꯏꯅꯤꯡ ꯑꯃ ꯁꯟꯗꯣꯛꯀꯦ ꯍꯥꯏ ꯇꯥꯔꯗꯤ ꯃꯤꯉꯣꯟꯗ ꯅꯝ ꯅꯝꯗꯅ ꯀꯦꯟꯕꯁꯤ ꯇꯧꯔꯣꯏꯗꯕꯅꯦ꯫ ꯀꯔꯤꯒꯤ? ꯁꯪꯕꯤꯙꯥꯟꯅ ꯄ꯭ꯔꯣꯇꯦꯛ ꯇꯧꯔꯒ ꯂꯩꯔꯤꯕ ꯄꯣꯠ ꯑꯃ ꯑꯣꯅꯔꯦꯕꯜ ꯄ꯭ꯔꯁꯤꯗꯦꯟꯠꯅ ꯌꯥꯔꯤꯁꯤꯗꯤ ꯑꯩꯒꯨꯝꯕ ꯀꯩꯁꯨ ꯅꯠꯇꯕ ꯊꯣꯡꯖꯨꯗ ꯄꯣꯛꯄ ꯌꯨꯔꯦꯟꯖꯝꯁꯤꯅ ꯉꯁꯤ ꯂꯥꯛꯑꯒ ꯇꯞꯅ ꯋꯥ ꯉꯥꯡꯕ ꯉꯝꯖꯔꯤꯁꯦ ꯃꯐꯝꯁꯤꯒꯤ ꯆꯥꯗꯥ ꯅꯨꯡꯗꯥꯁꯤꯡꯁꯤꯗ ꯏꯟꯖꯟꯕ ꯂꯥꯛꯄ ꯅꯠꯇꯦ ꯍꯥꯏꯕ꯫ ꯃꯁꯤ ꯌꯨꯔꯦꯟꯖꯝꯁꯦ ꯑꯩꯈꯣꯏꯒꯤ, ꯃꯁꯤ ꯑꯩꯈꯣꯏꯅ ꯃꯥꯏꯊꯣꯂꯣꯖꯤꯀꯦꯜ ꯍꯥꯏꯗꯤ ꯂꯥꯏ ꯇꯤꯟꯅ ꯁꯥꯟꯅꯔꯤꯉꯩ ꯃꯇꯝꯗ ꯃꯐꯝꯁꯦ ꯂꯥꯏꯒꯤ ꯆꯥꯗꯥ ꯅꯨꯡꯗꯥꯅꯦꯅ ꯍꯥꯏꯔꯒ ꯂꯩꯕꯅꯦ, ꯍꯥꯏꯖꯤꯟꯕ ꯅꯠꯇꯦ꯫ ꯃꯥꯅꯤ, ꯃꯥꯅꯤ꯫ ꯂꯦꯝꯅ ꯀꯩꯁꯨ ꯃꯥꯡꯉꯣꯏꯕ꯫ ꯃꯇꯝꯗꯨꯗ ꯑꯩꯈꯣꯏ ꯑꯉꯥꯎꯕꯅꯦ ꯍꯥꯏꯔꯝꯃꯤ, ꯑꯉꯥꯎꯕ ꯅꯨꯄꯥꯗꯣ ꯄ꯭ꯔꯣꯐꯦꯁꯔ ꯗꯤꯟ ꯑꯣꯏꯔꯦ꯫ ꯀꯩꯒꯤ ꯂꯥꯏꯅꯤꯡ ꯇꯤꯟꯅꯕꯒꯤꯅꯦ? ꯑꯗꯨ ꯀꯩꯒꯤ ꯇꯤꯟꯅꯕ? ꯑꯩꯗꯤ ꯁꯣꯁꯤꯌꯣꯂꯣꯖꯤꯁꯅꯦꯕ꯫ ꯑꯗꯩ ꯅꯪ ꯂꯣꯟ ꯇꯝꯃꯨ, ꯂꯣꯟ ꯇꯝꯃꯨ꯫ ꯅꯝꯗꯅ ꯑꯩ ꯂꯣꯟ ꯇꯝꯃꯒ ꯂꯣꯟꯗꯨꯗ ꯂꯤꯡꯒ꯭ꯋꯤꯁꯇꯤꯛ ꯑꯣꯏꯔꯦ, ꯒꯣꯜ ꯃꯦꯗꯜ ꯂꯧꯔꯦ꯫ ꯑꯗꯩ ꯂꯥꯏꯅꯤꯡ ꯇꯤꯟꯅꯕꯗ ꯙꯔꯃꯁꯦ, ꯂꯥꯏꯅꯤꯡꯁꯦ ꯆꯠꯄ ꯃꯇꯝꯗ ꯏꯄꯥ ꯏꯄꯨꯒꯤ ꯈꯨꯕꯝ ꯍꯟꯖꯤꯟꯕ ꯃꯇꯝꯗ ꯃꯥꯡꯉꯦ ꯍꯥꯏꯕꯗꯣ ꯎꯠꯂꯤꯁꯤ꯫ ꯌꯥꯏꯐꯔꯦ, ꯌꯥꯏꯐꯔꯦ꯫ ꯍꯥꯏꯖꯤꯟꯕ ꯅꯠꯇꯦꯀꯣ꯫ ꯂꯥꯏꯅꯤꯡ ꯇꯤꯟꯅꯔꯒ, ꯑꯄꯣꯛꯄ ꯇꯤꯟꯅꯔꯒ, ꯅꯠꯇ꯭ꯔꯒ ꯑꯗꯨꯒ ꯇꯣꯉꯥꯟ ꯇꯣꯉꯥꯟꯕ ꯄꯥꯟꯗꯝꯗꯤ ꯃꯥꯟꯅꯩꯗꯅ꯫ ꯑꯩꯈꯣꯏ ꯏꯃꯥ ꯂꯣꯟ ꯉꯥꯡꯒꯦ ꯍꯥꯏꯕꯅꯦꯕ꯫ ꯕꯦꯗ ꯄꯊꯥꯞ ꯍꯥꯏꯖꯤꯟꯕ ꯂꯥꯏꯅꯤꯡꯅ ꯍꯥꯏꯕ ꯄꯊꯥꯞ ꯅꯤꯡꯁꯤꯡꯉꯦꯕ꯫ ꯃꯥꯒꯤ ꯃꯃꯥꯒꯤ ꯄꯊꯥꯞ ꯑꯣꯔꯤꯖꯤꯅꯦꯜ ꯁ꯭ꯀ꯭ꯔꯤꯞꯇ ꯍꯥꯏꯁꯦ꯫ ꯕꯦꯗ ꯄꯊꯥꯞ ꯍꯥꯏꯖꯔꯣꯏ, ꯏꯃꯥ ꯂꯣꯟꯗ ꯁꯛ ꯁꯣꯟꯖꯒꯦ ꯍꯥꯏꯕꯅꯦ ꯍꯥꯏꯕ꯫ ꯑꯗꯨ ꯑꯣꯏꯇꯥꯔꯒꯗꯤ, ꯀꯩꯅꯣꯁꯨ ꯍꯤꯟꯗꯨꯗꯁꯨ ꯑꯣꯛꯁꯥꯔꯦꯟ, ꯈꯦꯡꯒꯨꯔꯦꯟ ꯂꯣꯏ ꯌꯥꯎꯔꯤ ꯍꯥꯏꯕ ꯑꯇꯣꯞꯄ ꯑꯣꯏꯕꯗ꯫ ꯑꯗꯨ ꯑꯣꯏꯇꯥꯔꯒꯗꯤ ꯑꯩꯈꯣꯏꯅ ꯃꯤꯒꯤ ꯃꯔꯣꯟ ꯍꯨꯟꯕꯒꯤ ꯃꯍꯨꯠꯇ ꯏꯃꯥ ꯂꯣꯟꯗ ꯁꯛ ꯁꯣꯜꯂꯒ ꯂꯣꯏꯔꯦ ꯀꯩꯗꯧꯔꯒꯦ? ꯆꯥꯛ ꯆꯥꯔꯝꯗ꯭ꯔꯗꯤ ꯏꯃꯥ ꯂꯣꯟꯗ ꯍꯥꯏꯔ ꯂꯣꯏꯔꯦ ꯀꯩꯗꯧꯔꯒꯦ? ꯑꯗꯨꯗꯤ ꯄꯥꯎ ꯐꯥꯎꯅꯔꯦ꯫ ꯑꯗꯨ ꯚꯜꯅꯔꯦꯕꯜ ꯑꯣꯏꯔꯤꯁꯦ ꯃꯤꯅ ꯂꯥꯛꯑꯒ ꯍꯤꯟꯗꯤ ꯉꯥꯡꯉꯨ ꯍꯥꯏꯕ ꯅꯠꯇꯦ, ꯑꯩꯈꯣꯏꯅ ꯉꯥꯡꯖꯕꯅꯤ꯫ ꯑꯩꯒꯤ ꯏꯆꯥꯗꯨꯅ ꯁꯣꯇꯥ ꯚꯤꯝ ꯌꯦꯡꯉꯨꯕꯅꯤ꯫ ꯑꯩꯒꯤ ꯏꯁꯨ ꯅꯨꯄꯤꯗꯨꯅ, ꯀꯔꯤ ꯃꯥꯏꯗꯨꯕꯣ, ꯄꯣꯒꯣ ꯌꯦꯡꯉꯨꯕꯒꯤ ꯋꯥꯅꯤ ꯍꯥꯏꯕ꯫ ꯑꯗꯨ ꯃꯣꯏꯒꯤꯗꯤ ꯃꯦꯗꯤꯌꯝ ꯇꯧꯍꯜꯂꯦꯕ꯫ ꯑꯩꯈꯣꯏꯒꯤ ꯍꯧꯖꯤꯛ ꯗꯣꯂꯥꯟ ꯍꯟꯗꯛ ꯑꯩꯈꯣꯏꯒꯤ ꯏꯌꯥꯝꯕ ꯑꯃ ꯑꯩꯈꯣꯏ ꯑꯣꯛꯈꯤꯕꯗꯣ, ꯇꯥꯃꯣ ꯏꯕꯣꯝꯆꯥꯁꯦ ꯀꯩꯅꯣ ꯄꯤꯔꯛꯑꯦ ꯍꯥꯏꯕ꯫ ꯂꯥꯏꯙꯤꯁꯤ ꯁꯥꯕꯒꯤꯗꯃꯛꯇ ꯄꯗꯃꯁ꯭ꯔꯤ ꯄꯤꯔꯦ, ꯃꯤꯗꯤ ꯀꯌꯥꯝ ꯐꯪꯒꯦꯗ? ꯏꯆꯝ ꯆꯝꯅ ꯄꯜꯂꯨꯕ ꯈꯛꯇꯅꯦ꯫ ꯑꯣꯅꯔꯦꯕꯜ CMꯁꯦ ꯐꯠꯇꯦ ꯍꯥꯏꯕ ꯌꯥꯔꯣꯏꯕ꯫ ꯃꯥꯅ ꯈꯨꯗꯛꯇ ꯅꯣꯃꯤꯅꯦꯠ ꯇꯧꯔꯒ ꯉꯁꯤ ꯄꯗꯃꯁ꯭ꯔꯤ ꯐꯪꯉꯦ ꯍꯥꯏꯕ꯫ ꯌꯨꯝ ꯄꯤꯛꯈ꯭ꯔꯕ, ꯂꯩꯅꯕ ꯌꯨꯝꯐꯥꯎ ꯐꯖꯅ ꯂꯩꯇꯕ ꯖꯒꯥ ꯑꯃꯗ ꯂꯥꯏꯙꯤ ꯁꯥꯕ ꯅꯨꯄꯥ ꯑꯃꯕꯨ ꯄꯗꯃꯁ꯭ꯔꯤ ꯄꯤꯔꯛꯏꯁꯦ ꯀꯔꯤꯒꯤꯅꯣ ꯍꯥꯏꯕꯗ, ꯃꯥꯁꯨ ꯌꯦꯜꯍꯧ ꯃꯤꯅꯤ ꯍꯥꯏꯕꯅꯦ ꯍꯥꯏꯔꯤꯅꯦ꯫ ꯑꯗꯨꯅ ꯀꯩꯗꯧꯉꯩꯗꯁꯨ ꯑꯩꯈꯣꯏꯗ ꯏꯝꯄꯣꯖ ꯍꯥꯏꯕꯁꯦ ꯂꯩꯇꯦ ꯍꯥꯏꯕꯅꯤꯗ꯫ ꯇꯧꯕꯇꯗꯤ DPR ꯁꯦꯝꯕꯤꯕ ꯃꯇꯝꯗ ꯂꯥꯏꯒꯤꯕꯨ ꯑꯣꯏꯔꯣ, ꯂꯥꯏꯒꯤ ꯅꯠꯇꯕꯕꯨ ꯑꯣꯏꯔꯣ, ꯃꯤ ꯍꯨꯜꯂꯒ ꯅꯠꯇ꯭ꯔꯒ ꯙꯔꯃ ꯑꯃ ꯁꯟꯗꯣꯛꯄ, ꯑꯩꯒꯤ ꯙꯔꯃꯁꯦ ꯑꯣꯏꯅꯕ ꯃꯇꯝꯗ ꯑꯇꯣꯞꯄ ꯂꯥꯏꯅꯤꯡ ꯑꯃ ꯍꯨꯟꯕꯒꯤ ꯊꯕꯛꯁꯦ ꯇꯣꯛꯑꯒ ꯑꯩꯈꯣꯏꯒꯤ ꯀꯟꯖꯅꯕꯒꯤ ꯄꯥꯝꯕꯩꯁꯤꯗ ꯍꯧꯖꯤꯛ ꯍꯧꯖꯤꯛꯁꯦ ꯄꯩꯁꯥ ꯍꯥꯞꯄ ꯌꯥꯏ꯫ ꯙꯔꯃ ꯄꯩꯁꯥ, ꯑꯗꯨ ꯑꯃꯨꯛ ꯇꯥꯕꯤꯌꯣ꯫ Scheme for Protection, Promotion of Endangered Languageꯀꯤ ꯄꯩꯁꯥꯁꯤ ꯏꯇꯣ ꯀꯣꯟꯅꯔꯤꯌꯣ? ꯀꯔꯝ ꯀꯣꯟꯅꯔꯤꯌꯣ? ꯏꯃꯥꯁꯨ ꯏꯇꯩꯃꯁꯨ ꯂꯣꯏ ꯐꯪꯕ ꯌꯥꯏꯌꯦ꯫ ꯑꯗꯨ ꯍꯥꯏꯔꯒ ꯑꯩꯉꯣꯟꯗ ꯀꯦꯁ ꯇꯧꯔꯦ꯫ ꯑꯩꯅ ꯌꯥꯝ ꯅꯨꯡꯉꯥꯏꯇꯕꯁꯦ, ꯃꯥꯏ ꯄꯥꯛꯅ ꯀꯦꯁ ꯇꯧ, ꯀꯦꯁ ꯑꯅꯤ ꯑꯩꯉꯣꯟꯗ ꯇꯧꯔꯛꯏꯁꯦ꯫ ꯄꯩꯁꯥ ꯐꯪꯕ ꯀꯥꯟꯗꯗꯤ꯫ ꯑꯗꯣ ꯏꯇꯣꯟꯁꯤꯡꯁꯤꯅ ꯌꯨꯝꯗꯒꯤ ꯆꯦꯡꯕꯨꯗꯒꯤ ꯆꯦꯡ ꯀꯣꯜꯂꯒ ꯁꯗꯥꯅ ꯆꯠꯄ ꯃꯇꯝꯗ ꯋꯥꯔꯧꯕꯗꯣ ꯇꯧꯗꯅꯕꯒꯤꯗꯃꯛꯇ ꯑꯣꯅꯔꯦꯔꯤꯌꯝ ꯐꯪꯅꯕ ꯑꯩꯒꯤ ꯈꯣꯡꯆꯠ ꯑꯁꯤꯐꯥꯎꯗ ꯂꯨꯄꯥ ꯑꯃ ꯂꯧꯔꯝꯃꯣꯏꯗ꯫ ꯀꯔꯤꯒꯤ? ꯑꯍꯜ ꯃꯌꯥꯝꯗ ꯑꯣꯅꯔꯦꯔꯤꯌꯝ ꯐꯪꯅꯕꯒꯤꯗ ꯄꯥꯝꯕꯩ ꯑꯃ ꯂꯩ꯫ ꯏꯇꯣꯟꯁꯦ ꯄ꯭ꯔꯣꯐꯦꯁꯔ ꯑꯣꯏꯕ ꯌꯥꯏ꯫ ꯀꯔꯝꯕ? UGCꯅ, ꯌꯨꯅꯤꯚꯔꯁꯤꯇꯤ ꯒ꯭ꯔꯥꯟꯠ ꯀꯃꯤꯁꯟꯗ ꯈ꯭ꯋꯥꯏꯗꯒꯤ ꯍꯥꯏꯌꯦꯁ ꯀꯦꯇꯦꯒꯣꯔꯤꯁꯤꯅ ꯀꯔꯤ ꯂꯦꯞꯄꯤ? ꯄ꯭ꯔꯁꯤꯗꯦꯟ, ꯑꯅꯧꯕ ꯄ꯭ꯔꯁꯤꯗꯦꯟ ꯍꯥꯏꯔꯦ꯫ ꯃꯥꯒꯤ ꯗꯤꯒ꯭ꯔꯤ ꯂꯩꯍꯧꯗ꯭ꯔꯕ꯫ ꯆꯦꯛ ꯁꯨꯕꯗꯤ ꯌꯥꯝ ꯍꯩꯕ꯫ ꯆꯦꯛ ꯀꯃꯥꯏꯅ ꯌꯨꯝ ꯁꯥꯒꯗꯒꯦ ꯈꯪꯕ꯫ ꯃꯅꯤꯄꯨꯔꯗ ꯂꯩꯕ ꯃꯌꯥꯝ ꯆꯦꯛ ꯁꯨꯕꯗꯤ ꯂꯣꯏ ꯍꯩꯌꯦꯕꯀꯣ, ꯏꯃꯨꯡ ꯊꯣꯡꯕꯗꯒꯤ ꯍꯧꯔꯒ꯫ ꯑꯗꯣ ꯃꯈꯣꯏꯁꯦ ꯗꯤꯒ꯭ꯔꯤꯗꯤ ꯄꯥꯏꯍꯧꯗ꯭ꯔꯦ꯫ ꯃꯈꯣꯏꯁꯦ ꯄ꯭ꯔꯣꯐꯦꯁꯔ ꯑꯣꯏꯕ ꯌꯥꯏ, ꯑꯗꯨꯕꯨ ꯀꯔꯤ ꯀꯧꯒꯦꯗ, Professor of Practice, Associate Professor of Practice ꯍꯥꯏꯕꯁꯦ ꯌꯨꯅꯤꯚꯔꯁꯤꯇꯤ ꯒ꯭ꯔꯥꯟꯠ ꯀꯃꯤꯁꯟꯅ ꯌꯥꯔꯦ꯫ ꯉꯁꯥꯏꯒꯤ ꯏꯃꯥꯗꯨꯁꯨ ꯃꯥꯅ ꯉꯥꯡꯉꯤꯕ ꯄꯣꯠꯇꯨꯗ ꯔꯤꯁꯣꯔꯁ ꯄꯔꯁꯟ ꯑꯣꯏꯕ ꯌꯥꯏꯌꯦꯕ꯫ ꯏꯇꯣꯟꯁꯨ ꯑꯣꯏꯕ ꯌꯥꯏ꯫ ꯏꯇꯣꯟꯗꯤ ꯀꯔꯤꯒꯤ? Community linguist in terms of Manipuri language ꯅꯠꯇ꯭ꯔꯒ ꯃꯅꯤꯄꯨꯔꯤ ꯍꯥꯏꯅꯤꯡꯕꯒꯤ ꯃꯩꯇꯩꯂꯣꯟ ꯑꯗꯨꯝ ꯍꯥꯏꯕꯤꯔꯣ꯫ ꯌꯥꯅꯤꯡꯗꯕ ꯃꯐꯝꯗꯗꯤ ꯍꯥꯏꯔꯨꯅꯣꯕ꯫ ꯑꯩꯅ ꯍꯥꯏꯖꯅꯤꯡꯉꯤꯗꯤ, ꯏꯇꯣꯟꯁꯦ ꯑꯣꯅꯔꯦꯔꯤꯌꯝ ꯐꯪꯕ ꯌꯥꯏ꯫ ꯀꯔꯝꯅ? ꯀꯝꯃꯨꯅꯤꯇꯤ ꯂꯤꯡꯒ꯭ꯋꯤꯁ꯫ ꯀꯔꯝꯕ ꯀꯝꯃꯨꯅꯤꯇꯤ ꯂꯦꯡꯒ꯭ꯋꯦꯖ? ꯃꯅꯤꯄꯨꯔꯤꯒꯤ ꯂꯦꯡꯒ꯭ꯋꯦꯖ꯫ ꯑꯗꯨ ꯑꯣꯏꯇꯥꯔꯒꯗꯤ ꯚꯤꯖꯤꯇꯤꯡ ꯒꯨꯔꯨ ꯍꯥꯏꯁꯦ ꯌꯥꯗꯣꯏꯅꯦ ꯍꯥꯏꯕ꯫ ꯂꯥꯏꯔꯤꯛ ꯍꯧꯖꯤꯛ ꯌꯨꯅꯤꯚꯔꯁꯤꯇꯤ ꯍꯥꯡꯉꯛꯏꯕ ꯀ꯭ꯂꯥꯁ 12 ꯂꯣꯏꯕ ꯃꯇꯝꯗ ꯀꯅꯥꯅ ꯇꯥꯛꯇꯣꯔꯤꯒꯦ? ꯁꯤ ꯃꯨꯟꯅꯗꯣꯏꯅꯦ ꯑꯃꯨꯛ꯫ ꯑꯣꯏꯗꯤ ꯑꯣꯏꯔꯅꯤ, ꯃꯔꯝꯗꯤ ꯀꯟꯚꯦꯅꯔ ꯑꯩ ꯌꯥꯎꯔꯤ, ꯒꯣꯔꯃꯦꯟꯒꯤ ꯂꯦꯚꯦꯜꯗꯁꯨ ꯌꯥꯎꯔꯕꯅꯤꯅ꯫ ꯑꯩꯅ ꯏꯇꯣꯟ ꯈꯟꯕ ꯌꯥꯏ꯫ ꯑꯗꯨ ꯑꯩ ꯑꯩꯉꯣꯟꯗ ꯆꯩꯔꯛꯑꯅꯦꯕ, ꯍꯣꯠꯅꯕ ꯃꯤꯗꯅ ꯃꯥꯏ ꯄꯥꯛꯄ꯫ ꯇꯧꯕꯇꯗꯤ ꯃꯥꯅ ꯑꯣꯏꯒꯗꯣꯏꯁꯦ ꯄ꯭ꯔꯣꯐꯦꯁꯔ, ꯀꯔꯝꯕ professor? Professor of Practice, Associate Professor of Practice꯫ ꯑꯗꯨꯒ ꯃꯤ ꯆꯩꯔꯕꯗꯨꯗꯤ ꯈꯜꯂꯔꯣꯏ꯫ ꯆꯩꯔꯒ ꯑꯗꯨꯝ ꯂꯩꯖꯕꯗꯨꯔꯣ? ꯑꯗꯨꯅ ꯍꯥꯏꯖꯅꯤꯡꯕꯗꯤ, ꯑꯗꯣ ꯂꯥꯏꯔꯤꯛ ꯍꯩꯇꯦ ꯍꯥꯏꯕꯤꯒꯅꯨ꯫ ꯑꯩꯈꯣꯏꯅ ꯉꯥꯡꯉꯤꯕ ꯂꯣꯏꯅꯃꯛ ꯁꯣꯁꯦꯜ ꯃꯤꯅ ꯍꯦꯛꯇ ꯆꯩ꯫ ꯑꯩ ꯌꯥꯝ ꯅꯨꯡꯉꯥꯏꯇꯕ ꯑꯃ ꯂꯩ꯫ ꯃꯥꯏ ꯃꯆꯥ, ꯅꯪ ꯅꯆꯥ ꯅꯨꯄꯥꯁꯨ ꯂꯥꯏꯔꯤꯛ ꯍꯩꯇꯦ, ꯒ꯭ꯔꯥꯃꯥꯔ ꯂꯥꯏꯔꯤꯛ ꯍꯩꯇꯦ꯫ ꯒ꯭ꯔꯥꯃꯥꯔ ꯍꯩꯇꯦ ꯍꯥꯏꯖꯤꯜꯂꯦ꯫ ꯒ꯭ꯔꯥꯃꯥꯔ ꯍꯩꯇꯕ ꯃꯤ ꯂꯩꯄꯣꯠꯇꯦ꯫ ꯒ꯭ꯔꯥꯃꯥꯔ ꯍꯥꯏꯕꯗꯤ ꯅꯤꯌꯣꯝ ꯍꯥꯏꯕꯅꯦꯕ꯫ ꯑꯩꯈꯣꯏꯅ ꯉꯁꯤ ꯃꯩꯇꯩꯂꯣꯟ ꯉꯥꯡꯉꯤꯕꯁꯦ ꯒ꯭ꯔꯥꯃꯥꯔꯒꯤ ꯅꯤꯌꯣꯝ ꯉꯥꯛꯅ ꯆꯠꯂꯤꯕꯅꯦ꯫ ꯍꯥꯏꯗꯤ ꯑꯩ ꯉꯔꯥꯡ ꯑꯩꯈꯣꯏꯒꯤꯗꯤ ꯖꯦꯟꯗꯔ ꯂꯩꯇꯦꯀꯣ꯫ ꯉꯁꯤ ꯏꯇꯣꯟꯅ ꯂꯩꯔꯤꯕ ꯐꯝꯃꯤꯕ ꯆꯧꯀ꯭ꯔꯤꯁꯦ ꯏꯇꯩꯃꯅ ꯐꯝ ꯇꯥꯔꯒꯗꯤꯀꯣ, ꯚꯥꯕꯤ ꯕꯩꯊꯤ ꯍꯦ ꯍꯥꯏꯅꯦꯕ꯫ ꯑꯩꯈꯣꯏꯗꯤ ꯑꯗꯨ ꯂꯩꯇꯦꯕ꯫ ꯑꯩꯈꯣꯏꯒꯤꯗꯤ ꯅꯦꯆꯔꯦꯜ ꯒ꯭ꯔꯥꯃꯥꯔꯁꯦ ꯂꯩ, ꯑꯗꯨꯒ ꯑꯩꯈꯣꯏꯒꯤ ꯒ꯭ꯔꯥꯃꯥꯇꯤꯀꯦꯜꯗꯤ ꯂꯩꯇꯦ꯫ ꯒ꯭ꯔꯥꯃꯥꯇꯤꯀꯦꯜ ꯖꯦꯟꯗꯔ ꯂꯩꯇꯦ꯫ ꯍꯥꯏꯗꯤ ꯅꯨꯄꯥ ꯅꯨꯄꯤ ꯍꯥꯏꯁꯦ ꯅꯦꯆꯔꯦꯜ ꯒ꯭ꯔꯥꯃꯥꯔ ꯀꯧꯋꯦꯕ ꯁꯤꯗꯤ꯫ ꯍꯥꯏꯗꯤ ꯑꯩꯒꯤ ꯏꯇꯩ ꯐꯝ ꯇꯥꯔꯒꯗꯤ ꯍꯤꯟꯗꯤ ꯂꯣꯟꯗꯗꯤ ꯃꯁꯤ ꯀꯔꯤ ꯍꯥꯏꯔꯦ? "ꯑꯣ, ꯕꯦꯇꯤ ꯍꯦ" ꯍꯥꯏꯔꯦ꯫ "ꯃꯥꯒꯤ ꯕꯦꯇꯤ ꯍꯦ"꯫ ꯑꯩꯈꯣꯏꯒꯤꯗꯤ ꯇꯥꯃꯣ ꯅꯤꯔꯃꯜꯁꯨ ꯐꯝꯃꯤ, ꯏꯇꯩꯃꯁꯨ ꯐꯝꯃꯤ, ꯑꯁꯤꯗ ꯒ꯭ꯔꯥꯃꯥꯇꯤꯀꯦꯜ ꯃꯥꯔꯛ ꯇꯧꯗꯦ, ꯑꯗꯨꯅ ꯃꯁꯤ ꯅꯦꯆꯔꯦꯜ ꯒ꯭ꯔꯥꯃꯥꯔꯅꯤ꯫ ꯑꯗꯣ ꯍꯤꯟꯗꯤꯗꯣ ꯈꯪꯕ ꯗꯔꯀꯥꯔ ꯑꯣꯏ ꯍꯥꯏꯕꯅꯤꯗ꯫ ꯅꯠꯇ꯭ꯔꯒ ꯄꯥꯔꯂꯥꯃꯦꯟꯗ ꯉꯥꯡꯉꯦ, ꯑꯣꯟꯅ ꯇꯩꯅ ꯉꯥꯡꯉꯦ, "रोटी के ऊपर सब्ज़ी बैठो" ꯍꯥꯏꯔꯦ꯫ ꯑꯗꯨꯗꯤ ꯁꯣꯏꯗ꯭ꯔꯣ? ꯑꯗꯨꯗꯤ ꯍꯤꯟꯗꯤꯗꯣ ꯈꯪꯕ ꯗꯔꯀꯥꯔ ꯑꯣꯏ꯫ ꯍꯤꯟꯗꯤ ꯄ꯭ꯔꯃꯣꯠ ꯇꯧꯕꯒꯤ ꯋꯥ ꯅꯠꯇꯦꯕ꯫ ꯑꯩꯈꯣꯏꯒꯤ ꯑꯣꯏꯕ ꯂꯣꯟꯁꯦ ꯄ꯭ꯔꯃꯣꯠ ꯇꯧꯕꯒꯤꯗꯃꯛꯇ ꯍꯤꯟꯗꯤꯁꯨ ꯑꯗꯨꯝ ꯗꯔꯀꯥꯔ ꯑꯣꯏ ꯍꯥꯏꯕꯅꯤꯗ꯫ ꯑꯗꯨꯅ ꯍꯥꯏꯅꯤꯡꯉꯤꯗꯤ, ꯀꯩꯗꯧꯕꯗꯁꯨ ꯃꯩꯇꯩꯂꯣꯟ ꯉꯥꯡꯕꯗ ꯑꯊꯤꯡꯕ ꯂꯩꯇꯦ꯫ ꯍꯧꯖꯤꯛ ꯂꯩꯔꯤꯕ ꯁ꯭ꯀꯤꯝꯁꯤ ꯃꯔꯨ ꯑꯣꯏꯅ ꯍꯧꯖꯤꯛ ꯃꯅꯤꯄꯨꯔ ꯃꯩꯇꯩꯂꯣꯟꯒꯤ ꯑꯣꯏꯕ ꯌꯨꯅꯤꯚꯔꯁꯤꯇꯤ ꯑꯃ ꯀ꯭ꯂꯥꯁꯤꯀꯦꯜꯁꯤ ꯄꯥꯔꯂꯥꯃꯦꯟꯗ ꯂꯩꯐꯝ ꯇꯧꯔꯦꯀꯣ꯫ ꯍꯧꯖꯤꯛ ꯑꯕꯣꯛꯄꯒꯤ ꯂꯦꯛꯆꯔ ꯀꯅꯥ ꯑꯣꯏꯗꯣꯔꯤꯒꯦ? ꯏꯇꯣꯝ ꯑꯣꯏ ꯇꯥꯕꯅꯦ, ꯏꯇꯣꯝ ꯑꯣꯏ ꯇꯥꯕꯅꯦ, ꯏꯇꯣꯝ ꯅꯣꯡꯌꯥꯏꯅ ꯑꯣꯏꯕ ꯇꯥꯕꯅꯦ꯫ ꯑꯗꯨ ꯀꯦꯁ ꯑꯃ ꯇꯧꯔꯦ, ꯅꯣꯡꯌꯥꯏꯅ ꯀꯩꯅꯣ ꯑꯣꯏꯕ ꯌꯥꯔꯣꯏ, ꯃꯥꯗꯤ ꯔꯁꯥ ꯅꯝꯕꯔ ꯂꯥꯜꯂꯦ꯫ ꯑꯗꯨꯝ ꯇꯧꯔꯦ, ꯂꯣꯏ ꯂꯩꯍꯧꯔꯣ꯫ ꯑꯩꯗꯤ ꯑꯩ ꯑꯄꯥꯝꯕ ꯈꯟꯅꯤ, ꯃꯔꯝꯗꯤ ꯀꯅꯥꯅ ꯊꯕꯛ ꯇꯧꯒꯦ ꯑꯩ ꯈꯪꯉꯦ꯫ ꯑꯩꯁꯨ ꯑꯣꯅꯔꯦꯕꯜ ꯃꯦꯝꯕꯔ ꯑꯣꯏꯔꯕꯅꯤꯅ, ꯑꯣꯏꯔꯕꯅꯤꯅ ꯑꯩꯒꯤꯁꯨ ꯍꯛ ꯑꯃ ꯂꯩꯌꯦꯕ ꯊꯕꯛ ꯈꯟꯕꯒꯤ꯫ ꯅꯣꯏ ꯄ꯭ꯔꯣꯐꯦꯁꯔ ꯑꯣꯏꯗꯣꯏꯅꯤ꯫ ꯁꯤ ꯑꯩꯅ ꯍꯥꯏꯖꯤꯟꯕ ꯅꯠꯇꯦ ꯍꯥꯏꯕ, ꯑꯗꯣ ꯈꯪꯗꯕꯅꯤꯅ ꯑꯩ ꯀꯃꯥꯏꯅ ꯑꯣꯏꯍꯜꯂꯨꯗꯣꯏꯅꯣ? ꯍꯤꯟꯗꯤꯗ ꯏꯟꯖꯥꯡꯗꯣ ꯍꯥꯞꯄꯣ ꯍꯥꯏꯔꯦ, "रोटी के ऊपर सब्ज़ी बैठो" ꯍꯥꯏꯔꯦ, ꯀꯗꯥꯏ ꯌꯥꯔꯛꯇꯣꯏꯅꯣ ꯍꯥꯏꯕ? ꯄꯥꯎ ꯐꯥꯎꯅꯗꯣꯏꯗꯣ ꯍꯤꯟꯗꯤꯗꯅꯦ꯫ ꯑꯩꯅ ꯍꯧꯖꯤꯛ ꯍꯤꯟꯗꯤꯁꯨ ꯑꯗꯨꯝ ꯇꯝꯕꯤꯌꯨ ꯍꯥꯏꯕ, ꯑꯗꯨ ꯏꯃꯥ ꯂꯣꯟ ꯄ꯭ꯔꯃꯣꯠ ꯇꯧꯕꯤꯌꯨ ꯍꯥꯏꯕ꯫ ꯍꯧꯖꯤꯛꯇꯤ ꯀꯔꯤ ꯀꯧꯒꯦ? ꯃꯁꯤꯕꯨ ꯀꯔꯤ ꯀꯧꯒꯦ? ꯃꯦꯁꯤꯟ ꯇ꯭ꯔꯥꯟꯁꯂꯦꯁꯟ ꯀꯧꯋꯦ ꯍꯥꯏꯕ꯫ ꯑꯩꯅ ꯃꯩꯇꯩꯂꯣꯟ ꯉꯥꯡꯕꯁꯦ ꯍꯤꯟꯗꯤꯗ ꯇꯥꯕ ꯌꯥꯔꯦ, ꯍꯤꯟꯗꯤꯗ ꯉꯥꯡꯕꯤꯕꯗꯣ ꯑꯗꯨꯒꯤ ꯊꯕꯛꯇꯣ ꯇꯧꯁꯦ ꯍꯥꯏꯕꯅꯦꯕ꯫ ꯑꯗꯨꯅ ꯉꯁꯤ ꯂꯩꯉꯥꯛ ꯊꯧꯕꯥꯜ ꯂꯦꯡꯁꯤꯟꯕꯤꯔꯤꯕ ꯁꯥꯀꯧ ꯀꯤꯔꯦꯟꯁꯦ ꯑꯣꯟꯊꯣꯛꯑꯔꯣꯏ, ꯗꯤꯖꯤꯇꯦꯜ ꯇꯦꯛꯅꯣꯂꯣꯖꯤ ꯑꯣꯟꯊꯣꯛꯑꯔꯣꯏ꯫ ꯑꯗꯣ ꯍꯌꯦꯡ ꯀ꯭ꯂꯥꯁꯇ ꯀꯅꯥ ꯂꯧꯗꯣꯔꯤ? ꯁꯤꯗ ꯊꯕꯛ ꯁꯨꯡꯇꯧ ꯇꯧꯗꯕ ꯑꯩꯈꯣꯏ ꯂꯥꯛꯑꯒ ꯍꯦꯛꯇ ꯄ꯭ꯔꯣꯐꯦꯁꯔ ꯑꯣꯐ ꯄ꯭ꯔꯥꯛꯇꯤꯁ ꯌꯨꯅꯤꯚꯔꯁꯤꯇꯤ ꯂꯤꯡꯒꯅꯦꯕ, ꯄꯥꯔꯂꯥꯃꯦꯟꯗ ꯇꯦꯕꯜ ꯇꯧꯔꯦꯕꯀꯣ, 100 ꯀ꯭ꯔꯣꯔꯅꯦꯕ, ꯑꯃꯨꯛ ꯄꯩꯁꯥ ꯃꯨꯟꯅꯕ ꯌꯥꯔꯔꯣꯏ ꯁꯤꯗꯤ꯫ ꯍꯧꯖꯤꯛꯇꯤ ꯏꯁꯣꯔ ꯍꯥꯏꯁꯦ ꯁꯩꯇ ꯆꯨꯞꯁꯤꯜꯂꯛꯑꯕꯅꯦ꯫ ꯄꯩꯁꯥ ꯌꯥꯝ ꯍꯨꯔꯕꯀꯣ, ꯁꯣꯁꯤꯌꯦꯜ ꯃꯦꯗꯤꯌꯥꯗ ꯃꯥꯅ ꯂꯨꯄꯥ ꯑꯁꯤꯗꯒꯤꯅ ꯀꯤꯂꯣꯃꯤꯇꯔ 100 ꯌꯥꯔꯦ, ꯐꯨꯠ 100 ꯁꯥꯡꯕꯗꯨꯗ ꯁꯤꯡꯂꯤꯡꯗ ꯂꯨꯄꯥ ꯀꯔꯣꯔ, ꯂꯨꯄꯥ ꯂꯥꯈ 10 ꯂꯧꯊꯣꯛꯈ꯭ꯔꯦ꯫ ꯊꯦꯠꯂꯒ ꯊꯝꯗꯣꯏꯅꯤ, GI tag ꯇꯧꯗꯣꯏꯅꯤ꯫ ꯑꯩꯈꯣꯏꯅ ꯁꯔꯚꯦ ꯆꯠꯄ ꯃꯇꯝꯗ ꯑꯩꯈꯣꯏꯒꯤ ꯃꯤꯅꯤꯁꯇꯔ ꯑꯣꯐ ꯍꯩꯁ ꯍꯣꯝ ꯑꯦꯐꯤꯌꯔꯁꯇꯒꯤ ꯇꯦꯛ ꯇꯧꯋꯦ ꯍꯥꯏꯕ꯫ ꯑꯩꯈꯣꯏ ꯀꯥꯏꯗ ꯆꯠꯂꯤꯁꯦ ꯃꯣꯅꯤꯇꯔ ꯇꯧꯋꯦ꯫ ꯑꯗꯨꯒ ꯆꯞ ꯃꯥꯟꯅꯅ ꯅꯨꯡ ꯑꯃ ꯊꯥꯕ ꯃꯇꯝꯗ, ꯐꯨꯠ 100 ꯊꯥꯕ ꯃꯇꯝꯁꯦ, ꯁꯤꯡꯂꯤꯡꯗ 14 ꯂꯥꯈꯁꯦ ꯀꯥꯏꯊꯣꯛꯈꯤꯕ ꯇꯥꯔꯒꯁꯨ, ꯃꯗꯨ ꯚꯥꯔꯠ ꯁꯔꯀꯥꯔ ꯑꯥꯗ ꯌꯦꯡꯉꯦꯕ, ꯃꯣꯅꯤꯇꯔ ꯇꯧꯋꯦꯕ꯫ ꯑꯗꯒꯤ ꯑꯪꯒꯟꯋꯥꯗꯤ ꯂꯥꯏꯔꯤꯛ ꯇꯥꯛꯄꯁꯨ ꯃꯣꯕꯥꯏꯜ ꯐꯣꯟ ꯑꯃ ꯄꯤꯔꯕꯅꯦ ꯍꯧꯖꯤꯛꯁꯦ꯫ ꯌꯥꯗ꯭ꯔꯕꯅꯦ ꯍꯥꯏꯕꯅꯤꯗ, ꯍꯧꯖꯤꯛꯇꯤ ꯁꯩꯇ ꯖꯨꯒꯅꯦ꯫ ꯑꯗꯨꯅ ꯊꯕꯛ ꯇꯧꯔꯤꯕ, ꯄ꯭ꯔꯥꯛꯇꯤꯁ ꯇꯧꯔꯤꯕ ꯃꯤꯗꯣ ꯂꯤꯚꯤꯡ ꯍꯥꯏꯁꯤꯅꯦ, ꯂꯤꯚꯤꯡ ꯌꯨꯅꯤꯚꯔꯁꯤꯇꯤ ꯍꯥꯏꯇꯥꯔꯦ꯫ ꯏꯗꯣꯝꯆꯥ ꯑꯗꯨ ꯑꯣꯖꯥ ꯑꯣꯏꯔꯝꯒꯗ, ꯏꯗꯣꯝꯆꯥ ꯃꯌꯥꯏ ꯑꯣꯖꯥ ꯑꯣꯏꯔꯝꯒꯗ, ꯃꯔꯝꯗꯤ ꯃꯣꯏꯗꯤ ꯍꯧꯖꯤꯛ ꯍꯧꯖꯤꯛ ꯄ꯭ꯔꯥꯛꯇꯤꯁ ꯇꯧꯔꯤꯕ ꯃꯤꯁꯤꯡꯒꯤꯗꯃꯛꯇ ꯌꯨꯅꯤꯚꯔꯁꯤꯇꯤ ꯒ꯭ꯔꯥꯟ ꯀꯃꯤꯁꯟꯅ ꯄꯩꯁꯥ ꯀꯥꯏꯊꯣꯛꯑꯒ ꯊꯝꯃꯦ꯫ ꯃꯣꯏꯕꯨ ꯀꯔꯤ ꯀꯧꯏ? ꯑꯃꯨꯛ ꯍꯟꯖꯤꯜꯂꯦ, ꯄ꯭ꯔꯣꯐꯦꯁꯔ ꯑꯣꯐ ꯄ꯭ꯔꯥꯛꯇꯤꯁ꯫ ꯑꯗꯨ ꯀꯔꯤꯒꯤ? ꯁꯥꯀꯣꯛ ꯐꯤꯔꯦꯟꯒꯤ ꯃꯔꯝꯗ ꯇꯥꯛꯄ ꯍꯩꯕꯒꯤ, ꯃꯩꯇꯩ ꯄꯨꯌꯥ ꯂꯤꯕꯒꯤ꯫ ꯍꯧꯖꯤꯛ ꯍꯧꯖꯤꯛ ꯀꯩꯅꯣ, ꯃꯅꯤꯄꯨꯔ ꯌꯨꯅꯤꯚꯔꯁꯤꯇꯤ ꯑꯣꯐ ꯀꯜꯆꯔꯗ ꯂꯥꯏꯔꯤꯛ ꯍꯩꯇꯕ ꯃꯌꯥꯝ ꯄ꯭ꯔꯣꯐꯦꯁꯔ ꯑꯣꯏꯔꯤꯁꯤꯗꯤ꯫ ꯒꯨꯔꯨ ꯚꯤꯖꯤꯇꯤꯡ, ꯍꯥꯟꯅ ꯒꯨꯔꯨ ꯚꯤꯖꯤꯇꯤꯡ ꯒꯨꯔꯨ ꯍꯥꯏꯔꯝꯃꯦ, ꯍꯧꯖꯤꯛꯇꯤ ꯒꯦꯁ ꯐꯦꯀꯜꯇꯤ ꯍꯥꯏꯔꯕꯅꯦ꯫ ꯑꯩꯈꯣꯏ ꯏꯆꯦ ꯕꯤꯃꯣ ꯉꯁꯥꯏ ꯏꯁꯩ ꯁꯛꯄ, ꯃꯥꯒ ꯃꯥꯟꯅꯕ ꯑꯃ ꯁꯣꯐꯤꯌꯥꯗꯨ, ꯃꯩꯇꯩ ꯏꯁꯩ ꯁꯛꯄ, ꯁꯥꯀꯣꯛ ꯐꯤꯔꯦꯟ ꯁꯛꯄ ꯅꯨꯄꯤꯗꯣ ꯍꯧꯖꯤꯛ ꯑꯦꯁꯣꯁꯤꯌꯦꯠ ꯄ꯭ꯔꯣꯐꯦꯁꯔ ꯑꯣꯏꯔꯦ, ꯑꯦꯁꯤꯁꯇꯦꯟ ꯄ꯭ꯔꯣꯐꯦꯁꯔ꯫ ꯂꯣꯏ ꯑꯣꯏꯗꯧꯔꯕꯅꯦ꯫ ꯍꯧꯖꯤꯛ ꯌꯥꯝ ꯍꯥꯏꯗꯣꯛꯑꯔꯣꯏ꯫ ꯀꯩꯒꯤꯅꯣꯗ ꯌꯥꯝ ꯍꯥꯏꯗꯣꯛꯑꯔꯒ ꯑꯃꯨꯛ ꯀꯦꯁ ꯇꯧꯔꯛꯀꯅꯤ꯫ ꯑꯗꯨꯅ ꯄꯨꯝꯅꯃꯛꯁꯦ ꯁꯨꯃꯥꯏꯅ ꯇꯦꯟꯁꯤꯜꯂꯒ ꯌꯥꯝ ꯅꯨꯡꯉꯥꯏꯕꯗꯤ, ꯑꯩꯈꯣꯏꯒꯤ ꯂꯥꯏꯒꯤ ꯁꯥꯗꯥ ꯂꯝꯗꯥ ꯑꯣꯏꯕꯤꯔꯤꯕ ꯂꯝꯗꯝꯁꯤꯒꯤ ꯌꯨꯔꯦꯟꯖꯝꯗ ꯑꯩꯈꯣꯏꯕꯨ ꯋꯥ ꯉꯥꯡꯕ ꯈꯨꯗꯣꯡꯆꯥꯕ ꯐꯪꯕꯤꯕ, ꯑꯗꯨꯒ ꯌꯥꯝ ꯅꯨꯡꯉꯥꯏꯕꯅ ꯂꯝꯗꯝ ꯑꯁꯤꯒꯤ ꯑꯩꯈꯣꯏꯒꯤ ꯑꯣꯅꯔꯦꯕꯜ ꯏꯂꯦꯛꯇꯦꯗ ꯃꯦꯝꯕꯔ ꯑꯅꯤꯅ ꯑꯩꯈꯣꯏꯒꯤ ꯃꯔꯛꯇ ꯐꯝꯕ ꯍꯥꯏꯕꯁꯦ ꯑꯩꯈꯣꯏꯒꯤ ꯑꯣꯏꯅꯗꯤ, ꯑꯩꯈꯣꯏ ꯍꯥꯏꯕꯗꯤ ꯏꯄꯥ ꯏꯄꯨꯁꯤꯡꯒꯤ ꯑꯣꯏꯅꯗꯤ ꯉꯁꯤ 39ꯁꯨꯕ ꯂꯥꯏ ꯆꯤꯡꯊꯦꯜ ꯂꯥꯜꯂꯨꯕꯁꯦ ꯑꯩꯗꯤ ꯃꯥꯏ ꯄꯥꯛꯑꯦꯅ ꯂꯧꯏ꯫ 73ꯁꯨꯕ꯫ ꯑꯣ, ꯁꯣꯔꯤ, 73꯫ ꯁꯤ 93 ꯍꯥꯏꯕ ꯈꯦꯠꯅꯗꯣꯏꯁꯦ꯫ ꯁꯤ ꯑꯃꯨꯛ 73 ꯍꯥꯏꯒꯗꯧꯅꯤ ꯍꯥꯏꯌꯦ꯫ ꯑꯗꯣ ꯏꯪꯂꯤꯁꯇꯅ ꯍꯥꯏꯅꯤꯡꯉꯤꯁꯤ ꯀꯩꯒꯤꯅꯣꯗ, ꯑꯩꯈꯣꯏ ꯃꯤꯑꯣꯏꯕꯅ ꯋꯥ ꯉꯥꯡꯕꯁꯦ ꯏꯔꯥꯏ ꯂꯥꯏꯅ ꯉꯥꯡꯅꯕ ꯀꯝꯃꯨꯅꯤꯀꯦꯁꯟꯗꯨꯅꯦꯕ꯫ ꯑꯩꯅ ꯊꯣꯏ ꯍꯥꯏꯖꯤꯜꯂꯤꯗꯨ꯫ ꯁꯟꯗꯣꯔꯛꯄ ꯀꯔꯤꯒꯤ? ꯃꯤꯑꯣꯏꯕꯅ ꯋꯥ ꯉꯥꯡꯉꯤꯁꯦ ꯈ꯭ꯋꯥꯏꯗꯒꯤ ꯑꯔꯥꯏꯕ ꯃꯑꯣꯡꯗ ꯄꯥꯎ ꯐꯥꯎꯅꯕꯗꯨꯅꯦꯕ꯫ ꯀꯝꯃꯨꯅꯤꯀꯦꯁꯟꯗꯨꯅꯦꯕ꯫ ꯑꯗꯨꯅꯗꯤ 73ꯁꯨꯕ ꯍꯥꯏꯔꯛꯏꯁꯤ ꯀꯔꯤꯒꯤꯅꯣꯗ, ꯑꯩꯅ 73 ꯈꯪꯗꯦ ꯍꯥꯏꯕ, 93ꯗ ꯈꯪꯉꯦ ꯍꯥꯏꯕ꯫ ꯑꯗꯨꯒꯤꯅꯦ ꯑꯩꯅ ꯍꯥꯏꯔꯤꯁꯦ, ꯑꯩ 73 ꯍꯥꯏꯒꯗꯕꯅꯦ ꯍꯥꯏꯔꯦ꯫ ꯏꯆꯥꯅꯨꯄꯤ, "ꯕꯕꯥ, 73ꯁꯤ ꯀꯩꯅꯣ?" ꯑꯩ 83ꯔ ꯑꯃꯨꯛ ꯍꯪꯉꯦ, 93, ꯑꯅꯤꯗꯨ ꯆꯌꯦꯠꯅꯔꯦ꯫ ꯒ꯭ꯌꯥꯟ ꯇꯥꯗ꯭ꯔꯦ ꯍꯥꯏꯕ꯫ ꯑꯗꯨ ꯑꯣꯏ ꯇꯥꯔꯒꯗꯤ ꯀꯃꯥꯏꯅ ꯇꯧꯅꯤꯗ, ꯑꯍꯜ ꯏꯕꯨꯡꯉꯣꯁꯤꯡꯅ ꯀ꯭ꯂꯥꯁꯤꯀꯦꯜ ꯂꯦꯡꯒ꯭ꯋꯦꯖ ꯍꯦꯛ ꯑꯣꯏꯕ ꯃꯇꯝꯗ ꯄ꯭ꯔꯣꯐꯦꯁꯔ ꯑꯣꯏꯅꯕ ꯊꯧꯔꯥꯡ ꯇꯧꯕꯤꯔꯣ꯫ ꯃꯔꯝꯗꯤ ꯁꯦꯂꯦꯛꯁꯟ ꯀꯃꯤꯇꯤꯗ ꯑꯩ ꯌꯥꯎꯕ ꯂꯩꯔꯕ꯫ ꯑꯗꯣ ꯑꯩꯅ ꯑꯄꯥꯝꯕ ꯈꯟꯕꯗꯤ ꯌꯥꯔꯣꯏ ꯍꯥꯏꯕ꯫ ꯁꯨꯃꯥꯏꯅ ꯄ꯭ꯔꯦꯛꯇꯤꯁ ꯇꯧꯗꯕ ꯃꯤꯗꯨꯅ ꯄ꯭ꯔꯣꯐꯦꯁꯔ ꯑꯣꯏꯕꯗꯤ ꯌꯥꯔꯣꯏ ꯍꯥꯏꯕ꯫ ꯑꯗꯨ ꯑꯣꯏ ꯇꯥꯔꯒꯗꯤ ꯏꯄꯥ ꯏꯄꯨ, ꯏꯄꯥ ꯏꯆꯥ, ꯏꯆꯤꯜ ꯏꯅꯥꯎ ꯃꯌꯥꯝꯗꯨꯅ ꯊꯋꯥꯏ ꯈꯔ ꯌꯥꯎꯕꯤꯔꯒ, ꯏꯃꯥ ꯂꯣꯟ ꯉꯥꯡꯕꯗ ꯏꯀꯥꯏꯕ ꯍꯪꯒꯣꯏꯅ ꯇꯧꯕꯤꯔꯒ, ꯃꯤꯒꯤ ꯃꯔꯣꯟꯗꯁꯨ ꯆꯩꯗꯕ, ꯑꯩꯈꯣꯏꯒꯤ ꯏꯔꯣꯟꯗꯁꯨ ꯀꯟꯈꯠꯅꯕ ꯍꯣꯠꯅꯕꯤꯔꯒ, ꯑꯩꯈꯣꯏ ꯃꯩꯇꯩꯂꯣꯟ ꯏꯃꯥ ꯂꯣꯟ ꯉꯥꯡꯉꯣꯏ, ꯑꯩꯈꯣꯏ ꯉꯥꯡꯉꯣꯏ ꯍꯥꯏꯕ ꯅꯠꯇꯕ, ꯏꯀꯥꯏꯕ ꯍꯪꯒꯣꯏꯅ ꯉꯥꯡꯕꯤꯌꯨ꯫ ꯂꯣꯏꯅꯅ ꯄꯨꯟꯅ ꯇꯝꯃꯤꯟꯅꯁꯤ, ꯂꯥꯏꯅꯤꯡ ꯏꯕꯨꯡꯉꯣꯁꯨ꯫ ꯃꯔꯝꯗꯤ 1936 ꯒꯥꯟꯙꯤꯖꯤꯅ ꯈꯜꯂꯝꯕ ꯃꯇꯝꯗꯨꯗ ꯖꯣꯏꯟ ꯁ꯭ꯇꯣꯛ ꯀꯝꯄꯅꯤ ꯇꯧꯔꯝꯃꯤꯕ ꯕ꯭ꯔꯤꯇꯤꯁ ꯏꯟꯗꯤꯌꯥꯗ, ꯑꯩꯈꯣꯏ ꯏꯟꯗꯤꯌꯥ ꯅꯠꯇꯕꯅꯤꯅ ꯚꯥꯔꯠꯀꯤ ꯑꯣꯏꯅ ꯑꯋꯥꯡ ꯅꯣꯡꯄꯣꯛ ꯈꯥ ꯅꯣꯡꯄꯣꯛ ꯑꯦꯁꯤꯌꯥꯒꯤ ꯑꯣꯏꯅ ꯏꯍꯥꯟ ꯍꯥꯟꯕ ꯔꯦꯖꯤꯁꯇꯥꯔ ꯕꯣꯗꯤ ꯑꯃꯅ ꯔꯦꯖꯤꯁꯇꯥꯔ ꯎꯅꯔꯒ ꯂꯩꯕꯁꯨ ꯑꯔꯥꯟꯕ ꯋꯥꯐꯝꯅꯤ꯫ ꯑꯗꯨ ꯋꯥꯐꯝ ꯊꯝꯖꯔꯒ ꯑꯄꯨꯟꯕꯒꯤ ꯃꯤꯐꯝ ꯑꯃ ꯉꯁꯤ ꯁꯤ ꯃꯔꯛꯁꯤꯗ ꯑꯩ ꯋꯥꯐꯝ ꯑꯃ ꯊꯝꯖꯍꯧꯒꯦ꯫ ꯄꯨꯜꯂꯛꯄꯁꯦ ꯏꯌꯥꯝꯕ ꯂꯣꯌꯥꯒꯤ ꯑꯆꯧꯕ ꯊꯧꯗꯥꯡ, ꯃꯩꯇꯩ ꯃꯔꯨꯞ ꯄꯨꯟꯕ ꯄꯨꯟꯁꯤꯜꯂꯛꯏꯁꯦ꯫ ꯌꯥꯝꯅ ꯄꯩꯁꯥ ꯄꯨꯊꯣꯛ ꯄꯨꯊꯣꯛꯑꯒ ꯁꯨꯝ ꯇꯧꯔꯛꯄꯅꯦ꯫ ꯑꯗꯣ ꯁꯨꯝ ꯄꯨꯊꯣꯛꯏꯅ ꯃꯑꯣꯡꯗ ꯑꯄꯨꯟꯕ ꯁꯤꯒꯤ ꯊꯕꯛ ꯄꯩꯁꯥ ꯄꯨꯊꯣꯛ ꯄꯨꯊꯣꯛꯑꯗꯤ ꯂꯥꯛꯀꯅꯤ ꯍꯥꯏꯕ꯫ ꯃꯥꯅꯦ꯫ ꯑꯩꯈꯣꯏꯗꯒꯤ ꯈꯔ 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 ꯈꯥꯏꯅꯔꯒ, ꯈꯥꯏꯅꯕ ꯍꯥꯏꯁꯦ ꯋꯥꯔꯧ ꯄꯤꯔꯣꯕ꯫ ꯔꯦꯖꯤꯁꯇꯥꯔ ꯕꯣꯗꯤ ꯑꯃꯅꯅꯦ, ꯒꯣꯔꯃꯦꯟꯒꯤ ꯐꯪꯕ ꯌꯥꯕꯁꯦ 5 ꯂꯥꯈ꯫ ꯁꯤ ꯑꯣꯏꯅ ꯍꯥꯏꯗꯣꯛꯑꯒ ꯑꯩꯉꯣꯟꯗ ꯀꯦꯁ ꯇꯧꯔꯛꯑꯅꯤ꯫ ꯆꯥꯛꯀꯧ ꯊꯤꯔꯗꯤ ꯀꯦꯁ ꯑꯃ ꯄꯤꯔꯦꯕ ꯑꯩꯉꯣꯟꯗ, ꯃꯥꯏ ꯄꯥꯛꯈꯤꯕꯒꯤ꯫ ꯑꯅꯤꯁꯨꯕ ꯀꯟꯁꯇꯤꯇ꯭ꯌꯨꯁꯟ ꯁ꯭ꯀꯤꯝ ꯑꯃ ꯂꯧꯕꯒꯤ ꯃꯥꯒꯤ ꯍꯥꯏꯅꯤꯡꯉꯤꯗꯤ ꯑꯗꯨꯗ ꯌꯥꯎꯔꯤꯕꯀꯣ, ꯆꯍꯤꯒꯤ ꯑꯣꯏꯅ ꯒ꯭ꯔꯥꯟꯗꯅꯦ ꯂꯥꯈ 5ꯐꯥꯎ ꯂꯧꯕ ꯌꯥꯏ꯫ ꯑꯗꯨꯗꯤ ꯅꯪ ꯑꯣꯅꯔꯦꯔꯤꯌꯝ ꯂꯧꯔ ꯂꯣꯏꯔꯦ ꯀꯩꯗꯧꯔꯒꯦ? ꯁꯌꯥꯅ ꯆꯨꯝꯃꯤ, ꯑꯗꯨꯅ ꯆꯨꯝꯃꯤ, ꯁꯤꯅ ꯆꯨꯝꯃꯤ ꯍꯥꯏꯔꯗꯤ ꯌꯥꯔꯔꯣꯏꯕ꯫ ꯑꯗꯨꯒꯤ ꯃꯇꯦꯡ ꯑꯩ ꯄꯥꯡꯖꯩ꯫ ꯑꯩ ꯍꯥꯟꯅꯗꯤ ꯄꯥꯡꯕꯁꯨ ꯂꯥꯛꯏ꯫ ꯂꯥꯏꯕꯛ ꯐꯕꯗꯤ ꯍꯧꯖꯤꯛꯇꯤ ꯆꯥꯛꯀꯧ ꯊꯤꯔꯦꯟꯗꯣ ꯚꯥꯔꯠ ꯁꯔꯀꯥꯔꯒꯤ ꯑꯣꯏꯔꯦ꯫ ꯀꯣꯔꯠꯇ ꯋꯥꯁꯛꯄꯗ ꯌꯥꯎꯔꯦ꯫ ꯑꯇꯣꯞꯄꯗ ꯍꯧꯖꯤꯛ ꯂꯥꯛꯄꯤ, ꯌꯨꯅꯤꯚꯔꯁꯤꯇꯤ ꯂꯥꯛꯄ ꯃꯇꯝꯗ ꯄ꯭ꯔꯣꯐꯦꯁꯔ ꯑꯣꯏꯅꯕꯗꯣ ꯉꯥꯏꯕꯤꯔꯣ꯫ ꯑꯗꯨꯒꯤ ꯋꯥꯗꯣ ꯉꯥꯡꯃꯤꯟꯅꯁꯤ꯫ ꯍꯤꯟꯗꯤꯗ ꯀꯩꯗꯧꯉꯩꯁꯨ ꯗꯣꯃꯤꯅꯦꯠ ꯇꯧꯔꯣꯏ꯫ ꯏꯀꯥꯏꯕ ꯑꯣꯏꯗꯅ ꯖꯥꯇꯤ ꯖꯥꯇꯤꯁꯦ ꯃꯤ ꯂꯣꯟ 194ꯗ 120ꯁꯦ ꯑꯦꯟꯗꯦꯟꯖꯔ ꯑꯣꯏꯔꯦ꯫ ꯃꯅꯤꯄꯨꯔꯤ ꯚꯜꯅꯔꯦꯕꯜ ꯑꯣꯏꯔꯦ꯫ ꯏꯀꯥꯏꯕ ꯑꯣꯏꯗꯅ ꯂꯣꯟꯁꯤ ꯉꯥꯡꯁꯤ ꯍꯥꯏꯕ ꯂꯣꯏꯅꯅ ꯂꯦꯡꯁꯤꯟꯕꯤꯔꯤꯕ ꯏꯌꯥꯝꯕ ꯑꯅꯤ, ꯑꯗꯨꯒ ꯏꯃꯥ ꯏꯗꯣꯟ ꯄꯨꯝꯅꯃꯛ, ꯑꯗꯨꯒ ꯏꯗꯣꯟ ꯕꯪꯒꯥꯜꯁꯦ ꯉꯁꯥꯏꯗꯒꯤ ꯑꯗꯨꯝ ꯃꯥ ꯁꯥꯎꯔ ꯂꯩꯔꯤꯅꯦ꯫ ꯃꯥꯁꯨ ꯀꯣꯏꯆꯦꯟ ꯆꯦꯟꯗꯅ ꯉꯁꯤ ꯋꯥꯅ ꯍꯣꯠꯅꯖꯔꯤꯕ ꯏꯗꯣꯟ ꯕꯪꯒꯥꯜꯕꯨꯁꯨ ꯑꯩ ꯏꯀꯥꯏ ꯈꯨꯝꯅꯕ ꯎꯠꯆꯒꯦ꯫ ꯃꯥꯒꯤꯗꯣ ꯑꯩꯅ ꯑꯍꯤꯡ ꯊꯦꯡ ꯊꯦꯡꯅꯅꯦ, ꯑꯣꯔꯤꯌꯦꯟꯇꯦꯜ ꯀꯣꯂꯦꯖꯇ ꯑꯩ ꯄꯨꯔꯝꯃꯦ, ꯍꯥꯏꯗꯣꯛꯇꯕꯅꯤꯀꯣ, ꯑꯣꯔꯤꯌꯦꯟꯇꯦꯜ ꯀꯣꯂꯦꯖꯇ ꯑꯩ ꯄꯨꯔꯝꯃꯤꯅꯦ ꯑꯩꯁꯨ꯫ ꯑꯁꯤꯗ ꯄꯨꯔꯝꯃꯦ꯫ ꯍꯥꯏꯗꯤ ꯍꯩꯕꯨ ꯍꯩꯔꯗꯤꯅꯦ, ꯄꯨꯕꯤꯕ ꯉꯥꯛꯇꯅꯦꯕ꯫ ꯀꯣꯂꯦꯖꯇ ꯑꯩ ꯅꯨꯃꯤꯠ 40 ꯋꯥꯔꯣꯏ꯫ ꯑꯩꯅ ꯋꯥꯅ ꯍꯜꯂꯒ ꯆꯥꯛ ꯆꯥꯔ ꯃꯥꯒꯤꯗ ꯆꯥꯛ ꯆꯥꯕꯤꯔꯤꯅꯦ꯫ ꯃꯤꯇꯩꯂꯣꯟ ꯉꯥꯡꯉꯨꯕꯒꯤꯅꯤꯀꯣ, ꯋꯥꯔꯒꯁꯨ ꯐꯨꯔꯛꯇꯦ ꯍꯥꯏꯕ꯫ ꯑꯗꯨꯃꯥꯏꯅ ꯑꯩꯈꯣꯏ ꯃꯌꯥꯏ ꯂꯥꯞꯈ꯭ꯔꯕ ꯂꯩꯔꯝꯗꯦ ꯂꯥꯛꯑꯒ ꯏꯆꯥꯒꯤ ꯃꯤꯡ ꯆꯦꯜꯂꯛꯄ ꯃꯇꯝꯗ ꯑꯩꯈꯣꯏ ꯀꯩꯗꯧꯕꯩ ꯀꯥꯎꯗꯣꯏꯅꯣ? ꯉꯁꯤꯗꯤ ꯑꯩꯈꯣꯏ ꯊꯧꯅꯥꯗ ꯂꯩꯔꯦ, ꯑꯩꯈꯣꯏꯒꯤ ꯆꯤꯐ ꯃꯤꯅꯤꯁꯇꯔ ꯈ꯭ꯋꯥꯏꯗꯒꯤ ꯅꯛꯅꯕ ꯑꯩꯈꯣꯏ ꯏꯌꯥꯝꯕꯁꯨ ꯂꯩꯔꯦ꯫ ꯁꯤꯗꯤ ꯀꯩꯗꯧꯕꯩ ꯋꯥꯗꯣꯏꯅꯣ? ꯑꯩꯒꯤ ꯃꯔꯨꯞ MLA ꯑꯅꯤ ꯂꯩꯔꯦ, ꯃꯤꯅꯤꯁꯇꯔ ꯑꯃ ꯂꯩꯔꯦ, ꯑꯗꯨꯒ ꯑꯣꯅꯔꯦꯕꯜ MPꯁꯨ ꯂꯩꯔꯦ꯫ ꯋꯥꯅꯤꯡꯉꯥꯏ ꯀꯩꯁꯨ ꯂꯩꯇ꯭ꯔꯦ꯫ ꯇꯧꯕꯇꯗꯤ DPR ꯁꯦꯝꯕ ꯃꯇꯝꯗ ꯀꯗꯔ ꯕꯗꯔꯒꯤ DPR ꯁꯦꯝꯕꯤꯔꯛꯀꯅꯨ ꯍꯥꯏꯒꯦ ꯇꯧꯕꯅꯤ꯫ ꯑꯣꯏꯒꯗꯧꯕ ꯄꯣꯠꯇꯨ ꯇꯧꯕꯤꯌꯨ ꯍꯥꯏꯕ ꯋꯥꯐꯝꯁꯦ ꯊꯝꯕꯤꯔꯒ ꯔꯦꯖꯤꯁꯇꯥꯔꯁꯦ ꯑꯃꯈꯛꯇꯪ ꯑꯣꯏꯍꯟꯁꯦ꯫ ꯑꯗꯨꯒ ꯆꯍꯤꯗꯨꯒꯤ ꯑꯣꯅꯔꯦꯔꯤꯌꯝꯗꯣ ꯂꯧꯕꯤꯌꯨ ꯍꯥꯏꯕꯅꯤꯗ꯫ ꯁꯤ ꯍꯥꯏꯕꯁꯤ ꯊꯝꯖꯔꯒ ꯁꯤꯟꯕꯤꯔꯤꯕ ꯄꯨꯝꯅꯃꯛꯄꯨ ꯏꯀꯥꯏ ꯈꯨꯝꯅꯕ ꯎꯠꯆꯔꯨꯕ ꯑꯩ ꯇꯦꯟꯁꯤꯟꯖꯒꯦ꯫ ꯈꯨꯔꯨꯝꯖꯔꯤ꯫ ꯊꯥꯒꯠꯆꯔꯤ ꯑꯩꯈꯣꯏꯒꯤ ꯗꯣꯛꯇꯔ ꯊꯣꯛꯆꯣꯝ ꯆꯟꯗ꯭ꯔꯃꯅꯤ ꯏꯇꯩꯅ ꯌꯥꯝ ꯃꯔꯤꯛ ꯆꯨꯝꯂꯕ ꯋꯥꯍꯩ ꯈꯔꯗꯪ ꯃꯤꯌꯥꯝ ꯃꯃꯥꯡꯗ ꯁꯟꯗꯣꯛꯅ ꯇꯥꯛꯄꯤꯔꯛꯄꯒꯤꯗꯃꯛ ꯍꯥꯏꯅꯤꯡꯉꯥꯏ ꯂꯩꯇꯅ ꯑꯃꯨꯛꯀꯁꯨ ꯍꯟꯅ ꯊꯥꯒꯠꯆꯔꯤ꯫ ꯑꯩꯈꯣꯏꯒꯤ ꯊꯧꯔꯝ ꯑꯁꯤꯒꯤ ꯃꯈꯥ ꯇꯥꯔꯛꯄꯗ ꯑꯩꯈꯣꯏ ꯊꯧꯔꯝꯒꯤ ꯃꯈꯥ ꯇꯥꯕ ꯑꯣꯏꯅ ꯍꯧꯖꯤꯛ ꯍꯧꯖꯤꯛ